Hello everyone, welcome to North East Window News Analysis. ꯉꯁꯤ ꯃꯅꯤꯄꯨꯔꯒꯤ ꯑꯣꯏꯕ ꯀꯔꯤ ꯀꯔꯤ ꯄꯥꯎꯁꯤꯡ ꯅꯦꯁꯅꯦꯜ ꯑꯃꯗꯤ ꯏꯟꯇꯔꯅꯦꯁꯅꯦꯜꯒꯤ ꯃꯦꯗꯤꯌꯥꯁꯤꯡꯅ ꯀꯔꯤ ꯀꯔꯤ ꯀꯚꯔꯦꯖ ꯇꯧꯔꯤꯕꯒꯦ ꯑꯃꯗꯤ ꯂꯣꯀꯦꯜꯒꯤ ꯄꯥꯎꯆꯦꯁꯤꯡꯗ ꯀꯔꯤ ꯀꯔꯤ ꯌꯥꯎꯔꯤꯕꯒꯦ ꯍꯥꯏꯕꯒꯤ ꯃꯇꯥꯡꯗ ꯑꯩꯈꯣꯏ ꯈꯟꯅ ꯅꯩꯅꯅꯕꯒꯤꯗꯃꯛꯇ ꯑꯩꯈꯣꯏꯒꯤ ꯁ꯭ꯇꯨꯗꯤꯑꯣꯁꯤꯗ ꯂꯦꯡꯁꯤꯟꯕꯤꯗꯨꯅ ꯂꯩꯕꯤꯔꯤꯕ ꯑꯁꯤ ꯑꯩꯈꯣꯏꯒꯤ ꯑꯣꯖꯥ ꯄ꯭ꯔꯣꯐꯦꯁꯔ ꯆꯟꯗ꯭ꯔꯃꯅꯤ, ꯗꯤꯟ, ꯃꯅꯤꯄꯨꯔ ꯏꯟꯇꯔꯅꯦꯁꯅꯦꯜ ꯌꯨꯅꯤꯚꯔꯁꯤꯇꯤ꯫ ꯑꯣꯖꯥꯕꯨ ꯑꯍꯥꯟꯕꯃꯛꯇꯗ ꯈꯨꯔꯨꯝꯖꯔꯤ ꯑꯣꯖꯥ꯫ ꯑꯣꯖꯥ, ꯑꯍꯥꯟꯕꯗ ꯑꯩꯈꯣꯏꯅ ꯂꯥꯛꯆꯅꯤꯡꯉꯤꯕꯁꯦ ꯑꯩꯈꯣꯏꯒꯤ ꯃꯅꯤꯄꯨꯔꯒꯤ ꯑꯣꯏꯕ ꯀꯔꯤ ꯀꯔꯤ ꯄꯥꯎꯁꯤꯡ ꯑꯩꯈꯣꯏꯒꯤ ꯏꯟꯗꯤꯌꯥ ꯅꯦꯁꯅꯦꯜ ꯑꯃꯗꯤ ꯏꯟꯇꯔꯅꯦꯁꯅꯦꯜꯒꯤ ꯃꯦꯗꯤꯌꯥꯁꯤꯡꯅ ꯀꯔꯤ ꯀꯔꯤ ꯀꯚꯔꯦꯖ ꯇꯧꯕꯒꯦ ꯍꯥꯏꯕꯒꯤ ꯃꯇꯥꯡꯗꯅꯤ ꯑꯣꯖꯥ꯫ ꯑꯍꯥꯟꯕꯗ ꯑꯩꯈꯣꯏꯅ ꯗ ꯇꯥꯏꯝꯁ ꯑꯣꯐ ꯏꯟꯗꯤꯌꯥꯗꯒꯤ ꯂꯧꯈꯠꯆꯔꯒ "COCOMI withdraws social boycott of Manipur government" ꯍꯥꯏꯅ ꯌꯥꯎꯔꯤ ꯑꯣꯖꯥ꯫ ꯃꯁꯤꯒꯤ ꯃꯇꯥꯡꯗ ꯑꯣꯖꯥꯅ ꯈꯔ ꯊꯝꯕꯤꯌꯨ ꯑꯣꯖꯥ꯫ ꯉꯁꯤꯁꯦ ꯅꯤꯅꯤ ꯄꯥꯟꯕ, ꯄꯣꯏꯅꯨꯒꯤ ꯅꯤꯅꯤ ꯄꯥꯟꯕ ꯁꯒꯣꯜꯁꯦꯟ ꯅꯨꯃꯤꯠꯁꯤꯗ ꯄꯨꯝꯅꯃꯛꯄꯨ ꯏꯀꯥꯏ ꯈꯨꯝꯅꯕ ꯎꯠꯆꯒꯦ꯫ ꯂꯣꯏꯅꯅ ꯀꯣꯀꯣꯃꯤꯒ ꯂꯩꯔꯒ ꯋꯥꯔꯤ ꯁꯥꯟꯅꯗꯨꯅ ꯑꯊꯤꯡꯕ ꯊꯝꯂꯛꯄꯁꯦ ꯑꯥꯒꯁꯀꯤ ꯇꯥꯡ 6ꯇꯒꯤ ꯕꯣꯏꯀꯣꯠ ꯇꯧꯗꯨꯅ ꯂꯥꯛꯈꯤꯕꯅꯤ꯫ ꯃꯔꯨꯑꯣꯏꯅ ꯇꯧꯕꯁꯦ ꯂꯝꯐꯦꯜꯗ ꯂꯩꯕ ꯀꯣꯀꯣꯃꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯑꯩꯈꯣꯏꯒꯤ ꯀꯣꯀꯣꯃꯤꯒꯤ ꯀꯣꯑꯣꯔꯗꯤꯅꯦꯇꯔꯁꯨ ꯑꯣꯏꯔꯤꯕ ꯑꯩꯈꯣꯏꯒꯤ ꯖꯤꯇꯦꯟꯗ꯭ꯔ ꯅꯤꯉꯣꯝꯕꯅ ꯍꯥꯏꯔꯤꯕ ꯋꯥꯐꯝꯁꯦ ꯇꯧꯕꯅꯤ꯫ ꯃꯔꯨꯑꯣꯏꯅ ꯂꯩꯉꯥꯛꯀ ꯋꯥꯔꯤ ꯁꯥꯟꯅꯕ ꯃꯇꯝꯗ ꯑꯩꯈꯣꯏꯒꯤ ꯑꯦꯃꯤꯀꯦꯕꯜ ꯑꯣꯏꯕ ꯁꯣꯂꯨꯁꯟ ꯑꯃ ꯄꯨꯔꯛꯇꯕꯗꯒꯤ ꯂꯩꯉꯥꯛꯁꯤꯒ ꯋꯥꯔꯤ ꯁꯥꯟꯅꯔꯔꯣꯏ ꯍꯥꯏꯕ ꯋꯥꯐꯝ ꯑꯁꯤ ꯑꯥꯒꯁꯀꯤ ꯇꯥꯡ 6ꯇ ꯕꯣꯏꯀꯣꯠ ꯇꯧꯗꯨꯅ ꯀꯣꯀꯣꯃꯤꯅ ꯂꯥꯛꯈꯤꯕꯅꯤ꯫ ꯑꯗꯨꯃꯛꯄꯨ ꯔꯤꯂꯤꯐ ꯀꯦꯝꯞꯇ ꯆꯪꯖꯗꯨꯅ ꯂꯩꯔꯤꯕ ꯃꯤꯑꯣꯏꯁꯤꯡꯕꯨ ꯈꯨꯟꯗꯥ ꯂꯩꯇꯥꯅꯕꯒꯤ ꯃꯇꯥꯡꯗ ꯋꯥꯔꯤ ꯈꯟꯅꯁꯦ ꯍꯥꯏꯗꯨꯅ ꯒꯣꯔꯃꯦꯟꯒꯤ ꯃꯥꯏꯀꯩꯗꯒꯤ, ꯒꯣꯔꯃꯦꯟ ꯑꯁꯤ ꯍꯥꯏꯌꯦꯁ ꯑꯣꯊꯣꯔꯤꯇꯤꯅꯤ, ꯁ꯭ꯇꯦꯠꯁꯤꯗ ꯊꯣꯛꯏꯕ ꯏꯟꯇꯔꯅꯦꯜ ꯄ꯭ꯔꯣꯕ꯭ꯂꯦꯝ, ꯀꯟꯐ꯭ꯂꯤꯛ ꯑꯁꯤꯒꯤ ꯃꯅꯨꯡꯗ ꯈ꯭ꯋꯥꯏꯗꯒꯤ ꯃꯔꯨꯑꯣꯏꯕꯁꯤ ꯒꯣꯔꯃꯦꯟꯁꯤꯅꯤ꯫ ꯒꯣꯔꯃꯦꯟꯁꯤꯅ ꯑꯩꯈꯣꯏꯒꯤ ꯑꯣꯅꯔꯦꯕꯜ ꯆꯤꯐ ꯃꯤꯅꯤꯁꯇꯔ ꯃꯥꯏꯀꯩꯗꯒꯤ ꯑꯃꯗꯤ ꯏꯟꯇꯔꯅꯦꯜ ꯁꯦꯀ꯭ꯌꯨꯔꯤꯇꯤꯒꯤ ꯃꯥꯏꯀꯩꯗꯒꯤ ꯋꯥꯔꯤ ꯁꯥꯟꯅꯁꯦ ꯍꯥꯏꯗꯨꯅ ꯂꯥꯛꯄꯁꯤꯅ ꯃꯔꯝ ꯑꯣꯏꯗꯨꯅ ꯃꯔꯨꯑꯣꯏꯅ ꯔꯤꯂꯤꯐ ꯀꯦꯝꯞꯇ ꯆꯪꯖꯗꯨꯅ ꯂꯩꯔꯤꯕ ꯃꯤꯑꯣꯏꯁꯤꯡꯁꯦ ꯈꯨꯟꯗꯥ ꯂꯩꯇꯥꯍꯟꯗꯕ ꯌꯥꯗꯕ ꯋꯥꯐꯝ ꯑꯃ ꯂꯥꯛꯄꯅꯤꯅ ꯀꯣꯀꯣꯃꯤꯅ ꯁꯤꯒꯨꯝꯕ ꯋꯥꯐꯝ ꯑꯁꯤ ꯊꯝꯃꯛꯄꯅꯤ ꯍꯥꯏꯅ ꯂꯧꯒꯅꯤ꯫ ꯃꯁꯤꯃꯛꯇꯤ ꯑꯐꯕ ꯈꯣꯡꯊꯥꯡ ꯑꯃꯅꯤ꯫ ꯋꯥꯔꯣꯏꯁꯤꯟ ꯈꯨꯗꯤꯡꯃꯛꯀꯤ ꯑꯍꯧꯕ ꯁꯔꯨꯛꯁꯤ ꯋꯥꯔꯤ ꯁꯥꯟꯅꯕꯅꯤ꯫ ꯑꯗꯣ ꯋꯥꯔꯤ ꯁꯥꯟꯅꯗꯅ ꯕꯣꯏꯀꯣꯠ ꯇꯧꯗꯨꯅ ꯂꯩꯊꯣꯛꯄ ꯍꯥꯏꯕꯁꯤ ꯑꯐꯕ ꯈꯨꯗꯝ ꯑꯃꯗꯤ ꯅꯠꯇꯦ꯫ ꯑꯗꯨꯃꯛꯄꯨ ꯀꯣꯀꯣꯃꯤꯅ ꯑꯁꯤꯒꯨꯝꯕ ꯈꯣꯡꯊꯥꯡ ꯑꯃ ꯂꯧꯈꯠꯂꯛꯄꯁꯤ ꯑꯩꯈꯣꯏ ꯄꯨꯝꯅꯃꯛꯅ ꯁꯧꯒꯠꯐꯝ ꯊꯣꯛꯏ꯫ ꯑꯗꯨꯒ ꯅꯦꯁꯅꯦꯜ ꯃꯦꯗꯤꯌꯥꯅ ꯃꯁꯤꯒꯤꯗꯃꯛꯇ ꯑꯩꯈꯣꯏ ꯃꯅꯤꯄꯨꯔꯒꯤ ꯏꯟꯇꯔꯅꯦꯜ ꯀꯟꯐ꯭ꯂꯤꯛꯁ ꯑꯁꯤꯗ ꯑꯁꯨꯝꯅ ꯑꯆꯧꯕ ꯀꯣꯚꯔꯦꯖ ꯑꯃ ꯑꯣꯏꯅ ꯄꯥꯎ ꯄꯤꯔꯛꯄ ꯍꯥꯏꯕꯁꯤꯃꯗꯤ ꯃꯅꯤꯄꯨꯔꯒꯤ ꯄꯥꯎꯁꯤꯃꯗꯤ ꯃꯤꯌꯥꯝ, ꯑꯩꯈꯣꯏꯒꯤ ꯃꯥꯂꯦꯝꯒꯤ ꯃꯤꯌꯥꯝꯗ ꯑꯃꯗꯤ ꯅꯦꯁꯟꯒꯤ ꯊꯥꯛꯇ ꯃꯁꯤ ꯔꯤꯀꯣꯛꯅꯥꯏꯖ ꯇꯧꯔꯦ ꯍꯥꯏꯕꯁꯤꯃꯗꯤ ꯍꯥꯏꯕꯁꯤ ꯇꯥꯛꯂꯦ꯫ ꯑꯣꯖꯥ, ꯑꯗꯣ ꯑꯩꯈꯣꯏꯒꯤ ꯍꯧꯖꯤꯛꯀꯤ ꯀꯣꯀꯣꯃꯤ ꯍꯥꯏꯔꯤꯕꯁꯤꯁꯨ ꯌꯥꯝꯅ ꯑꯆꯧꯕ ꯑꯣꯔꯒꯅꯥꯏꯖꯦꯁꯟ ꯑꯃꯅꯤ ꯑꯩꯈꯣꯏꯒꯤ ꯃꯅꯤꯄꯨꯔꯒꯤ ꯑꯣꯏꯕ꯫ ꯑꯗꯣ ꯃꯈꯣꯏꯅꯁꯨ ꯑꯩꯈꯣꯏꯒꯤ ꯍꯧꯖꯤꯛꯀꯤ ꯊꯣꯛꯏꯕ ꯏꯔꯥꯡ ꯑꯁꯤꯗ ꯌꯥꯝꯅ ꯑꯆꯧꯕ ꯔꯣꯜ ꯑꯃ ꯂꯧꯔꯤꯕꯅꯤ꯫ ꯃꯁꯤꯗ ꯒꯚꯔꯟꯃꯦꯟꯠꯀ ꯋꯥꯔꯤ ꯁꯥꯟꯅꯗꯅ ꯂꯩꯕ ꯈꯣꯠꯄ ꯍꯥꯏꯕꯁꯤ ꯑꯩꯈꯣꯏꯒꯤꯗꯤ ꯑꯆꯧꯕ ꯃꯥꯡꯖꯕ ꯑꯃꯅꯤ꯫ ꯍꯥꯏꯕꯗꯤ ꯑꯩꯈꯣꯏꯒꯤ ꯁꯣꯂꯨꯁꯟ ꯑꯃ ꯄꯨꯔꯛꯄꯁꯤꯗ ꯍꯦꯟꯅ ꯃꯥꯡꯖꯤꯟ ꯊꯥꯕꯒꯤ ꯃꯍꯨꯠꯇ ꯁꯨꯝ ꯁꯨꯝ ꯃꯅꯤꯡ ꯍꯟꯊꯔꯛꯄꯒꯤ ꯋꯥꯈꯜꯂꯣꯟ ꯑꯃꯗ ꯂꯥꯛꯏ ꯑꯣꯖꯥ꯫ ꯑꯗꯨꯕꯨ ꯍꯧꯖꯤꯛꯇꯤ ꯋꯥꯔꯤ ꯁꯥꯟꯅꯕꯁꯦ, ꯀꯩꯅꯣ, ꯕꯣꯏꯀꯣꯠ ꯇꯧꯕꯁꯦ ꯂꯧꯊꯣꯛꯈ꯭ꯔꯦ ꯍꯥꯏꯕꯅꯤꯅ ꯋꯥꯔꯤꯁꯦ ꯁꯥꯟꯅꯔꯒ ꯑꯆꯧꯕ, ꯍꯥꯏꯗꯤ, ꯁꯣꯂꯨꯁꯟ ꯑꯃ ꯑꯊꯨꯕ ꯃꯇꯝꯗ ꯄꯨꯔꯛꯀꯅꯤ ꯍꯥꯏꯅ ꯊꯥꯖꯕꯤꯕ꯭ꯔꯥ ꯑꯣꯖꯥ, ꯅꯠꯇ꯭ꯔꯒ ꯍꯦꯟꯅ ꯊꯤꯟꯊꯔꯛꯀꯅꯤ ꯍꯥꯏꯕꯒꯤ ꯋꯥꯈꯜꯂꯣꯟ ꯂꯩꯕꯤꯕ꯭ꯔꯥ ꯑꯣꯖꯥ? ꯋꯥꯐꯝꯁꯤꯃ ꯀꯣꯀꯣꯃꯤꯅ ꯂꯧꯔꯤꯕ ꯈꯣꯡꯊꯥꯡ, ꯀꯣꯀꯣꯃꯤ ꯑꯁꯤ ꯑꯩꯈꯣꯏꯒꯤ NGO, CSO ꯃꯌꯥꯝ ꯑꯃꯅ ꯄꯨꯟꯁꯤꯜꯂꯒ ꯁꯦꯝꯕ ꯑꯗꯨꯒꯨꯝꯕ ꯑꯣꯔꯒꯅꯥꯏꯖꯦꯁꯟ, ꯑꯦꯄꯦꯛꯁ ꯕꯣꯗꯤ ꯑꯃꯒꯨꯝꯕꯅꯤ꯫ ꯑꯗꯨꯅ ꯀꯣꯀꯣꯃꯤꯅ ꯂꯧꯔꯛꯏꯕ ꯈꯣꯡꯊꯥꯡꯁꯤ, ꯀꯣꯀꯣꯃꯤꯒ ꯂꯩꯉꯥꯛꯀ ꯋꯥꯔꯤ ꯁꯥꯟꯅꯗꯅ ꯂꯧꯈꯤꯕ ꯐꯤꯔꯦꯞꯁꯤꯡ ꯑꯁꯤ ꯃꯇꯥꯡꯗ ꯑꯣꯛꯇꯣꯕꯔ 10ꯗ ꯃꯅꯤꯄꯨꯔ ꯌꯨꯅꯤꯚꯔꯁꯤꯇꯤꯗ ꯄꯥꯡꯊꯣꯛꯈꯤꯕ ꯂꯤꯗꯔꯁ ꯃꯤꯠꯀꯤ ꯃꯤꯐꯝꯗ ꯄꯨꯟꯅ ꯈꯟꯅꯗꯨꯅ ꯑꯄꯨꯟꯕ ꯋꯥꯔꯦꯞ ꯂꯧꯈꯤꯕ ꯑꯗꯨꯒꯤ ꯋꯥꯔꯦꯞꯇꯨꯒꯤ ꯃꯇꯨꯡ ꯏꯟꯅ ꯋꯥꯔꯦꯞ ꯑꯗꯨꯅ ꯀꯣꯀꯣꯃꯤꯅ ꯕꯣꯏꯀꯣꯠ ꯇꯧꯔꯤꯕ ꯈꯣꯡꯐꯝ ꯑꯁꯤ ꯍꯟꯗꯣꯛꯅꯕ ꯋꯥꯐꯝ ꯑꯁꯤ ꯍꯥꯏꯔꯤꯕ ꯑꯩꯈꯣꯏꯒꯤ ꯃꯅꯤꯄꯨꯔ ꯌꯨꯅꯤꯚꯔꯁꯤꯇꯤꯗ ꯄꯥꯡꯊꯣꯛꯄ ꯑꯣꯛꯇꯣꯕꯔ 10ꯗ ꯄꯥꯡꯊꯣꯛꯈꯤꯕ ꯂꯤꯗꯔꯁ ꯃꯤꯠꯁꯤꯗ ꯂꯧꯕ ꯋꯥꯔꯦꯞꯁꯤ ꯃꯤꯌꯥꯝꯒꯤ ꯑꯣꯏꯕ ꯋꯥꯔꯦꯞ ꯑꯣꯏꯕꯅꯤꯅ ꯃꯁꯤꯃꯗꯤ, ꯃꯔꯝꯗꯤ ꯀꯔꯤꯒꯨꯝꯕ ꯈꯣꯟꯖꯦꯜ ꯑꯃ ꯂꯥꯎꯔꯛꯄꯁꯤ ꯅꯠꯇ꯭ꯔꯒ ꯀꯩꯒꯨꯝꯕ ꯋꯥꯔꯤ ꯑꯃ ꯁꯥꯟꯅꯁꯦ ꯍꯥꯏꯕꯗꯤ ꯑꯩꯈꯣꯏꯅ ꯇ꯭ꯌꯨꯟ your ꯀꯝꯃꯨꯅꯤꯀꯦꯁꯟꯅꯤ꯫ ꯀꯝꯃꯨꯅꯤꯀꯦꯁꯟꯁꯦ ꯇꯧꯗꯅ ꯇꯨꯃꯤꯟꯅ ꯂꯩꯊꯣꯛꯄꯁꯦ ꯑꯐꯕ ꯈꯨꯗꯝ ꯑꯃ ꯅꯠꯇꯦ꯫ ꯑꯗꯨꯅ ꯀꯣꯀꯣꯃꯤꯒꯨꯝꯕ ꯑꯦꯄꯦꯛꯁ ꯕꯣꯗꯤ, ꯑꯩꯈꯣꯏ ꯍꯧꯖꯤꯛ ꯍꯧꯖꯤꯛ CSOꯁꯤꯡꯒꯤ ꯑꯦꯄꯦꯛꯁ ꯕꯣꯗꯤ ꯑꯃꯒꯨꯝꯕꯅ ꯁꯤꯒꯨꯝꯕ ꯐꯤꯔꯦꯞ ꯑꯃ ꯂꯧꯔꯛꯄ, ꯃꯗꯨꯁꯨ ꯑꯩꯈꯣꯏꯒꯤ ꯃꯅꯤꯄꯨꯔ ꯌꯨꯅꯤꯚꯔꯁꯤꯇꯤ ꯑꯁꯦ ꯑꯩꯈꯣꯏꯒꯤ ꯊꯤꯡꯛ ꯇꯦꯡꯛꯁꯤꯡꯒꯤ ꯑꯣꯏꯕ ꯑꯗꯨꯝꯕ ꯌꯨꯅꯤꯚꯔꯁꯤꯇꯤ ꯑꯃꯅꯤ꯫ ꯑꯗꯨꯒꯨꯝꯕ ꯌꯨꯅꯤꯚꯔꯁꯤꯇꯤ ꯑꯃꯗ ꯑꯩꯈꯣꯏꯒꯤ ꯑꯥꯒꯁꯀꯤ 10ꯗ ꯄꯥꯡꯊꯣꯛꯈꯤꯕ ꯂꯤꯗꯔꯁ ꯃꯤꯠꯀꯤ ꯃꯤꯐꯝꯗꯨꯗ ꯂꯧꯈꯤꯕ ꯋꯥꯔꯦꯞꯇꯨ ꯑꯣꯅꯔ ꯇꯧꯔꯛꯄ ꯍꯥꯏꯕꯁꯦ, ꯃꯁꯤ ꯑꯩꯈꯣꯏꯒꯤ ꯋꯥꯔꯣꯏꯁꯤꯟ ꯑꯃ ꯄꯨꯔꯛꯅꯕꯒꯤ ꯈꯣꯡꯊꯥꯡꯗꯨꯃꯛꯅꯤ ꯍꯥꯏꯅ ꯂꯧꯒꯅꯤ ꯍꯥꯏꯅ ꯑꯩ, ꯃꯁꯤ ꯑꯐꯕ ꯈꯣꯡꯊꯥꯡ ꯑꯃꯅꯤ ꯍꯥꯏꯅ ꯂꯧꯒꯅꯤꯅ ꯈꯜꯂꯤ꯫ ꯌꯥꯝ ꯅꯨꯡꯉꯥꯏꯖꯩ ꯑꯣꯖꯥ꯫ ꯃꯈꯥ ꯇꯥꯔꯛꯄꯗ ꯑꯣꯖꯥ, ꯑꯩꯈꯣꯏꯒꯤ ꯃꯅꯤꯄꯨꯔꯒꯤ ꯑꯣꯏꯕ ꯄꯥꯎꯆꯦꯁꯤꯡꯗ ꯀꯔꯤ ꯀꯔꯤ ꯄꯥꯎꯁꯤꯡ ꯌꯥꯎꯔꯤꯕꯒꯦ ꯍꯥꯏꯕꯒꯤ ꯃꯇꯥꯡꯗ ꯑꯃꯨꯛ ꯂꯥꯛꯆꯔꯒ ꯑꯣꯖꯥ, ꯑꯩꯈꯣꯏꯒꯤ ꯍꯨꯌꯦꯟ ꯂꯥꯟꯄꯥꯎ ꯄꯥꯎꯆꯦꯗꯒꯤ ꯂꯧꯈꯠꯆꯔꯒ ꯉꯁꯤꯒꯤ ꯍꯦꯗꯂꯥꯏꯟ ꯑꯣꯏꯅ ꯐꯣꯡꯈꯤꯕ, ꯆꯍꯤ 22ꯒꯤ ꯃꯃꯥꯡꯗ ꯄꯥꯔꯂꯤꯌꯥꯃꯦꯟꯠꯇ ꯑꯦꯇꯦꯛ ꯆꯠꯊꯔꯛꯇꯨꯅ ꯃꯤꯑꯣꯏ 14 ꯁꯤꯈꯤꯕ ꯅꯨꯃꯤꯠꯃꯛꯇꯗ ꯅꯍꯥ ꯑꯅꯤꯅ ꯄꯥꯔꯂꯤꯌꯥꯃꯦꯟꯠꯀꯤ ꯃꯤꯐꯝ ꯊꯨꯒꯥꯏꯈ꯭ꯔꯦ ꯍꯥꯏꯔꯤ ꯑꯣꯖꯥ꯫ ꯑꯗꯨꯒ ꯃꯁꯤꯒꯤ ꯍꯦꯗꯂꯥꯏꯟꯁꯤꯒꯤ ꯍꯦꯛ ꯃꯈꯥꯗ ꯁꯕ ꯍꯦꯗꯂꯥꯏꯟ ꯑꯣꯏꯅ ꯄꯥꯔꯂꯤꯌꯥꯃꯦꯟꯠ ꯍꯥꯎꯁꯀꯤ ꯃꯄꯥꯟꯗ ꯅꯨꯄꯤ ꯌꯥꯎꯅ ꯃꯤꯑꯣꯏ ꯃꯔꯤꯅ ꯁ꯭ꯂꯣꯒꯥꯟ ꯀꯌꯥ ꯂꯥꯎꯈ꯭ꯔꯦ ꯍꯥꯏꯔꯤ ꯑꯣꯖꯥ꯫ ꯃꯁꯤꯒꯤ ꯍꯦꯗꯂꯥꯏꯟꯁꯦ ꯑꯌꯥꯝꯕ ꯄꯥꯎꯆꯦꯗ ꯉꯁꯤꯒꯤ ꯑꯣꯏꯅ ꯐꯣꯡꯅꯔꯤ ꯑꯣꯖꯥ꯫ ꯑꯗꯣ ꯃꯁꯤꯒꯤ ꯃꯇꯥꯡꯁꯤꯗ ꯑꯣꯖꯥꯒꯤ ꯑꯣꯏꯕ ꯃꯣꯠ ꯈꯔ ꯊꯝꯕꯤꯌꯨ ꯑꯣꯖꯥ꯫ ꯆꯦꯞꯂꯤꯅ, ꯃꯁꯤ ꯏꯟꯇꯔꯅꯦꯜ ꯁꯦꯀ꯭ꯌꯨꯔꯤꯇꯤꯒꯤ ꯑꯣꯏꯅꯗꯤ ꯃꯁꯤ ꯐꯖꯕ ꯄꯥꯎ ꯑꯃꯗꯤ ꯅꯠꯇꯦ꯫ ꯑꯗꯨꯃꯛꯄꯨ ꯄꯥꯔꯂꯥꯃꯦꯟꯁꯦ ꯌꯥꯝꯅ ꯁꯦꯀ꯭ꯌꯨꯔ ꯑꯣꯏꯕ ꯖꯣꯟ ꯑꯃꯅꯤ꯫ ꯏꯟꯇꯔꯅꯦꯜ ꯁꯦꯀ꯭ꯌꯨꯔꯤꯇꯤꯒꯤ, IBꯒꯤ, ꯑꯗꯨꯒ SPGꯒꯤ ꯇꯣꯉꯥꯟ ꯇꯣꯉꯥꯟꯕ ꯃꯐꯝ ꯂꯩꯔꯤꯗ ꯄꯥꯔꯂꯥꯃꯦꯟ ꯐꯝꯂꯤꯉꯩ ꯃꯅꯨꯡꯗ ꯑꯦꯇꯦꯛ ꯆꯠꯊꯔꯛꯄꯗ ꯄꯨꯡ 1ꯔꯣꯝ ꯃꯤꯐꯝ ꯌꯩꯊꯣꯛꯂꯨꯔꯦ꯫ ꯄꯥꯔꯂꯥꯃꯦꯟꯒꯤ ꯃꯄꯥꯟꯗ ꯖꯩ ꯚꯤꯝ, ꯃꯅꯤꯄꯨꯔ ꯀꯣ ꯏꯟꯁꯥꯐ ꯗꯣ ꯍꯥꯏꯕ ꯈꯣꯜꯂꯥꯎ, ꯏꯚꯟ ꯃꯅꯤꯄꯨꯔꯒꯤ ꯈꯣꯜꯂꯥꯎ ꯐꯥꯎꯕ ꯁꯨꯃꯥꯏꯅ ꯂꯥꯎꯔꯛꯄ ꯍꯥꯏꯕꯁꯦ, ꯃꯁꯤ ꯑꯐꯕ ꯈꯨꯗꯝ ꯑꯃ ꯅꯠꯇ꯭ꯔꯒꯁꯨ, ꯃꯁꯤ ꯑꯩꯈꯣꯏꯒꯤ ꯑꯦꯄ꯭ꯔꯤꯜꯒꯤ ꯇꯥꯡ 8, ꯁꯣꯛ 1929ꯗ ꯚꯒꯠ ꯁꯤꯡ ꯑꯃꯗꯤ ꯚꯥꯔꯠꯀꯤ ꯅꯤꯡꯇꯝꯕ ꯐ꯭ꯔꯤꯗꯝ ꯁ꯭ꯇ꯭ꯔꯒꯜꯗ ꯑꯩꯈꯣꯏꯒꯤ ꯚꯒꯠ ꯁꯤꯡ ꯑꯃꯁꯨꯡ ꯕꯥꯇꯨꯀꯦꯁꯣꯔ ꯗꯠꯇ ꯀꯧꯕ ꯑꯃꯅ ꯐꯤꯕꯜ ꯕꯣꯝꯁ ꯑꯃꯁꯨꯡ ꯄꯝꯐ꯭ꯂꯦꯠꯅꯆꯤꯡꯕ ꯗꯤꯜꯂꯤ ꯁꯦꯟꯇ꯭ꯔꯦꯜ ꯑꯦꯁꯦꯝꯕ꯭ꯂꯤꯗ ꯚꯤꯖꯤꯇꯔꯒꯤ, ꯑꯩꯈꯣꯏꯒꯤ ꯃꯤ ꯃꯌꯥꯝ ꯄꯨꯟꯅ ꯐꯝꯒꯗꯕ ꯚꯤꯖꯤꯇꯔꯒꯤ ꯒꯦꯂꯔꯤꯗꯒꯤ ꯂꯪꯁꯤꯟꯈꯤꯕ ꯑꯗꯨꯒꯨꯝꯕ ꯁꯤꯒ ꯃꯗꯨꯒꯤ ꯑꯥꯏꯗꯤꯌꯥꯗ ꯃꯗꯨꯗ, ꯃꯁꯤꯅ ꯃꯔꯝ ꯑꯣꯏꯗꯨꯅ ꯃꯁꯤꯒꯤ ꯃꯇꯨꯡ ꯏꯜꯂꯒ ꯃꯁꯤ ꯈꯨꯗꯨꯡ ꯏꯜꯂꯛꯄꯅꯤ ꯍꯥꯏꯅ ꯂꯧꯏ꯫ ꯑꯗꯨꯒ ꯃꯁꯤꯗ ꯌꯥꯝꯅ ꯉꯛꯂꯤꯕ ꯑꯃꯅ, ꯑꯦꯖꯦꯟꯁꯤꯗ ꯐꯪꯕ ꯄꯥꯎꯅ ꯍꯥꯏꯔꯤꯕꯗꯤ, ꯀꯨꯝꯖꯥ 2001ꯒꯤ ꯗꯤꯁꯦꯝꯕꯔ 13 ꯄꯥꯔꯂꯥꯃꯦꯟꯗ ꯑꯦꯇꯦꯛ ꯆꯠꯊꯗꯨꯅ ꯃꯤꯑꯣꯏ ꯀꯌꯥ ꯂꯩꯈꯤꯗꯕ ꯊꯧꯗꯣꯛ ꯊꯣꯛꯈꯤꯕ ꯆꯍꯤ 22 ꯆꯞ ꯆꯥꯅ ꯃꯄꯨꯡ ꯐꯥꯔꯕ ꯃꯇꯨꯡꯁꯤꯗ ꯏꯈꯪ ꯈꯪꯍꯧꯗꯅ ꯅꯍꯥ ꯑꯅꯤꯅ ꯑꯦꯇꯦꯛ ꯆꯠꯊꯔꯛꯄꯗ ꯄꯨꯡ 1ꯔꯣꯝ ꯃꯤꯐꯝ ꯌꯩꯊꯣꯛꯈꯤ ꯍꯥꯏꯕ꯫ ꯃꯤꯑꯣꯏ ꯑꯅꯤ ꯐꯥꯕꯒ ꯂꯣꯏꯅꯅ ꯄꯥꯔꯂꯥꯃꯦꯟ ꯍꯥꯎꯁ ꯃꯄꯥꯟꯗꯒꯤ ꯆꯦꯟꯅꯕ ꯃꯤꯑꯣꯏ ꯑꯅꯤ ꯑꯃꯒꯁꯨ ꯐꯥꯈ꯭ꯔꯦ꯫ ꯇꯨꯡꯗ ꯑꯩꯈꯣꯏꯒꯤ ꯗꯦꯜꯂꯤ ꯄꯨꯂꯤꯁꯅ ꯒꯨꯔꯒꯥꯎꯟꯗꯒꯤ ꯕꯤꯔꯀꯝ ꯀꯧꯕ ꯃꯤꯑꯣꯏ ꯑꯃꯁꯨ ꯐꯥꯔꯦ ꯍꯥꯏꯕꯅꯤ꯫ ꯑꯦꯖꯦꯟꯁꯤꯅ ꯑꯃꯨꯛ ꯍꯥꯏꯔꯤꯕꯗꯤ, ꯍꯥꯏꯔꯤꯕ ꯄꯥꯔꯂꯥꯃꯦꯟꯒꯤ ꯄ꯭ꯔꯣꯇꯦꯁ ꯇꯧꯔꯤꯕ ꯃꯤꯑꯣꯏ ꯑꯅꯤ ꯑꯗꯨꯒ ꯂꯥꯛꯃꯤꯟꯅꯕ ꯑꯣꯏꯒꯅꯤ ꯍꯥꯏꯅ ꯈꯟꯕ ꯅꯨꯄꯤ ꯑꯃ, ꯅꯨꯄꯥ ꯑꯃ ꯄꯨꯟꯅ ꯃꯤꯑꯣꯏ ꯑꯅꯤꯕꯨ ꯁ꯭ꯃꯣꯛ ꯀꯣꯅꯤꯁꯇꯔ ꯁꯤꯖꯤꯟꯅꯗꯨꯅ ꯖꯩ ꯚꯤꯝ, ꯃꯅꯤꯄꯨꯔ ꯀꯣ ꯏꯟꯁꯥꯐ ꯗꯣ, ꯇꯥꯅꯥꯁꯥꯍꯤ ꯅꯍꯤ ꯆꯂꯦꯒꯥ, ꯁꯪꯕꯤꯙꯥꯟ ꯕꯆꯥꯎ, ꯃꯍꯤꯂꯥꯑꯣ ꯄꯔ ꯑꯇ꯭ꯌꯥꯆꯥꯔ ꯅꯍꯤ ꯆꯂꯦꯒꯥ, ꯚꯥꯔꯠ ꯃꯥꯇꯥ ꯀꯤ ꯖꯩ, ꯇꯥꯅꯥꯁꯥꯍꯤ ꯕꯟꯗ ꯀꯔꯣ, ꯖꯩ ꯚꯤꯝ, ꯖꯩ ꯚꯥꯔꯠ, ꯕꯟꯗꯦ ꯃꯥꯇꯔꯝ ꯍꯥꯏꯕ ꯈꯣꯜꯂꯥꯎ ꯂꯥꯎꯗꯨꯅ ꯄ꯭ꯔꯣꯇꯦꯁ ꯆꯠꯊꯈꯤꯕ ꯍꯥꯏꯁꯦ, ꯑꯩ ꯉꯁꯥꯏ ꯑꯃꯨꯛ ꯍꯟꯖꯤꯟ ꯍꯥꯏꯕꯗ, ꯑꯦꯄ꯭ꯔꯤꯜꯒꯤ ꯇꯥꯡ 8, ꯁꯣꯛ 1929ꯗ ꯚꯒꯠ ꯁꯤꯡ ꯑꯃꯗꯤ ꯕꯥꯇꯨꯀꯦꯁꯣꯔ ꯗꯠꯇ ꯀꯧꯕ ꯃꯤꯑꯣꯏ ꯑꯅꯤꯅ ꯐꯤꯕꯜ ꯕꯣꯝꯁ ꯑꯗꯨꯒ ꯄꯝꯐ꯭ꯂꯦꯠꯅꯆꯤꯡꯕ ꯗꯤꯜꯂꯤ ꯁꯦꯟꯇ꯭ꯔꯦꯜ ꯑꯦꯁꯦꯝꯕ꯭ꯂꯤꯗ ꯚꯤꯖꯤꯇꯔꯒꯤ ꯒꯦꯂꯔꯤꯗꯒꯤ ꯂꯪꯁꯤꯟꯈꯤꯕ ꯑꯁꯤꯒꯤ ꯉꯁꯤ ꯏꯅꯣꯠ ꯄꯤꯕꯅꯤ ꯍꯥꯏꯅ ꯂꯧꯏ꯫ ꯑꯗꯨꯒ ꯍꯥꯏꯔꯤꯕ ꯚꯒꯠ ꯁꯤꯡ ꯑꯁꯤ ꯏꯟꯗꯤꯌꯥꯒꯤ ꯐ꯭ꯔꯤꯗꯝ ꯁ꯭ꯇ꯭ꯔꯒꯜꯅꯤ꯫ ꯃꯍꯥꯛ ꯑꯁꯤ ꯁꯣꯛ 1931ꯗ ꯑꯩꯈꯣꯏꯒꯤ ꯁꯥꯎꯟꯗꯔꯒꯤ ꯁꯨꯇꯤꯡꯗ ꯁꯤꯗ ꯃꯁꯥꯒꯤ ꯆꯍꯤ 23 ꯑꯣꯏꯔꯤꯉꯩꯗ ꯁꯨꯇꯤꯡ ꯆꯦꯟꯅꯕꯒꯤꯗꯃꯛꯇ, ꯍꯥꯏꯗꯤ ꯃꯥꯁꯤ ꯑꯩꯈꯣꯏ ꯐꯥꯁꯤ ꯇꯧꯕꯒꯤꯗꯤ ꯄꯤꯈꯤ꯫ ꯑꯗꯨꯕꯨ ꯍꯧꯖꯤꯛꯃꯛꯀꯤ ꯑꯣꯏꯅꯗꯤ ꯑꯩꯈꯣꯏꯒꯤ ꯄꯥꯔꯂꯥꯃꯦꯟꯗ ꯑꯦꯇꯦꯛ ꯆꯠꯊꯔꯛꯄ ꯍꯥꯏꯕꯁꯦ ꯚꯥꯔꯠꯀꯤ ꯏꯟꯇꯔꯅꯦꯜ ꯁꯦꯀ꯭ꯌꯨꯔꯤꯇꯤ ꯑꯆꯧꯕ ꯁꯤꯡꯅꯕ ꯑꯃꯅꯤ꯫ ꯑꯗꯨꯒ ꯂꯣꯏꯅꯅ ꯃꯁꯤ ꯍꯣꯝ ꯃꯤꯅꯤꯁꯇ꯭ꯔꯤꯅ ꯃꯁꯤ ꯄꯥꯏꯁꯤꯜꯂꯒ ꯃꯁꯤꯒꯤ ꯊꯧꯗꯥꯡ ꯑꯁꯤ ꯌꯥꯝꯅ ꯑꯊꯨꯕ ꯃꯇꯝꯗ ꯃꯁꯤꯒꯤ ꯏꯟꯇꯔꯅꯦꯜ ꯁꯦꯀ꯭ꯌꯨꯔꯤꯇꯤꯁꯤꯒꯤ ꯁꯦꯠꯑꯞ ꯑꯊꯨꯕꯗ ꯑꯃꯨꯛ ꯌꯦꯡꯁꯤꯜꯂꯒꯅꯤ ꯍꯥꯏꯕ ꯉꯔꯥꯡ ꯑꯩꯈꯣꯏꯒꯤ ꯄꯥꯔꯂꯥꯃꯦꯟꯒꯤ ꯃꯤꯐꯝ ꯂꯣꯏꯔꯕ ꯃꯇꯨꯡ, ꯂꯣꯏꯅꯅ ꯑꯩꯈꯣꯏꯒꯤ ꯚꯥꯔꯠ ꯂꯣꯛ ꯁꯚꯥ ꯇꯤꯚꯤ, ꯂꯣꯏꯅꯅ ꯇꯣꯉꯥꯟ ꯇꯣꯉꯥꯟꯕ ꯇꯤꯚꯤ ꯆꯦꯅꯦꯜꯁꯤꯡꯗ, ꯔꯤꯄꯕ꯭ꯂꯤꯛ ꯇꯤꯚꯤꯅꯆꯤꯡꯕꯗ ꯑꯩꯈꯣꯏꯒꯤ ꯍꯣꯝ ꯃꯤꯅꯤꯁꯇ꯭ꯔꯤꯒꯤ ꯁꯥꯏꯠꯇꯒꯤ ꯁꯦꯡꯗꯣꯛ ꯋꯥꯔꯣꯜ ꯄꯤꯈꯤꯕ ꯂꯩꯔꯦ꯫ ꯑꯗꯣ ꯃꯁꯤꯃꯛꯇꯤ ꯏꯟꯇꯔꯅꯦꯜ ꯁꯦꯀ꯭ꯌꯨꯔꯤꯇꯤꯒꯤ ꯑꯆꯧꯕ ꯂꯥꯞꯁ ꯑꯃꯅꯤ ꯍꯥꯏꯅ ꯂꯧꯒꯅꯤ꯫ ꯑꯗꯨꯅ ꯀꯟꯇꯦꯝꯄꯣꯔꯔꯤ ꯋꯥꯔꯜꯗ ꯑꯁꯤꯗ ꯏꯟꯗꯤꯌꯥꯒꯤ ꯐꯤꯕꯝ ꯑꯁꯦ ꯌꯥꯝꯅ ꯐꯒꯠꯂꯛꯄ, ꯉꯔꯥꯡꯃꯛꯇꯗ ꯑꯩꯈꯣꯏꯅ ꯃꯁꯤꯗ ꯅꯣꯔꯠ ꯏꯁ ꯏꯟꯗꯤꯌꯥ ꯇꯤꯚꯤꯗ ꯅꯩꯅꯈꯤꯕꯗ ꯚꯥꯔꯠꯁꯤ ꯑꯩꯈꯣꯏꯒꯤ ꯆꯥꯎꯈꯠꯂꯕ, ꯑꯩꯈꯣꯏꯒꯤ ꯗꯦꯕꯂꯞ ꯀꯟꯇ꯭ꯔꯤ, ꯁꯤ ꯆꯥꯎꯈꯠꯂꯕ ꯂꯩꯕꯥꯛ, ꯑꯩꯈꯣꯏꯒꯤ ꯏꯟꯗꯤꯌꯥꯗ ꯑꯍꯨꯝꯁꯨꯕ ꯔꯦꯡꯛꯇ ꯆꯥꯎꯈꯠꯂꯛꯂꯤꯕ ꯂꯩꯕꯥꯛꯁꯤꯡꯒꯤ ꯈ꯭ꯋꯥꯏꯗꯒꯤ ꯆꯥꯎꯅ ꯗꯦꯕꯂꯞ ꯀꯟꯇ꯭ꯔꯤꯒꯤ ꯑꯍꯨꯝꯁꯨꯕ ꯂꯩꯕꯥꯛ ꯑꯃꯗ, ꯑꯩꯈꯣꯏꯒꯤ ꯍꯥꯏꯔꯤꯕ ꯂꯩꯕꯥꯛ ꯑꯃꯗ ꯁꯨꯃꯥꯏꯅ ꯏꯟꯇꯔꯅꯦꯜ ꯁꯦꯀ꯭ꯌꯨꯔꯤꯇꯤꯒꯤ ꯂꯥꯞꯁ ꯑꯃ ꯂꯥꯛꯄꯁꯦ, ꯃꯁꯤ ꯄꯨꯛꯅꯤꯡ ꯅꯨꯡꯁꯤꯅꯤꯡꯉꯥꯏ ꯑꯣꯏꯕ ꯑꯗꯨꯒ ꯀ꯭ꯋꯦꯁꯅꯦꯕꯜ ꯑꯣꯏꯕ ꯑꯃꯗꯤ ꯑꯗꯨꯝ ꯑꯣꯏꯍꯧꯔꯒꯅꯤ ꯍꯥꯏꯕ ꯋꯥꯐꯝꯁꯦ ꯑꯩ ꯊꯝꯖꯒꯦ, ꯆꯦꯞꯂꯤꯅꯥ꯫ ꯍꯧꯖꯤꯛꯀꯤ ꯂꯣꯛ ꯁꯚꯥꯒꯤ ꯏꯟꯁꯤꯗꯦꯟꯁꯦ ꯄꯨꯡ ꯈꯔ ꯑꯦꯗꯖꯣꯔꯟ ꯇꯧꯔꯒ, ꯍꯥꯎꯁꯇꯣ ꯑꯦꯗꯖꯣꯔꯟ ꯇꯧꯔꯒ ꯉꯥꯏꯍꯥꯛ ꯊꯣꯛꯏꯕ ꯊꯧꯗꯣꯛꯇꯣ ꯀꯅꯥꯅ ꯀꯩꯗꯧꯔꯤꯕꯅꯣ ꯍꯥꯏꯅ ꯊꯤꯖꯤꯟꯕꯒꯤ ꯃꯇꯥꯡꯁꯨ ꯂꯩꯔꯤ, ꯑꯣꯖꯥ꯫ ꯑꯗꯣ ꯄꯥꯎꯆꯦ ꯈꯔꯗꯗꯤ ꯍꯧꯖꯤꯛꯀꯤ ꯍꯦꯗꯂꯥꯏꯟꯁꯁꯤꯗ ꯍꯧꯖꯤꯛꯀꯤ ꯆꯪꯉꯛꯏꯕ ꯃꯤꯑꯣꯏ ꯑꯅꯤꯁꯦ, ꯃꯁꯤꯁꯦ ꯑꯩꯈꯣꯏꯒꯤ BJPꯒꯤ MPꯅ ꯆꯪꯍꯜꯂꯛꯄꯅꯤ ꯍꯥꯏꯅꯁꯨ ꯌꯥꯎꯔꯤ, ꯑꯣꯖꯥ꯫ ꯃꯁꯤ ꯑꯩꯈꯣꯏꯅ ꯀꯃꯥꯏꯅ ꯌꯦꯡꯕ ꯌꯥꯏ ꯍꯥꯏꯕꯗꯨꯒꯤ ꯃꯇꯥꯡꯗ ꯆꯞ ꯆꯥꯅ ꯃꯁꯤꯃꯛꯇꯤ ꯑꯩꯈꯣꯏꯅ ꯍꯧꯖꯤꯛ ꯍꯧꯖꯤꯛ ꯏꯟꯀ꯭ꯋꯥꯔꯤ ꯍꯣꯝ ꯃꯤꯅꯤꯁꯇ꯭ꯔꯤꯒꯤ ꯁꯥꯏꯠꯇꯒꯤ, ꯏꯟꯇꯔꯅꯦꯜ ꯁꯦꯀ꯭ꯌꯨꯔꯤꯇꯤꯒꯤ ꯁꯥꯏꯠꯇꯒꯤ ꯌꯦꯡꯁꯤꯟꯅꯕ ꯑꯣꯏꯕꯅ ꯆꯞ ꯆꯥꯅ ꯑꯩꯈꯣꯏꯅ ꯃꯗꯨꯃꯛꯇꯤ ꯑꯩꯈꯣꯏꯅ ꯍꯥꯏꯕ ꯉꯝꯗ꯭ꯔꯦ꯫ ꯑꯗꯨꯃꯛꯄꯨ ꯔꯤꯄꯣꯔꯠꯇꯨꯅ ꯄꯜꯂꯤꯕꯗꯤ ꯄꯥꯔꯂꯥꯃꯦꯟꯠꯀꯤ ꯚꯤꯖꯤꯇꯔ ꯒꯦꯂꯔꯤꯗ ꯆꯣꯡꯊꯗꯨꯅ ꯄ꯭ꯔꯣꯇꯦꯁ ꯇꯧꯔꯤꯕ ꯃꯤ ꯑꯅꯤ ꯑꯗꯨꯒꯤ ꯃꯅꯨꯡꯗꯒꯤ ꯑꯃꯅ ꯃꯦꯝꯕꯔꯁꯤꯡꯅ ꯐꯝꯂꯤꯕ ꯆꯧꯀ꯭ꯔꯤꯗꯨ ꯀꯥꯈꯠꯂꯒ ꯁ꯭ꯄꯤꯀꯔꯅ ꯐꯝꯂꯤꯕ ꯃꯐꯝ ꯑꯗꯨ ꯌꯧꯅ ꯆꯪꯁꯤꯟꯕ ꯍꯣꯠꯅꯕ ꯍꯥꯏꯕꯁꯦ ꯃꯥꯒ ꯂꯧꯇꯨꯅꯕ ꯁꯣꯏꯗꯅ MP ꯅꯠꯇ꯭ꯔꯒ ꯑꯣꯅꯔꯦꯕꯜ MP ꯑꯃꯗꯤ ꯁꯣꯏꯗꯅ ꯌꯥꯎꯔꯝꯒꯗꯧꯔꯤꯅꯤ꯫ ꯃꯗꯨꯃꯛꯇꯤ ꯑꯩꯈꯣꯏꯅ ꯆꯞ ꯆꯥꯅ ꯍꯧꯖꯤꯛꯃꯛꯀꯤꯗꯤ ꯀꯅꯥꯅꯣ ꯈꯪꯕ ꯉꯝꯗ꯭ꯔꯒꯁꯨ, ꯑꯩꯈꯣꯏꯒꯤ ꯏꯟꯇꯔꯅꯦꯜ ꯁꯦꯀ꯭ꯌꯨꯔꯤꯇꯤꯅ ꯊꯣꯛꯂꯛꯄ ꯅꯠꯇ꯭ꯔꯒ ꯏꯟꯇꯔꯅꯦꯜ, ꯁꯣꯏꯗꯅ ꯃꯁꯤꯒꯤ ꯁꯥꯏꯠꯇꯒꯤ ꯊꯣꯛꯂꯛꯄ, ꯃꯈꯣꯏꯒꯤ ꯁꯥꯏꯠꯇꯒꯤ ꯊꯣꯛꯂꯛꯀꯅꯤ ꯍꯥꯏꯕ ꯈꯪꯉꯤ꯫ ꯍꯤꯒꯣꯛ ꯃꯆꯨꯒꯤ ꯖꯦꯀꯦꯠ ꯂꯤꯠꯄ ꯅꯨꯄꯥ ꯑꯗꯨꯅ ꯃꯍꯥꯛꯀꯤ ꯈꯣꯡꯎꯞ ꯂꯧꯊꯣꯛꯂꯒ ꯃꯍꯥꯛꯀꯤ ꯆꯦꯟꯐꯝ ꯌꯦꯡꯈꯤ, ꯑꯗꯨꯕꯨ ꯄꯥꯔꯂꯥꯃꯦꯟꯠꯀꯤ ꯂꯩꯔꯤꯕ ꯃꯦꯝꯕꯔꯁꯤꯡꯅ ꯃꯍꯥꯛꯄꯨ ꯄꯨꯡꯀꯣꯏ ꯀꯣꯏꯁꯤꯟꯗꯨꯅ ꯊꯝꯈꯤ꯫ ꯈꯨꯗꯛ ꯑꯗꯨꯗ ꯅꯥꯄꯨ ꯃꯆꯨꯒꯤ ꯃꯩꯈꯨꯅ ꯄꯥꯔꯂꯥꯃꯦꯟꯠ ꯑꯗꯨ ꯄꯨꯝꯊꯟ ꯊꯟꯈꯤ꯫ ꯆꯩꯔꯛ ꯑꯗꯨꯗ ꯄꯥꯔꯂꯥꯃꯦꯟꯠꯀꯤ ꯃꯅꯨꯡꯗ ꯂꯩꯔꯤꯕ ꯁꯦꯀ꯭ꯌꯨꯔꯤꯇꯤ ꯄꯥꯔꯁꯟꯁꯤꯡꯅ ꯃꯤ ꯑꯅꯤ ꯑꯗꯨ ꯐꯥꯅꯕ ꯍꯣꯠꯅꯕ ꯃꯇꯝꯗ ꯃꯈꯣꯏꯅ ꯑꯃꯨꯕ ꯑꯥꯏꯟ ꯆꯠꯅꯕ ꯌꯥꯔꯣꯏ ꯑꯃꯁꯨꯡ ꯁꯨꯟꯕꯝ ꯂꯩꯉꯥꯛ ꯂꯩꯕ ꯌꯥꯔꯣꯏ ꯍꯥꯏꯕ ꯈꯣꯜꯂꯥꯎ ꯂꯥꯎꯈꯤ꯫ ꯄꯥꯔꯂꯥꯃꯦꯟꯠ ꯃꯅꯨꯡꯗ ꯃꯤ ꯑꯅꯤꯅ ꯂꯥꯎꯔꯤꯕ ꯈꯣꯜꯂꯥꯎ ꯑꯗꯨꯒ ꯆꯞ ꯃꯥꯟꯅꯕ ꯃꯑꯣꯡꯗ ꯄꯥꯔꯂꯥꯃꯦꯟꯠꯀꯤ ꯃꯄꯥꯟꯗꯁꯨ ꯃꯤ ꯑꯅꯤꯅ ꯁ꯭ꯃꯣꯛ ꯀꯦꯅꯤꯁꯇꯔ ꯁꯤꯖꯤꯟꯅꯕꯅꯤ, ꯂꯣꯏꯅꯅ ꯄ꯭ꯔꯣꯇꯦꯁ ꯇꯧꯈꯤ꯫ ꯅꯨꯄꯥ ꯑꯃꯁꯨꯡ ꯅꯨꯄꯤ ꯑꯅꯤ ꯆꯠꯊꯈꯤꯕ ꯄ꯭ꯔꯣꯇꯦꯁ ꯑꯗꯨꯅ ꯂꯥꯎꯈꯤꯕ ꯈꯣꯜꯂꯥꯎꯁꯦ ꯁꯨꯟꯕꯝ ꯂꯩꯉꯥꯛ ꯆꯠꯅꯕ ꯌꯥꯔꯣꯏ, ꯏꯟꯗꯤꯌꯟ ꯀꯣꯟꯁꯇꯤꯇ꯭ꯌꯨꯁꯟ ꯀꯜꯂꯨ ꯍꯥꯏꯕ ꯈꯣꯜꯂꯥꯎ ꯂꯥꯎꯈꯤ꯫ ꯑꯗꯨꯕꯨ ꯍꯥꯏꯔꯤꯕ ꯈꯣꯜꯂꯥꯎ ꯑꯁꯤ ꯃꯈꯣꯏꯅ ꯑꯃꯨꯛ ꯍꯥꯏꯔꯤꯕꯅꯤꯅ, ꯉꯁꯥꯏ ꯍꯥꯏꯖꯈꯤꯕ ꯑꯦꯄ꯭ꯔꯤꯜꯒꯤ ꯇꯥꯡ 8, 1929, ꯁꯣꯛ 1929ꯗ ꯑꯩꯈꯣꯏꯒꯤ ꯚꯒꯠ ꯁꯤꯡ, ꯏꯟꯗꯤꯌꯥꯒꯤ ꯐ꯭ꯔꯤꯗꯝ ꯁ꯭ꯇ꯭ꯔꯒꯜꯗ ꯁꯔꯨꯛ ꯌꯥꯈꯤꯕ ꯚꯒꯠ ꯁꯤꯡ, ꯃꯣꯏ ꯃꯁꯥꯒꯤ ꯆꯍꯤ 23ꯗ ꯐꯥꯁꯤ ꯇꯧꯈꯤꯕꯅꯤ꯫ ꯕꯇꯨꯀꯦꯁꯣꯔ ꯗꯠꯇꯅ ꯐꯤꯕꯜ ꯕꯣꯝꯁ ꯑꯃꯗꯤ ꯄꯝꯐ꯭ꯂꯦꯠꯅꯆꯤꯡꯕ ꯗꯤꯜꯂꯤ ꯁꯦꯟꯇ꯭ꯔꯦꯜ ꯑꯦꯁꯦꯝꯕ꯭ꯂꯤꯗ ꯚꯤꯖꯤꯇꯔ ꯒꯦꯂꯔꯤ ꯂꯪꯁꯤꯟꯈꯤꯕ ꯑꯗꯨꯗꯒꯤ ꯃꯈꯣꯏꯗ ꯑꯥꯏꯗꯤꯌꯥꯁꯤ ꯃꯈꯣꯏꯗꯒꯤ, ꯃꯗꯨꯅ ꯃꯈꯣꯏꯗ ꯊꯧꯅꯥ ꯑꯃ ꯄꯤꯕꯅꯤ ꯍꯥꯏꯅ ꯎꯠꯄꯁꯤꯅ ꯃꯅꯤꯄꯨꯔꯁꯤꯗ ꯑꯩꯈꯣꯏꯗ ꯄꯦꯟꯅꯗꯕ ꯑꯃꯗꯤ ꯑꯩꯈꯣꯏꯒꯤ ꯄꯥꯜꯂꯤꯕ ꯂꯩꯉꯥꯛ ꯅꯠꯇ꯭ꯔꯒ ꯂꯩꯉꯥꯛꯁꯤꯒꯤ ꯁꯥꯁꯟ ꯇꯧꯔꯤꯕ, ꯑꯩꯈꯣꯏꯒꯤ ꯂꯩꯕꯥꯛꯁꯤꯕꯨ ꯁꯥꯁꯟ ꯇꯧꯔꯤꯕ ꯑꯩꯈꯣꯏꯒꯤ ꯁꯤꯁꯇꯦꯝꯁꯤꯗ, ꯆꯤꯐ ꯃꯤꯅꯤꯁꯇꯔ ꯅꯠꯇ꯭ꯔ ꯄ꯭ꯔꯥꯏꯝ ꯃꯤꯅꯤꯁꯇꯔꯗ ꯅꯠꯇꯕ, ꯁꯤꯁꯇꯦꯝꯁꯤꯗ ꯃꯈꯣꯏꯅ ꯅꯨꯡꯉꯥꯏꯇꯕ ꯑꯃ ꯂꯩꯔꯦ ꯍꯥꯏꯕꯗꯨꯃꯗꯤ ꯄ꯭ꯔꯣꯇꯦꯁ ꯑꯁꯤꯅ ꯇꯥꯛꯏ꯫ ꯃꯔꯝꯗꯤ ꯍꯤꯁꯇ꯭ꯔꯤ ꯔꯤꯄꯤꯠ ꯑꯒꯦꯟ ꯍꯥꯏꯗꯅ, ꯁꯣꯛ 1939 ꯑꯦꯄ꯭ꯔꯤꯜꯒꯤ 8ꯗ ꯑꯩꯅ ꯍꯟꯖꯤꯟꯅ ꯄꯟꯕꯒꯤ ꯋꯥꯐꯝꯗꯤ ꯚꯒꯠ ꯁꯤꯡ, ꯃꯇꯝꯗ ꯏꯟꯗꯤꯌꯥꯒꯤ ꯐ꯭ꯔꯤꯗꯝ ꯁ꯭ꯇ꯭ꯔꯒꯜꯗ ꯚꯒꯠ ꯁꯤꯡꯅ ꯂꯧꯈꯤꯕ ꯊꯧꯗꯥꯡꯁꯦ ꯃꯍꯥꯛ ꯐꯥꯁꯤ ꯐꯥꯎꯕꯗ ꯑꯩꯈꯣꯏꯒꯤ ꯕ꯭ꯔꯤꯇꯤꯁꯀꯤ ꯄꯥꯔꯂꯥꯃꯦꯟꯗ ꯑꯌꯥꯕ ꯂꯧꯔꯕ ꯃꯇꯨꯡꯗ ꯃꯍꯥꯛꯁꯦ ꯐꯥꯁꯤ ꯐꯥꯎꯕ ꯃꯇꯝꯗꯨꯒꯤ ꯕ꯭ꯔꯤꯇꯤꯁ ꯒꯚꯔꯟꯃꯦꯟꯠꯅ, ꯒꯚꯔꯟꯃꯦꯟꯠ ꯑꯣꯐ ꯕ꯭ꯔꯤꯇꯤꯁ ꯏꯟꯗꯤꯌꯥꯗꯨꯅ ꯃꯥꯁꯦ ꯐꯥꯁꯤ ꯇꯧꯈꯤꯕꯅꯤ꯫ ꯃꯁꯤꯅ ꯇꯥꯛꯄꯗꯤ ꯍꯧꯖꯤꯛꯃꯛꯁꯨ ꯑꯩꯈꯣꯏꯗ ꯁꯝ ꯑꯩꯈꯣꯏꯒꯤ ꯃꯤꯌꯥꯝꯁꯤꯒꯤ ꯃꯔꯛꯇ ꯑꯩꯈꯣꯏꯒꯤ ꯅꯨꯡꯉꯥꯏꯇꯕ, ꯑꯩꯈꯣꯏꯒꯤ ꯐ꯭ꯔꯤꯗꯝ ꯑꯣꯐ ꯁ꯭ꯄꯤꯆ, ꯑꯗꯨꯒ ꯃꯁꯥꯒꯤ ꯍꯤꯡꯖꯅꯕꯒꯤ, ꯑꯩꯈꯣꯏ ꯂꯩꯕꯥꯛꯁꯦ ꯆꯥꯎꯈꯠꯂꯦ ꯍꯥꯏꯖꯔꯒꯁꯨ ꯃꯁꯥ ꯃꯊꯟꯇ ꯃꯔꯣꯝꯗꯣꯝ ꯂꯦꯞꯆꯅꯕ, ꯍꯤꯡꯖꯅꯕꯒꯤ ꯑꯩꯈꯣꯏ ꯃꯤꯑꯣꯏꯕꯒꯤ ꯍꯛ ꯃꯌꯥꯝ ꯑꯁꯦ ꯇꯣꯉꯥꯟ ꯇꯣꯉꯥꯟꯕ ꯁ꯭ꯇꯦꯠꯁꯤꯡꯗ ꯈꯣꯡꯒꯣꯏꯅꯕꯤꯔꯦ ꯍꯥꯏꯕ ꯋꯥꯐꯝꯁꯤꯃ ꯃꯈꯣꯏ ꯑꯅꯤꯅ ꯔꯤꯄ꯭ꯔꯖꯦꯟ ꯇꯧꯕꯅꯤ꯫ ꯇꯧꯕꯇꯗꯤ ꯃꯈꯣꯏꯅ ꯍꯥꯏꯔꯤꯁꯦ, ꯃꯈꯣꯏꯒꯤ ꯑꯥꯏꯗꯤꯌꯥꯁꯦ ꯚꯒꯠ ꯁꯤꯡ ꯑꯃꯁꯨꯡ ꯕꯥꯔꯨꯇꯀꯦꯁꯣꯔ ꯀꯧꯕ ꯗꯠꯇꯅ ꯐꯤꯕꯜ ꯕꯣꯝ ꯑꯃꯗꯤ ꯄꯝꯐ꯭ꯂꯦꯠꯅꯆꯤꯡꯕ ꯗꯤꯜꯂꯤ ꯁꯦꯟꯇ꯭ꯔꯦꯜ ꯑꯦꯁꯦꯝꯕ꯭ꯂꯤꯗ ꯂꯪꯁꯤꯟꯈꯤꯕꯗꯨꯒ ꯀꯔꯤꯁꯨ ꯈꯦꯠꯅꯕ ꯂꯩꯇꯦꯅ ꯃꯣꯏꯅ ꯃꯣꯠꯇꯨ ꯄꯤ꯫ ꯃꯁꯤꯃꯛꯇꯤ ꯑꯐꯕ ꯈꯨꯗꯝ ꯑꯃ ꯅꯠꯇꯦ ꯍꯥꯏꯅ ꯂꯧꯒꯅꯤ, ꯑꯗꯨꯒ ꯏꯟꯇꯔꯅꯦꯜ ꯁꯦꯀ꯭ꯌꯨꯔꯤꯇꯤꯒꯤ ꯂꯥꯞꯁ ꯑꯃꯅꯤ ꯍꯥꯏꯅ ꯂꯧꯕ ꯌꯥꯏ꯫ ꯌꯥꯝ ꯅꯨꯡꯉꯥꯏꯖꯩ ꯑꯣꯖꯥ꯫ ꯃꯈꯥ ꯇꯥꯔꯛꯄꯗ ꯑꯩꯈꯣꯏꯅ ꯍꯪꯖꯅꯤꯡꯉꯤꯕꯁꯦ ꯑꯣꯖꯥ, ꯑꯩꯈꯣꯏꯒꯤ ꯄꯣꯛꯅꯐꯝ ꯄꯥꯎꯆꯦꯗꯒꯤ ꯂꯧꯈꯠꯆꯔꯒ, ꯂꯣꯛꯇꯥꯛ ꯄ꯭ꯔꯣꯖꯦꯛ ꯁꯥꯔꯝꯗꯥꯏꯗ ꯑꯦꯟꯚꯥꯏꯔꯟꯃꯦꯟꯇꯦꯜ ꯏꯝꯄꯦꯛ ꯑꯦꯁꯦꯁꯃꯦꯟꯠ ꯇꯧꯈꯤꯗꯦ, ꯃꯤꯇꯤꯒꯦꯁꯟ ꯀꯣꯁ ꯄꯤꯈꯤꯗꯦ NHPCL ꯍꯥꯏꯅ ꯑꯃ ꯌꯥꯎꯔꯤ ꯑꯣꯖꯥ꯫ ꯃꯁꯤ ꯑꯩꯈꯣꯏꯅ ꯀꯃꯥꯏꯅ ꯌꯦꯡꯕ ꯌꯥꯏ ꯍꯥꯏꯕꯗꯨꯃꯇꯪ ꯊꯝꯕꯤꯌꯨ ꯑꯣꯖꯥ꯫ ꯃꯁꯤ ꯀꯩꯅꯣꯅꯤ, ꯃꯔꯨꯑꯣꯏꯅ ꯄꯣꯛꯅꯐꯝꯒꯤ ꯉꯁꯤꯒꯤ ꯀꯩꯅꯣꯗ, ꯃꯔꯨꯑꯣꯏꯅ ꯏꯗꯤꯇꯔ ꯀꯂꯝꯗ ꯄꯜꯂꯤꯕꯁꯤ, ꯂꯣꯛꯇꯥꯛ ꯄ꯭ꯔꯣꯖꯦꯛꯀꯤ ꯃꯇꯝ ꯁꯥꯡꯗꯣꯛꯄꯁꯤ ꯑꯩꯈꯣꯏ National Hydro Electric Power Corporation Limitedꯅ ꯆꯂꯥꯏꯕ ꯂꯣꯛꯇꯥꯛ ꯍꯥꯏꯗ꯭ꯔꯣ ꯑꯁꯤ, ꯍꯣꯏ꯫ ꯄꯣꯛꯅꯐꯝꯒꯤ ꯍꯦꯗꯂꯥꯏꯟ ꯑꯣꯏꯅ ꯐꯣꯡꯉꯤꯕꯁꯦ, ꯃꯁꯤꯒꯤ ꯃꯇꯥꯡꯗ ꯊꯝꯕꯤꯌꯨ ꯑꯣꯖꯥ꯫ ꯍꯣꯏ, ꯍꯣꯏ꯫ ꯄꯣꯛꯅꯐꯝꯒꯤ ꯍꯦꯗꯂꯥꯏꯟꯗ ꯃꯔꯨꯑꯣꯏꯅ ꯂꯣꯛꯇꯥꯛ ꯄ꯭ꯔꯣꯖꯦꯛ ꯁꯥꯔꯝꯗꯥꯏꯗ ꯑꯦꯟꯚꯥꯏꯔꯟꯃꯦꯟꯠ ꯏꯝꯄꯦꯛ ꯑꯦꯁꯦꯁꯃꯦꯟꯠ ꯇꯧꯈꯤꯗꯦ ꯍꯥꯏꯕ ꯋꯥꯐꯝꯁꯦ, ꯃꯁꯤꯃꯛ ꯃꯦꯗꯤꯌꯥꯒꯤ ꯔꯤꯄꯣꯔꯠꯁꯤꯡꯗꯒꯤ ꯃꯇꯨꯡ ꯏꯟꯅ ꯃꯗꯨ ꯆꯨꯝꯅꯦꯅ ꯂꯧꯒꯅꯤ꯫ ꯂꯣꯛꯇꯥꯛ ꯄ꯭ꯔꯣꯖꯦꯛ ꯄꯥꯏꯈꯠꯄꯒꯤ ꯃꯇꯥꯡꯗ ꯃꯅꯤꯄꯨꯔꯒꯤ ꯃꯤꯌꯥꯝꯅ ꯄ꯭ꯔꯣꯖꯦꯛ ꯑꯁꯤꯒꯤ ꯑꯐ ꯐꯠꯇꯒꯤ ꯃꯇꯥꯡꯗ ꯊꯣꯏꯗꯣꯛꯅ ꯁꯨꯛꯈꯪ ꯈꯪꯈꯤꯗꯦ ꯍꯥꯏꯕ ꯄꯥꯎ ꯑꯃꯁꯨ ꯂꯩꯔꯦ, ꯅꯩꯅꯕꯁꯨ ꯂꯩꯈꯤꯗꯦ ꯍꯥꯏꯔꯦ꯫ ꯃꯦꯒꯥꯋꯥꯠ 105 ꯄꯨꯊꯣꯛꯀꯗꯕꯅꯤ ꯍꯥꯏꯕ ꯃꯩ ꯃꯔꯥꯡ ꯀꯥꯏꯅ ꯑꯃꯁꯨꯡ ꯍꯣꯡꯅ ꯐꯪꯂꯅꯤ ꯍꯥꯏꯅ ꯄꯪꯂꯩꯗ ꯃꯤꯌꯥꯝꯁꯤ ꯂꯩꯅꯔꯨꯕꯅꯦꯕ, ꯇꯁꯦꯡꯕꯗꯤ꯫ ꯑꯗꯨꯒ ꯍꯧꯖꯤꯛꯀꯤ ꯃꯇꯥꯡꯗ ꯑꯣꯏꯔꯕꯗꯤ ꯃꯤꯌꯥꯝꯅ ꯌꯦꯠꯇꯨꯅ ꯄꯥꯏꯈꯠꯇꯨꯅ, ꯑꯩꯈꯣꯏꯒꯤ ꯄꯥꯏꯈꯠꯄ ꯉꯝꯗꯕ ꯄ꯭ꯔꯣꯖꯦꯛ ꯑꯃ ꯑꯣꯏꯔꯝꯕꯁꯨ ꯌꯥꯏꯑꯕ, ꯇꯣꯛꯂꯝꯕꯁꯨ ꯌꯥꯏꯑꯕ꯫ ꯃꯤꯌꯥꯝꯅ ꯌꯦꯠꯄꯗꯒꯤ ꯇꯤꯄꯥꯏꯃꯨꯛ ꯄ꯭ꯔꯣꯖꯦꯛ ꯇꯣꯛꯈ꯭ꯔꯦꯕ꯫ ꯑꯁꯥꯝ ꯑꯃꯁꯨꯡ ꯑꯔꯨꯅꯥꯆꯜ ꯄ꯭ꯔꯗꯦꯁꯀꯤ ꯕꯣꯔꯗꯔꯗ ꯄꯥꯏꯈꯠꯄ ꯃꯦꯒꯥꯋꯥꯠ 2000 ꯄꯨꯊꯣꯛꯀꯗꯕ ꯑꯩꯈꯣꯏꯒꯤ ꯂꯋꯥꯔ ꯁꯨꯕꯥꯟꯁꯤꯔꯤ ꯄ꯭ꯔꯣꯖꯦꯛꯁꯨ ꯍꯧꯖꯤꯛ ꯐꯥꯎꯕ ꯂꯣꯏꯁꯤꯟꯕ ꯉꯝꯗꯅ ꯂꯩꯔꯤꯕꯅꯤ꯫ ꯑꯆꯧꯕ ꯄ꯭ꯔꯣꯖꯦꯛ ꯑꯁꯤꯅ ꯃꯤꯌꯥꯝꯗ ꯌꯦꯠꯄ, ꯑꯩꯈꯣꯏꯒꯤ ꯃꯤꯌꯥꯝ ꯌꯦꯠꯄ ꯑꯃꯁꯨꯡ ꯃꯤꯌꯥꯝꯅ ꯄ꯭ꯔꯣꯖꯦꯛ ꯑꯁꯤ ꯄꯥꯏꯈꯠꯄꯗ ꯑꯊꯤꯡꯕ ꯄꯤꯕꯗꯤ ꯍꯧꯖꯤꯛ ꯐꯥꯎꯕꯗ ꯂꯣꯏꯁꯤꯟꯗꯅ ꯂꯩꯔꯤ꯫ ꯑꯗꯨꯅ ꯑꯩꯈꯣꯏꯒꯤ ꯃꯦꯒꯥꯋꯥꯠ 105 ꯄꯨꯊꯣꯛꯀꯗꯕ ꯃꯤꯌꯥꯝꯗ ꯀꯥꯟꯅꯕ ꯄꯤꯒꯅꯤ ꯍꯥꯏꯕ ꯄ꯭ꯔꯣꯖꯦꯛ ꯑꯁꯤꯗ ꯑꯩꯈꯣꯏ ꯃꯤꯌꯥꯝꯒ ꯇꯥꯟꯅꯔꯝꯗꯕ, ꯃꯤꯌꯥꯝꯅ ꯊꯣꯏꯗꯣꯛꯅ ꯃꯁꯤꯗ ꯀꯥꯟꯅꯕ ꯄꯤꯒꯅꯦꯅ ꯈꯜꯂꯒꯁꯨ ꯊꯣꯏꯗꯣꯛꯅ ꯃꯁꯤꯅ ꯃꯥꯡ ꯇꯥꯛꯄꯅ ꯍꯦꯟꯕꯗꯧꯅ ꯔꯤꯄꯣꯔꯠꯁꯤꯗ ꯄꯜꯂꯛꯄ ꯍꯥꯏꯕꯁꯦ ꯍꯧꯖꯤꯛꯇ ꯃꯤꯌꯥꯝꯅ, ꯍꯧꯖꯤꯛ ꯀꯔꯤꯒꯨꯝꯕ ꯃꯇꯝ ꯑꯃꯗ ꯍꯧꯖꯤꯛꯀꯤ ꯐꯤꯕꯝꯁꯤꯗ ꯑꯣꯏꯔꯝꯃꯒꯗꯤ ꯂꯣꯛꯇꯥꯛ ꯄ꯭ꯔꯣꯖꯦꯛꯁꯦ ꯃꯁꯤ ꯊꯤꯡꯉꯝꯕ ꯌꯥꯏ ꯍꯥꯏꯅ ꯍꯧꯖꯤꯛꯀꯤ ꯀꯩꯅꯣꯁꯤꯅ ꯑꯩꯈꯣꯏꯒꯤ ꯄꯣꯛꯅꯐꯝꯗ ꯃꯔꯨꯑꯣꯏꯅ ꯄꯜꯂꯤꯕꯅꯤ꯫ ꯃꯁꯤꯃꯗꯤ ꯑꯩꯈꯣꯏꯅ ꯄ꯭ꯔꯣꯖꯦꯛ ꯑꯃ ꯇꯧꯕ ꯃꯇꯝꯗ ꯃꯁꯤꯒꯤ feasible economy, feasible acceptability economy, ꯃꯁꯤ ꯄꯣꯠꯁꯤꯅ ꯃꯤꯌꯥꯝꯁꯤꯗ ꯌꯥꯝ ꯏꯔꯥꯏ ꯂꯥꯏꯕ ꯃꯑꯣꯡꯗ ꯇꯧꯍꯟꯕ ꯌꯥꯕ꯭ꯔꯥ, ꯑꯣꯏꯊꯣꯛꯄ ꯌꯥꯕ꯭ꯔꯥ, ꯃꯤꯌꯥꯝꯁꯤꯗ ꯌꯥꯔꯕ꯭ꯔꯥ ꯍꯥꯏꯕ ꯋꯥꯐꯝ, ꯍꯥꯏꯗꯤ ꯏꯀꯣꯅꯣꯃꯤ ꯐꯤꯖꯤꯕꯜ ꯑꯦꯛꯁꯦꯞꯇꯦꯕꯤꯂꯤꯇꯤ ꯂꯧꯗꯕ ꯍꯥꯏꯕꯁꯦ ꯃꯁꯤ ꯂꯥꯏꯕꯛ ꯌꯥꯝꯅ ꯊꯤꯕꯅꯤ ꯍꯥꯏꯅ ꯀꯟꯁꯔꯟ ꯑꯣꯊꯣꯔꯤꯇꯤ ꯃꯥꯏꯀꯩꯗꯤ ꯃꯁꯤ ꯑꯊꯤꯕꯅꯦꯅ ꯂꯧꯒꯅꯤ꯫ ꯃꯈꯥ ꯇꯥꯔꯛꯄꯗ ꯑꯣꯖꯥ, ꯑꯩꯈꯣꯏꯒꯤ ꯁꯉꯥꯏ ꯑꯦꯛꯁꯄ꯭ꯔꯦꯁꯀꯤ ꯄꯥꯎꯆꯦꯗꯒꯤ ꯂꯧꯈꯠꯆꯔꯒ, ꯐꯤꯕꯝ ꯐꯠꯇ꯭ꯔꯕ ꯖꯤꯔꯤ ꯂꯝꯕꯤ ꯃꯤꯌꯥꯝꯅ ꯊꯤꯡꯖꯤꯟꯈ꯭ꯔꯦ꯫ CMꯅ NHIDCL ꯍꯥꯏꯕꯗꯤ National Highways and Infrastructure Development Corporation Limitedꯀꯤ ꯑꯣꯐꯤꯁꯔꯁꯤꯡꯒ national ꯍꯥꯏꯋꯦꯒꯤ ꯃꯇꯥꯡꯗ ꯈꯟꯅꯈ꯭ꯔꯦ ꯍꯥꯏꯔꯤ ꯑꯣꯖꯥ꯫ ꯃꯁꯤꯒꯤ ꯃꯇꯥꯡꯗ ꯑꯣꯖꯥꯒꯤ ꯑꯣꯏꯕ ꯃꯣꯠ ꯈꯔ ꯊꯝꯕꯤꯌꯨ꯫ ꯍꯧꯖꯤꯛꯀꯤꯗꯣ ꯖꯤꯔꯤ ꯂꯝꯕꯤꯒꯤ ꯃꯇꯥꯡ ꯑꯣꯏꯔꯝꯒꯅꯤ꯫ ꯃꯥꯅꯦ ꯑꯣꯖꯥ꯫ ꯃꯔꯨꯑꯣꯏꯅ ꯖꯤꯔꯤ ꯂꯝꯕꯤꯁꯦ ꯌꯥꯝꯅ ꯇꯣꯏꯅ ꯑꯩꯈꯣꯏꯗ ꯂꯩꯔꯤꯕ ꯁꯣꯏꯜꯁꯦ ꯑꯌꯥꯝꯕ ꯃꯇꯝꯗ ꯑꯩꯈꯣꯏꯒꯤ ꯍꯥꯔꯗ ꯔꯣꯛ ꯑꯣꯏꯗꯕ, ꯑꯗꯨꯒ ꯃꯁꯤ ꯌꯥꯝꯅ ꯇꯣꯏꯅ ꯃꯁꯤꯗꯤ ꯆꯤꯡꯒꯤ ꯂꯝꯕꯤꯗ ꯊꯣꯛꯀꯜꯂꯤ꯫ ꯇꯧꯕꯇꯕꯨ ꯁꯦꯝꯃꯤ ꯁꯦꯝꯃꯤ ꯍꯥꯏꯔꯀꯥꯟꯗ ꯑꯩꯈꯣꯏꯅ ꯈꯜꯂꯝꯃꯤꯁꯦ ꯑꯩꯈꯣꯏꯅ ꯁ꯭ꯇꯦꯠ ꯑꯦꯖꯦꯟꯁꯤꯅ ꯁꯦꯝꯕꯁꯦ ꯊꯥꯖꯔꯛꯄꯗꯒꯤ ꯅꯦꯁꯅꯦꯜ, ꯑꯩꯈꯣꯏ ꯌꯥꯝꯅ ꯃꯔꯨ ꯑꯣꯏꯕ ꯏꯟꯐ꯭ꯔꯥꯁ꯭ꯇ꯭ꯔꯛꯆꯔ ꯑꯣꯏꯔꯤꯕ ꯑꯩꯈꯣꯏꯒꯤ ꯃꯄꯥꯟꯒꯤ ꯅꯣꯗꯦꯜ ꯑꯦꯖꯦꯟꯁꯤꯁꯤꯡꯗ, ꯒꯣꯔꯃꯦꯟꯒ ꯆꯠꯃꯤꯟꯅꯔꯤꯕ, ꯁꯦꯟꯇ꯭ꯔꯦꯜ ꯒꯣꯔꯃꯦꯟꯒ ꯆꯠꯃꯤꯟꯅꯔꯤꯕ ꯅꯣꯗꯦꯜ ꯑꯦꯖꯦꯟꯁꯤꯗ ꯁꯤꯟꯅꯈ꯭ꯔꯕꯅꯤ꯫ ꯑꯗꯨꯃꯛꯄꯨ ꯆꯞ ꯃꯥꯟꯅꯕ ꯃꯑꯣꯡꯗ ꯄ꯭ꯔꯣꯒ꯭ꯔꯦꯁ ꯆꯠꯊꯗꯕꯅ ꯇꯥꯛꯄꯗꯤ ꯑꯩꯈꯣꯏ ꯁꯤꯒꯤ ꯃꯅꯨꯡꯁꯤꯗ ꯑꯩꯈꯣꯏꯒꯤ ꯀꯟꯁꯔꯟ ꯑꯣꯊꯣꯔꯤꯇꯤꯒꯤ ꯃꯔꯛꯇ ꯄꯥꯎ ꯐꯥꯎꯅꯗꯕ ꯋꯥꯠꯄꯗꯧꯅ ꯂꯩꯕꯁꯤꯅ ꯃꯔꯝ ꯑꯣꯏꯗꯨꯅ ꯃꯤꯌꯥꯝꯒꯤ ꯆꯠꯊꯣꯛ ꯆꯠꯁꯤꯟꯗ ꯑꯀꯥꯏꯕ ꯌꯥꯝꯅ ꯂꯩꯔꯦ꯫ ꯃꯔꯨꯑꯣꯏꯅ ꯅꯣꯡ ꯇꯥꯗ꯭ꯔꯒꯁꯨ ꯑꯩꯈꯣꯏꯒꯤ ꯆꯤꯡꯒꯤ ꯂꯝꯕꯤ ꯑꯣꯏꯕꯅꯤꯅ ꯏꯅꯤꯜ ꯂꯥꯛꯄ ꯃꯇꯝꯗ ꯃꯁꯤ ꯌꯥꯝꯅ ꯇꯣꯏꯅ ꯆꯤꯡ ꯅꯤꯡꯈꯥꯏꯕ ꯑꯗꯨꯒ ꯂꯣꯏꯅꯅ ꯆꯠꯄ ꯌꯥꯗꯕꯅꯆꯤꯡꯕ ꯊꯣꯛꯄꯁꯤꯅ ꯃꯔꯝ ꯑꯣꯏꯗꯨꯅ ꯄ꯭ꯔꯖꯥꯁꯤꯡꯗ ꯃꯔꯨꯑꯣꯏꯅ ꯑꯃꯠꯇ ꯉꯥꯏꯔꯕ ꯍꯧꯖꯤꯛ ꯅꯦꯁꯅꯦꯜ ꯍꯥꯏꯋꯦ ꯑꯩꯈꯣꯏ ꯗꯤꯃꯥꯄꯨꯔ, ꯏꯝꯐꯥꯜ ꯗꯤꯃꯥꯄꯨꯔ ꯂꯝꯕꯤꯁꯤ ꯑꯊꯤꯡꯕ ꯂꯩꯈꯤꯕꯅ ꯃꯔꯝ ꯑꯣꯏꯗꯨꯅ ꯀꯣꯇꯨꯒꯤ ꯑꯊꯤꯡꯕ ꯂꯩꯕꯁꯤꯅ ꯃꯔꯝ ꯆꯠꯄ ꯌꯥꯗ꯭ꯔꯦ꯫ ꯑꯗꯨꯕꯨ ꯁꯤꯗꯩꯗ ꯐꯥꯎꯅꯕ ꯌꯥꯔꯒ ꯄꯣꯠ ꯄꯨꯔꯛꯄ ꯌꯥꯔꯤꯕꯁꯦ ꯑꯃꯠꯇ ꯉꯥꯏꯔꯕ ꯄꯥꯝꯕꯩꯗꯤ ꯑꯩꯈꯣꯏ ꯖꯤꯔꯤ ꯂꯝꯕꯤꯁꯤꯅꯤ꯫ ꯖꯤꯔꯤ ꯂꯝꯕꯤꯁꯤ ꯉꯥꯏꯍꯥꯛ ꯂꯩꯇꯅ ꯁꯨꯃꯥꯏꯅ ꯇꯧꯕꯁꯦ ꯑꯩꯈꯣꯏꯗ ꯒꯦꯝꯕꯜꯒꯨꯝꯕ, ꯒꯦꯝꯕꯜ ꯏꯟ ꯃꯣꯟꯁꯨꯟ ꯀꯥꯏꯅ ꯅꯣꯡ ꯇꯥꯔꯒ ꯂꯝꯕꯤ ꯁꯦꯝꯕꯒꯨꯝꯕ, ꯑꯗꯨꯒ ꯅꯣꯡ ꯇꯥꯔꯛꯇ꯭ꯔꯤꯉꯩ ꯃꯇꯝꯗꯁꯨ ꯁꯦꯝꯃꯒꯁꯨ ꯃꯁꯤ ꯈꯨꯃꯥꯡ ꯏꯆꯥꯎ ꯆꯥꯎꯈꯠꯇꯕ ꯁꯤꯅ ꯇꯥꯛꯄꯗꯤ ꯁꯨꯝꯅ ꯁꯤꯒꯤ ꯃꯔꯛꯇ ꯂꯧꯇꯨꯅꯕ ꯃꯥꯟꯕ ꯑꯃ ꯂꯩꯍꯟꯕꯁꯦ ꯃꯤꯌꯥꯝꯁꯤꯗ ꯈꯜꯍꯟꯕꯁꯦ ꯃꯁꯤ ꯑꯐꯕ ꯈꯨꯗꯝ ꯑꯃꯗꯤ ꯅꯠꯇꯦ꯫ ꯑꯗꯨꯅ ꯑꯊꯨꯕ ꯃꯇꯝꯗ ꯍꯥꯏꯔꯤꯕ ꯄꯥꯎꯁꯦ ꯑꯩꯈꯣꯏꯅ NETV ꯌꯦꯡꯕꯤꯔꯤꯕ ꯅꯠꯇ꯭ꯔꯒ ꯀꯟꯁꯔꯟ ꯑꯣꯊꯣꯔꯤꯇꯤꯅ ꯇꯥꯕꯤꯔꯒꯗꯤ ꯃꯁꯤꯗ ꯄꯨꯛꯅꯤꯡ ꯆꯪꯈꯠꯄꯤꯗꯨꯅ ꯑꯩꯈꯣꯏꯒꯤ ꯑꯦꯃꯤꯀꯦꯕꯜ ꯑꯣꯏꯕ ꯁꯣꯂꯨꯁꯟ ꯑꯃ ꯍꯧꯖꯤꯛ ꯏꯔꯥꯡ ꯏꯟꯇꯔꯅꯦꯜ ꯀꯟꯐ꯭ꯂꯤꯛ ꯃꯅꯨꯡꯁꯤꯗ ꯃꯁꯤꯗ ꯑꯩꯈꯣꯏꯒꯤ ꯂꯥꯏꯐ ꯂꯥꯏꯟ ꯑꯃ ꯑꯩꯈꯣꯏꯒꯤ ꯄꯨꯛꯂꯤꯁꯦ, ꯄꯨꯛꯂꯤꯒꯤ ꯂꯝꯕꯤꯁꯤꯃꯗꯤ ꯁꯣꯏꯗꯅ ꯐꯒꯠꯍꯟꯒꯅꯤ ꯍꯥꯏꯕꯗꯣ ꯑꯩ ꯁꯤ ꯋꯥꯐꯝꯁꯤꯗ ꯊꯝꯖꯒꯦ꯫ ꯌꯥꯝ ꯐꯖꯕ ꯋꯥꯈꯜꯂꯣꯟꯅꯦ ꯑꯩꯈꯣꯏꯒꯤ ꯑꯣꯖꯥꯅ ꯍꯥꯏꯕꯤꯔꯤꯕꯁꯤꯁꯨ, ꯍꯥꯏꯕꯗꯤ ꯑꯩꯈꯣꯏꯒꯤ ꯂꯥꯏꯐ ꯂꯥꯏꯟ ꯑꯣꯏꯔꯤꯕ ꯅꯦꯁꯅꯦꯜ ꯍꯥꯏꯋꯦꯁꯦ ꯃꯇꯦꯛ ꯈꯔꯇꯪ ꯀꯩꯅꯣ ꯇꯧꯕ ꯍꯧꯔꯝꯃꯒ, ꯁꯦꯝꯕ ꯍꯧꯔꯝꯃꯒ ꯑꯃꯨꯛꯀ ꯁꯦꯝꯃꯛꯇꯕꯗꯒꯤ ꯄ꯭ꯔꯖꯥ ꯃꯤꯌꯥꯝꯅ ꯄꯦꯟꯗꯕꯒꯤ ꯈꯣꯜꯂꯥꯎ ꯑꯃ ꯑꯣꯏꯅ ꯍꯧꯖꯤꯛꯀꯤ ꯍꯥꯏꯋꯦꯁꯦ ꯊꯤꯡꯖꯤꯟꯈꯤꯕꯒꯤ ꯋꯥꯈꯜꯂꯣꯟ ꯑꯁꯤ ꯌꯥꯝꯅ ꯑꯊꯨꯕ ꯃꯇꯝꯗ ꯒꯣꯔꯃꯦꯟ ꯑꯃꯗꯤ ꯃꯌꯥꯝꯅ ꯌꯦꯡꯁꯤꯟꯕꯤꯗꯨꯅ ꯍꯧꯖꯤꯛꯀꯤ ꯊꯤꯡꯉꯤꯕꯁꯦ ꯂꯧꯊꯣꯛꯅꯕ ꯍꯣꯠꯅꯕꯤꯌꯨ ꯍꯥꯏꯕꯅꯤ ꯑꯣꯖꯥꯅ ꯍꯥꯏꯕꯤꯔꯤꯕꯁꯦ꯫ ꯃꯈꯥ ꯇꯥꯔꯛꯄꯗ ꯂꯣꯛꯇꯥꯛꯀꯤꯗꯣ, ꯂꯣꯛꯇꯥꯛꯀꯤ ꯃꯇꯥꯡꯗ ꯃꯔꯛ ꯊꯠꯅ ꯆꯠꯄꯤꯔꯒꯦ, ꯑꯌꯥꯕ ꯂꯧꯖꯩ ꯁꯨꯝ ꯇꯧꯒꯦ꯫ ꯈꯨꯗꯝ ꯑꯣꯏꯅ, 1994 ꯈꯛꯇꯗꯤ ꯆꯠꯅꯕ ꯍꯧꯔꯛꯈꯤꯕ ꯄ꯭ꯔꯣꯖꯦꯛ ꯑꯁꯤꯅ ꯑꯩꯈꯣꯏ ꯃꯔꯝꯁꯤꯅ ꯂꯣꯛꯇꯥꯛ ꯄꯥꯠꯀꯤ ꯃꯍꯧꯁꯥꯒꯤ ꯐꯤꯕꯝꯗ ꯆꯥꯎꯅ ꯀꯥꯏꯕ ꯂꯥꯛꯈ꯭ꯔꯦꯕ꯫ ꯉꯁꯥꯏꯒꯤ ꯑꯩꯈꯣꯏꯅ ꯂꯣꯛꯇꯥꯛ ꯍꯥꯏꯗ꯭ꯔꯣ, ꯂꯣꯛꯇꯥꯛ ꯄ꯭ꯔꯣꯖꯦꯛꯀꯤ ꯃꯇꯥꯡꯗ NHPDC, National Hydroelectric Power Corporation Limitedꯅ ꯆꯂꯥꯏꯔꯤꯕ ꯆꯍꯤ 25 ꯁꯥꯡꯗꯣꯛꯅꯕ ꯕꯤꯜ ꯇꯧꯔꯛꯏꯁꯦ, ꯁꯤ ꯀꯌꯥꯝ ꯇꯧꯒꯦꯗ, ꯀꯌꯥꯝꯅ ꯁꯥꯊꯤꯒꯦꯗ, ꯂꯣꯛꯇꯥꯛ ꯄꯥꯠꯀꯤ ꯃꯍꯧꯁꯥꯒꯤ ꯐꯤꯕꯝꯗ ꯆꯥꯎꯅ ꯑꯀꯥꯏꯕ ꯂꯥꯛꯑꯦꯕ꯫ ꯂꯣꯛꯇꯥꯛ ꯄ꯭ꯔꯣꯖꯦꯛꯀꯤ ꯑꯀꯣꯏꯕꯗ ꯂꯩꯕ ꯑꯩꯈꯣꯏꯒꯤ ꯂꯧꯐꯝ ꯀꯌꯥꯁꯤꯡ ꯏꯁꯤꯡ ꯊꯨꯝꯖꯤꯟꯗꯨꯅ ꯂꯩꯈ꯭ꯔꯦ꯫ ꯍꯥꯟꯅ ꯃꯔꯥꯡ ꯀꯥꯏꯅ ꯐꯪꯂꯕ ꯉꯥ ꯃꯈꯜ ꯀꯌꯥ, ꯍꯥꯏꯗꯤ ꯑꯦꯟꯗꯦꯃꯤꯛ ꯐꯤꯁꯁꯤꯡ, ꯃꯍꯧꯁꯥꯗꯒꯤ ꯂꯩꯖꯔꯛꯄ ꯑꯩꯈꯣꯏꯅ ꯉꯥ ꯊꯥꯕꯁꯤꯡ ꯉꯥꯃꯨ ꯅꯨꯃꯤꯠ ꯇꯝꯃꯦ ꯍꯪꯉꯣꯏꯅ ꯀꯨꯝꯗꯝꯃꯦ ꯀꯥꯏꯅ ꯑꯩꯈꯣꯏ ꯉꯥ ꯍꯥꯏꯕꯁꯤ ꯌꯥꯝꯅ ꯃꯔꯨ ꯑꯣꯏꯕ ꯑꯩꯈꯣꯏꯒꯤ ꯑꯦꯟꯗꯦꯃꯤꯛ ꯄꯨꯂꯞ ꯈꯨꯗꯤꯡꯃꯛ ꯉꯥꯃꯨꯒꯨꯝꯕ, ꯉꯥꯃꯨ, ꯑꯁꯤꯒꯨꯝꯕꯁꯤꯡꯁꯦ ꯑꯩꯈꯣꯏꯗ ꯎꯁꯤꯟ ꯁꯤꯟꯕ ꯃꯇꯝ ꯁꯤꯟꯕ, ꯑꯩꯈꯣꯏꯒꯤ ꯄꯨꯌꯥꯒꯤ ꯑꯣꯏꯕ ꯂꯥꯇꯝꯁꯤꯡꯗ ꯌꯥꯎꯕ ꯑꯉꯥꯡ ꯎꯁꯤꯟ ꯁꯤꯟꯕ ꯃꯇꯝꯗ ꯉꯥꯃꯨ ꯅꯨꯃꯤꯠ ꯇꯝꯃꯦ ꯍꯪꯉꯣꯏꯅ ꯀꯨꯝꯗꯝꯃꯦ ꯀꯥꯏꯅ ꯁꯤꯒꯨꯝꯕꯗ ꯉꯥꯃꯨ ꯍꯥꯏꯕ ꯄꯣꯠꯁꯦ ꯍꯧꯖꯤꯛ ꯁꯨꯡꯐꯪ ꯐꯪꯗ꯭ꯔꯦꯕ, ꯑꯦꯟꯗꯦꯃꯤꯛ ꯐꯤꯁꯁꯦ꯫ ꯑꯗꯨꯅ ꯃꯁꯤꯅ ꯃꯔꯝ ꯑꯣꯏꯔꯒ ꯀꯃꯥꯏꯅ ꯇꯧꯒꯦꯗ, ꯂꯣꯛꯇꯥꯛ ꯄ꯭ꯔꯣꯖꯦꯛ ꯑꯗꯨꯅ ꯃꯤꯌꯥꯝꯁꯤꯅ ꯂꯣꯛꯇꯥꯛ ꯄ꯭ꯔꯣꯖꯦꯛꯁꯦ ꯆꯂꯥꯏꯗꯨꯅ ꯃꯩ ꯄꯨꯊꯣꯛꯄꯗ ꯃꯤꯌꯥꯝꯅ ꯍꯔꯥꯎꯅꯕ ꯅꯨꯡꯉꯥꯏꯅꯗꯕ ꯂꯩꯔꯦ꯫ ꯂꯣꯛꯇꯥꯛ ꯄ꯭ꯔꯣꯖꯦꯛꯁꯦ ꯇꯣꯛꯄꯤꯔꯣ ꯍꯥꯏꯕꯁꯦ ꯈꯣꯜꯂꯥꯎꯁꯦ ꯂꯥꯎꯔꯛꯑꯦ꯫ ꯑꯗꯨꯗ 2017ꯒꯤ ꯑꯥꯒꯁꯀꯤ 1ꯗ ꯒꯨꯋꯥꯍꯥꯇꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯆꯤꯌꯔ ꯂꯧꯗꯨꯅ ꯄꯥꯡꯊꯣꯛꯈꯤꯕ ꯍꯥꯏ ꯂꯦꯚꯦꯜ ꯔꯤꯚ꯭ꯌꯨ ꯃꯤꯇꯤꯡ ꯑꯃꯗ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯍꯅ ꯃꯅꯤꯄꯨꯔꯗ ꯉꯥꯏꯍꯥꯛ ꯂꯩꯇꯅ ꯏꯁꯤꯡ ꯏꯆꯥꯎ ꯊꯣꯛꯄ ꯈ꯭ꯋꯥꯏꯗꯒꯤ ꯃꯔꯨꯑꯣꯏꯕ ꯃꯔꯝꯁꯦ ꯂꯣꯛꯇꯥꯛ ꯄ꯭ꯔꯣꯖꯦꯛꯅꯤ ꯍꯥꯏꯕꯒꯤ ꯋꯥꯐꯝ ꯊꯝꯕꯒ ꯂꯣꯏꯅꯅ ꯄ꯭ꯔꯣꯖꯦꯛ ꯑꯁꯤꯒꯤ ꯁꯔꯨꯛ ꯑꯃ ꯑꯣꯏꯔꯤꯕ ꯏꯊꯥꯏ ꯕꯦꯔꯦꯖ ꯂꯧꯊꯣꯛꯅꯕ ꯇꯛꯁꯤꯟꯕꯁꯨ ꯑꯣꯅꯔꯦꯕꯜ ꯆꯤꯐ ꯃꯤꯅꯤꯁꯇꯔꯒꯤ ꯃꯥꯏꯀꯩꯗꯒꯤ ꯑꯆꯧꯕ ꯕꯣꯜ ꯁ꯭ꯇꯦꯞ ꯑꯃ ꯂꯧꯈꯤꯕꯁꯨ ꯂꯩꯔꯦ꯫ ꯏꯟꯚꯥꯏꯔꯟꯃꯦꯟꯠ ꯏꯝꯄꯦꯛ ꯑꯦꯁꯦꯁꯃꯦꯟꯠ ꯇꯧꯗꯅ ꯄꯥꯏꯈꯠꯈꯤꯕ ꯄ꯭ꯔꯣꯖꯦꯛ ꯑꯁꯤꯅ ꯏꯅꯈꯤꯕ ꯃꯇꯝ ꯂꯣꯏꯔꯛꯂꯦ꯫ ꯃꯈꯥ ꯇꯥꯅ ꯃꯇꯝ ꯁꯥꯡꯗꯣꯛꯅꯕ ꯊꯧꯔꯥꯡ ꯂꯧꯈꯠꯄ ꯍꯧꯔꯛꯂꯦ꯫ ꯃꯇꯝ ꯁꯥꯡꯗꯣꯛꯄ ꯑꯁꯤꯃꯛꯁꯨ ꯑꯅꯧꯕ ꯄ꯭ꯔꯣꯖꯦꯛ ꯂꯧꯈꯠꯀꯅꯤ ꯍꯥꯏꯅ ꯂꯧꯐꯝ ꯊꯣꯛꯏ꯫ ꯂꯣꯛꯇꯥꯛ ꯄ꯭ꯔꯣꯖꯦꯛꯅ ꯃꯔꯝ ꯑꯣꯏꯗꯨꯅ ꯍꯧꯖꯤꯛ ꯍꯧꯖꯤꯛ ꯃꯥꯌꯣꯛꯅꯔꯤꯕ ꯑꯃꯥꯡꯕꯁꯤꯡ ꯑꯁꯦ ꯃꯈꯥ ꯇꯥꯅ ꯑꯗꯨꯃꯛ ꯃꯥꯌꯣꯛꯅꯕꯒꯤ ꯐꯤꯕꯝ ꯂꯩꯕꯅ ꯃꯇꯝ ꯁꯥꯡꯗꯣꯛꯅꯕ ꯈꯨꯌꯦꯛ ꯄꯤꯅꯗ꯭ꯔꯤꯉꯩꯒꯤ ꯏꯟꯚꯥꯏꯔꯟꯃꯦꯟꯠ ꯏꯝꯄꯦꯛ ꯑꯦꯁꯦꯁꯃꯦꯟꯠ ꯇꯧꯐꯝ ꯊꯣꯛꯏ ꯍꯥꯏꯕꯁꯦ ꯑꯩꯈꯣꯏꯒꯤ ꯃꯤꯌꯥꯝꯒꯤ ꯑꯣꯏꯕ ꯈꯣꯜꯂꯥꯎ ꯑꯃꯅꯤ꯫ ꯑꯗꯨꯗꯁꯨ ꯅꯠꯇꯅ ꯑꯩꯈꯣꯏꯒꯤ ꯑꯣꯅꯔꯦꯕꯜ 2017ꯗ ꯑꯩ ꯑꯃꯨꯛ ꯍꯟꯅ ꯄꯟꯖꯕꯗ ꯑꯥꯒꯁꯀꯤ 1ꯗ ꯒꯨꯋꯥꯍꯥꯇꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯆꯤꯌꯔ ꯂꯧꯗꯨꯅ ꯄꯥꯡꯊꯣꯛꯈꯤꯕ ꯍꯥꯏ ꯂꯦꯚꯦꯜ ꯔꯤꯚ꯭ꯌꯨ ꯃꯤꯇꯤꯡ ꯑꯃꯗ ꯃꯅꯤꯄꯨꯔꯒꯤ ꯆꯤꯐ ꯃꯤꯅꯤꯁꯇꯔ ꯏꯀꯥꯏ ꯈꯨꯝꯅꯕ ꯅꯣꯡꯊꯣꯝꯕꯝ ꯕꯤꯔꯦꯟ ꯁꯤꯡꯍꯅꯁꯨ ꯃꯅꯤꯄꯨꯔ ꯉꯥꯏꯍꯥꯛ ꯂꯩꯇꯅ ꯏꯁꯤꯡ ꯏꯆꯥꯎ ꯊꯣꯛꯄ ꯈ꯭ꯋꯥꯏꯗꯒꯤ ꯃꯔꯨꯑꯣꯏꯕ ꯃꯔꯝꯁꯦ ꯂꯣꯛꯇꯥꯛ ꯄ꯭ꯔꯣꯖꯦꯛꯅꯤ ꯍꯥꯏꯕ ꯋꯥꯐꯝ ꯊꯝꯕꯒ ꯂꯣꯏꯅꯅ ꯄ꯭ꯔꯣꯖꯦꯛ ꯑꯁꯤꯒꯤ ꯃꯔꯨ ꯑꯣꯏꯔꯤꯕ ꯏꯊꯥꯏ ꯕꯦꯔꯦꯖ ꯂꯧꯊꯣꯛꯅꯕ ꯇꯛꯁꯤꯟꯈꯤꯕꯁꯦ, ꯃꯁꯤꯃꯛ ꯑꯣꯅꯔꯦꯕꯜ ꯆꯤꯐ ꯃꯤꯅꯤꯁꯇꯔ ꯑꯃꯅ ꯃꯥꯒꯤ ꯔꯦꯁꯄꯣꯟꯁꯤꯕꯤꯂꯤꯇꯤ ꯑꯃꯗꯤ ꯗ꯭ꯌꯨꯇꯤꯁꯨ ꯃꯁꯛ ꯈꯪꯅ ꯄꯥꯡꯊꯣꯛꯄꯅꯦ ꯍꯥꯏꯅ ꯂꯧꯒꯅꯤ꯫ ꯁꯤꯃꯗꯤ꯫ ꯑꯗꯣ ꯑꯣꯅꯔꯦꯕꯜ ꯆꯤꯐ ꯃꯤꯅꯤꯁꯇꯔꯒꯤ ꯃꯥꯏꯀꯩꯗꯒꯤꯗꯤ ꯃꯁꯤ ꯌꯥꯝꯅ ꯉꯟꯅ, ꯌꯥꯝ ꯀꯟꯅ ꯍꯣꯠꯅꯅꯕ ꯊꯧꯔꯥꯡꯁꯦ 2017ꯒꯤ ꯑꯥꯒꯁꯀꯤ 1ꯗ ꯒꯨꯋꯥꯍꯥꯇꯤꯗ ꯁꯨꯃꯥꯏꯅ ꯐꯣꯡꯗꯣꯛꯈꯤꯕ ꯍꯥꯏꯁꯦ, ꯒꯣꯔꯃꯦꯟꯒꯤ ꯁꯥꯏꯠꯇꯒꯤꯗꯤ ꯃꯁꯤ ꯍꯣꯠꯅꯔꯤꯕ꯭ꯔꯥ ꯍꯥꯏꯕ ꯋꯥꯐꯝꯁꯤꯃꯗꯤ ꯑꯩ ꯅꯧꯅ ꯑꯩ ꯊꯝꯖꯒꯦ꯫ ꯑꯣꯖꯥꯒꯤ ꯋꯥꯐꯝꯗꯨꯒꯤ ꯃꯈꯥ ꯇꯥꯔꯛꯄ ꯑꯣꯏꯅ ꯑꯣꯖꯥ, ꯑꯩꯈꯣꯏꯒꯤ ꯃꯅꯤꯄꯨꯔ ꯑꯁꯦ ꯑꯩꯈꯣꯏꯒꯤ ꯀꯩꯅꯣ, ꯏꯟꯗꯤꯌꯥ ꯑꯃꯗꯤ ꯏꯟꯇꯔꯅꯦꯁꯅꯦꯜ ꯈꯩꯁꯤꯅ ꯈꯪꯕꯤꯔꯤꯕ, ꯏꯟꯇꯔꯅꯦꯁꯅꯦꯜꯒꯤ ꯂꯝꯈꯩꯁꯤꯅ ꯈꯪꯕꯤꯔꯤꯕꯁꯤ ꯀꯩꯅꯣ ꯃꯔꯤꯈꯛꯅꯅꯤ ꯑꯣꯖꯥ꯫ ꯍꯥꯏꯕꯗꯤ ꯑꯩꯈꯣꯏꯒꯤ ꯑꯥꯔꯠ ꯑꯦꯟ ꯀꯜꯆꯔ, ꯃꯅꯤꯄꯨꯔꯒꯤ ꯑꯣꯏꯔꯤꯕ ꯑꯥꯔꯠ ꯑꯦꯟ ꯀꯜꯆꯔ ꯑꯃꯗꯤ ꯑꯩꯈꯣꯏꯒꯤ ꯁꯉꯥꯏ ꯑꯃꯗꯤ ꯁꯤꯔꯣꯏ ꯂꯤꯂꯤ, ꯉꯥꯛꯄꯤꯒꯅꯤ, ꯂꯣꯛꯇꯥꯛ, ꯂꯣꯛꯇꯥꯛ, ꯌꯦꯁ꯫ ꯑꯃꯠꯇ ꯉꯥꯏꯔꯕ ꯅꯣꯔꯠ ꯏꯁꯀꯤ ꯑꯣꯏꯕ ꯌꯥꯝꯅ ꯐ꯭ꯔꯦꯁ ꯋꯥꯇꯔ ꯂꯦꯛ ꯑꯣꯏꯔꯤꯕ ꯂꯣꯛꯇꯥꯛ ꯑꯁꯦ, ꯃꯁꯤꯁꯨ ꯑꯃꯅꯤ ꯍꯥꯏꯖꯔꯤ ꯑꯣꯖꯥ꯫ ꯑꯗꯣ ꯍꯧꯖꯤꯛꯀꯤ ꯑꯩꯈꯣꯏꯒꯤ ꯑꯦꯒ꯭ꯔꯤꯃꯦꯟ ꯑꯁꯤ, ꯂꯣꯛꯇꯥꯛꯀꯤ ꯑꯣꯏꯕ ꯄ꯭ꯔꯣꯖꯦꯛꯀꯤ ꯑꯦꯒ꯭ꯔꯤꯃꯦꯟ ꯑꯁꯤ ꯑꯩꯈꯣꯏ ꯂꯣꯏꯁꯤꯜꯂꯦ꯫ ꯂꯣꯏꯁꯤꯟꯕꯗꯣ ꯃꯈꯥ ꯇꯥꯅ ꯑꯃꯨꯛ ꯆꯍꯤ 25ꯒꯤ ꯑꯃꯨꯛ ꯁꯥꯡꯊꯅ ꯑꯃꯨꯛꯀ ꯁꯥꯏꯟ ꯇꯧꯅꯒꯅꯤ ꯍꯥꯏꯔꯤ꯫ ꯑꯗꯨꯕꯨ ꯃꯁꯤ ꯆꯍꯤ 25 ꯈꯛꯀꯤ ꯃꯤꯠꯌꯦꯡ ꯅꯠꯇꯦ, ꯃꯁꯤ ꯆꯍꯤ 100ꯃꯨꯛꯀꯤ ꯃꯤꯠꯌꯦꯡꯅꯤ ꯍꯥꯏꯔꯤ꯫ ꯃꯁꯤ ꯑꯩꯈꯣꯏꯅ ꯀꯃꯥꯏꯅ ꯌꯦꯡꯕ ꯌꯥꯏ ꯑꯃꯗꯤ ꯂꯣꯛꯇꯥꯛꯀꯤ ꯑꯀꯣꯏꯕꯗ ꯂꯩꯔꯤꯕ ꯃꯤꯑꯣꯏꯁꯤꯡꯗꯁꯨ ꯄ꯭ꯔꯣꯖꯦꯛ ꯑꯁꯤꯅ ꯃꯔꯝ ꯑꯣꯏꯔꯒ ꯑꯋꯥꯕ ꯀꯌꯥ ꯑꯃ ꯄꯤꯔꯤ꯫ ꯍꯥꯟꯅ ꯂꯩꯔꯝꯃꯤꯕ ꯂꯣꯛꯇꯥꯛꯀꯤ ꯁꯛꯇꯝ ꯑꯃꯗꯤ ꯍꯥꯟꯅ ꯂꯩꯖꯔꯝꯃꯤꯕ ꯑꯀꯣꯏꯕꯗ ꯂꯩꯔꯤꯕ ꯃꯤꯑꯣꯏꯕꯒꯤ ꯐꯪꯉꯝꯕ ꯃꯣꯏꯒꯤ ꯀꯥꯟꯅꯕꯁꯤꯡ ꯑꯃꯗꯤ ꯍꯧꯖꯤꯛ ꯄ꯭ꯔꯣꯖꯦꯛ ꯑꯁꯤ ꯂꯥꯛꯑꯒ ꯐꯪꯂꯤꯕ ꯃꯌꯥꯝꯁꯤꯒ ꯌꯦꯡꯅꯔꯨꯔꯕꯗꯤ ꯑꯀꯣꯏꯕꯗ ꯂꯩꯔꯤꯕ ꯃꯤ ꯃꯌꯥꯝꯁꯤꯅ ꯃꯥꯡꯖꯕꯅ ꯍꯦꯜꯂꯦ ꯍꯥꯏꯕꯒꯤ ꯋꯥꯈꯜꯂꯣꯟ ꯑꯃꯁꯨ ꯐꯣꯡꯗꯣꯛꯅꯔꯛꯂꯤ꯫ ꯑꯣꯖꯥ, ꯃꯁꯤ ꯑꯩꯈꯣꯏꯅ ꯀꯃꯥꯏꯅ ꯌꯦꯡꯕ ꯌꯥꯏ, ꯑꯣꯖꯥ? ꯃꯔꯨꯑꯣꯏꯅ ꯍꯥꯏꯔꯤꯁꯦ, ꯑꯌꯥꯝꯕꯅ ꯃꯤꯌꯥꯝꯅ ꯍꯥꯏꯅꯔꯤꯁꯦ, ꯑꯗꯨꯒ ꯑꯩꯈꯣꯏꯒꯤ ꯑꯦꯟꯚꯥꯏꯔꯟꯃꯦꯟꯇꯦꯂꯤꯁ, ꯏꯚꯟ ꯍꯧꯖꯤꯛ ꯑꯣꯅꯔꯦꯕꯜ ꯑꯦꯛꯁꯇꯔꯅꯦꯜ ꯑꯦꯐꯤꯌꯔꯁ ꯑꯦꯖꯨꯀꯦꯁꯟ ꯃꯤꯅꯤꯁꯇꯔ ꯑꯣꯏꯕꯤꯔꯤꯕ ꯑꯣꯅꯔꯦꯕꯜ ꯑꯩꯈꯣꯏꯒꯤ ꯍꯧꯖꯤꯛ ꯍꯧꯖꯤꯛ ꯑꯣꯏꯔꯤꯕ ꯑꯩꯈꯣꯏꯒꯤ ꯂꯣꯛ ꯁꯚꯥꯒꯤ ꯃꯅꯤꯄꯨꯔꯒꯤ MPꯁꯦ, ꯃꯁꯤ ꯑꯦꯟꯚꯥꯏꯔꯟꯃꯦꯟꯇꯦꯂꯤꯁ ꯑꯃꯅꯤ, ꯃꯥꯅ ꯍꯦꯟꯅ ꯈꯪꯉꯕꯅꯤ꯫ ꯂꯣꯛꯇꯥꯛ ꯍꯥꯏꯕꯁꯤ ꯑꯩꯈꯣꯏꯒꯤ ꯃꯥꯂꯦꯝꯒꯤ ꯊꯥꯛꯇ ꯑꯩꯈꯣꯏꯒꯤ ꯏꯟꯗꯤꯌꯥ ꯈꯛꯇ ꯅꯠꯇꯦ, ꯁꯃꯨꯗ꯭ꯔꯒ ꯁꯝꯅꯗꯕ ꯐ꯭ꯔꯦꯁ ꯋꯥꯇꯔ ꯂꯦꯛ ꯍꯥꯏꯕꯁꯤ ꯂꯣꯛꯇꯥꯛ ꯈꯛꯇꯅꯤ꯫ ꯑꯗꯨꯒ ꯂꯣꯛꯇꯥꯛ ꯍꯥꯏꯕꯁꯤ, ꯂꯣꯛꯇꯥꯛ ꯁꯤꯚꯤꯂꯥꯏꯖꯦꯁꯟ, ꯃꯅꯤꯄꯨꯔꯒꯤ ꯁꯤꯚꯤꯂꯥꯏꯖꯦꯁꯟꯗ ꯂꯣꯛꯇꯥꯛ ꯍꯥꯏꯕꯁꯤ ꯌꯥꯎꯏ꯫ ꯏꯝꯐꯥꯜ ꯚꯦꯂꯤ ꯁꯤꯚꯤꯂꯥꯏꯖꯦꯁꯟꯒꯤ, ꯑꯗꯨꯒ ꯂꯣꯛꯇꯥꯛ ꯚꯦꯂꯤ ꯁꯤꯚꯤꯂꯥꯏꯖꯦꯁꯟ, ꯂꯣꯛꯇꯥꯛꯇ ꯆꯥꯎꯈꯠꯂꯛꯄ ꯃꯇꯝꯗ ꯑꯩꯈꯣꯏꯒꯤ ꯃꯅꯤꯄꯨꯔꯒꯤ ꯁꯤꯚꯤꯂꯥꯏꯖꯦꯁꯟꯁꯦ ꯂꯣꯛꯇꯥꯛ ꯚꯦꯂꯤ ꯁꯤꯚꯤꯂꯥꯏꯖꯦꯁꯟ ꯀꯧꯏ꯫ T.C. ꯍꯗꯁꯟꯒꯤ ꯗ ꯃꯩꯇꯩ ꯍꯥꯏꯕꯁꯤꯗ ꯈꯝꯕ ꯑꯃꯁꯨꯡ ꯊꯣꯏꯕꯤꯒꯤ ꯋꯥꯔꯤꯁꯤ ꯃꯥꯅ ꯔꯤꯐ꯭ꯂꯦꯛ ꯇꯧꯔꯒ ꯌꯥꯎꯏ꯫ ꯍꯥꯏꯕꯗꯤ ꯂꯣꯛꯇꯥꯛꯁꯤꯗ, ꯂꯣꯛꯇꯥꯛ ꯂꯥꯏꯔꯦꯝꯕꯤ ꯍꯥꯏꯕꯁꯤꯅ ꯑꯩꯈꯣꯏꯕꯨ ꯆꯪꯖꯐꯝ ꯄꯤꯗꯨꯅ ꯂꯥꯛꯈꯤꯕꯅꯤ꯫ ꯑꯗꯨꯅ ꯑꯦꯟꯚꯥꯏꯔꯟꯃꯦꯟ ꯏꯝꯄꯦꯛ ꯑꯦꯁꯦꯁꯃꯦꯟ ꯁꯨꯡꯇꯧ ꯇꯧꯗꯅ ꯍꯧꯖꯤꯛ ꯑꯃꯨꯛ ꯅꯧꯍꯧꯅ ꯃꯈꯥ ꯇꯥꯅ, ꯀꯔꯤꯒꯨꯝꯕ ꯃꯈꯥ ꯇꯥꯅ ꯄ꯭ꯔꯣꯖꯦꯛ ꯑꯁꯤ ꯆꯂꯥꯏꯍꯟꯅꯕ ꯇꯥꯔꯕꯁꯨ, ꯑꯦꯟꯚꯥꯏꯔꯟꯃꯦꯟꯇꯦꯜ ꯃꯈꯥ ꯇꯥꯅ ꯀꯔꯤꯒꯨꯝꯕ ꯑꯃꯠꯇ ꯁꯣꯛꯍꯟꯗꯕꯒ ꯂꯣꯏꯅꯅ ꯑꯀꯣꯏꯕꯗ ꯂꯩꯔꯤꯕꯁꯤꯡ ꯁꯣꯛꯍꯟꯗꯅ ꯑꯃꯁꯨꯡ ꯂꯣꯛꯇꯥꯛ ꯄꯥꯠꯀꯤ ꯃꯍꯧꯁꯥꯒꯤ ꯐꯤꯕꯝ ꯍꯟꯖꯤꯜꯍꯟꯅꯕꯒꯤ ꯌꯥꯎꯅ ꯇꯣꯉꯥꯟ ꯇꯣꯉꯥꯟꯕ ꯋꯥꯐꯝꯁꯤꯡ ꯄꯨꯊꯣꯛꯇꯅ ꯇꯔꯦꯠ ꯇꯔꯥ ꯊꯣꯛꯅ ꯈꯟꯅꯔꯒꯗꯤ ꯃꯁꯤ ꯑꯐꯕ ꯐꯣꯜ ꯑꯃ ꯄꯨꯔꯛꯀꯅꯤ꯫ ꯂꯣꯏꯅꯅ ꯂꯣꯛꯇꯥꯛꯁꯤ ꯍꯧꯖꯤꯛ ꯍꯧꯖꯤꯛ ꯑꯌꯥꯝꯕꯅ ꯂꯣꯛꯇꯥꯛꯀꯤ ꯏꯆꯦꯜꯁꯤ ꯀꯪꯁꯤꯜꯂꯛꯑꯦ, ꯂꯣꯛꯇꯥꯛꯀꯤ ꯏꯃꯥꯏ ꯊꯟꯖꯤꯜꯂꯛꯑꯦ ꯍꯥꯏꯕ ꯂꯩ꯫ ꯑꯗꯨꯅ ꯑꯩꯈꯣꯏꯅ ꯃꯅꯤꯄꯨꯔꯒꯤ ꯂꯩꯁꯦꯝꯂꯣꯟ ꯃꯇꯝꯗ ꯂꯣꯛꯇꯥꯛ ꯍꯥꯏꯕꯁꯤ ꯀꯃꯥꯏꯅ ꯇꯧꯒꯦꯗ, ꯑꯩꯈꯣꯏꯒꯤꯅ ꯁꯣꯔꯥꯔꯦꯟꯅ ꯑꯩꯈꯣꯏꯒꯤ ꯏꯄꯨꯔꯣꯏꯅ ꯇꯥꯏꯕꯪꯁꯤ ꯁꯦꯝꯃꯒꯦꯅ ꯂꯥꯛꯄ ꯃꯇꯝꯗ ꯏꯍꯥꯟ ꯍꯥꯟꯅ ꯑꯩꯈꯣꯏꯒꯤ ꯏꯁꯤꯡ ꯊꯨꯝꯃꯒ ꯂꯩꯔꯝꯃꯦ꯫ ꯑꯗꯨꯅ ꯀꯃꯥꯏꯅ ꯇꯧꯒꯦꯗ, ꯅꯣꯡꯃ ꯃꯍꯥꯛꯅ ꯑꯩꯈꯣꯏꯒꯤ ꯀꯧꯕ꯭ꯔꯨꯗꯒꯤ ꯎꯅꯤꯡꯊꯧꯁꯦ ꯑꯩꯈꯣꯏ ꯎꯄꯥꯛ ꯑꯣꯏꯅ ꯈꯥꯏꯗꯠꯂꯕ ꯃꯇꯨꯡꯗ ꯍꯤꯌꯥꯡ ꯍꯤꯔꯦꯟ ꯁꯥꯔꯦ꯫ ꯍꯤꯌꯥꯡ ꯍꯤꯔꯦꯟ ꯁꯥꯔꯕ ꯃꯇꯨꯡꯗ ꯍꯤꯌꯥꯡ ꯍꯤꯔꯦꯟ ꯏꯍꯥꯟ ꯍꯥꯟꯅ ꯇꯥꯕ ꯃꯐꯝꯁꯦ ꯁꯤꯕꯨ ꯑꯩꯈꯣꯏꯅ ꯍꯤꯌꯥꯡꯊꯥꯡ ꯊꯣꯜꯂꯦ꯫ ꯍꯤꯌꯥꯡꯊꯥꯡꯒꯤ ꯂꯥꯏꯔꯦꯝꯕꯤꯁꯦ ꯑꯩꯈꯣꯏꯅ ꯏꯔꯥꯏ ꯂꯩꯃ ꯀꯧꯏ꯫ ꯑꯗꯨ ꯏꯔꯥꯏ ꯂꯩꯃꯁꯤꯒ ꯏꯔꯥꯏ ꯂꯩꯃꯒꯤ ꯃꯄꯨꯔꯣꯏꯕ ꯏꯄꯨ, ꯑꯩꯈꯣꯏꯒꯤ ꯃꯁꯤ ꯏꯔꯥꯏ ꯂꯥꯏꯄꯨꯔꯦꯟꯁꯤꯅ ꯀꯔꯤꯒꯤꯗꯃꯛꯇ ꯁꯣꯔꯥꯔꯦꯟꯗ ꯍꯪꯉꯦ, "ꯀꯔꯤꯒꯤꯗꯃꯛꯇ ꯃꯐꯝꯁꯤꯗ ꯂꯥꯛꯄꯅꯣ?"ꯅ ꯍꯥꯏꯔꯦ꯫ "ꯑꯦ, ꯁꯤꯗꯤ ꯁꯨꯃꯥꯏꯅ ꯑꯩꯈꯣꯏꯁꯦ ꯃꯥꯂꯦꯝ ꯁꯦꯝꯒꯦ ꯍꯥꯏꯕꯒꯤꯗꯃꯛ ꯈꯨꯟꯗꯥ ꯂꯩꯇꯥꯅ ꯃꯥꯂꯦꯝ ꯁꯦꯝꯒꯦ ꯍꯥꯏꯕꯅ ꯂꯥꯛꯄꯅꯤ꯫" ꯑꯗꯨꯅ ꯉꯁꯥꯏꯒꯤ ꯍꯤꯌꯥꯡ ꯍꯤꯔꯦꯟꯁꯦ ꯁꯨꯃꯥꯏꯅ ꯊꯧꯗꯔ ꯂꯥꯛꯄꯗ ꯏꯔꯪ ꯂꯪꯅ ꯃꯥꯂꯦꯝ ꯏꯄꯥꯛ ꯑꯃ ꯊꯦꯡꯅꯩ ꯍꯥꯏꯕꯒꯤꯗꯃꯛꯇ ꯃꯁꯤ ꯂꯣꯛꯇꯥꯛ ꯑꯅ ꯊꯣꯜꯂꯁꯤ ꯍꯥꯏꯕ ꯑꯩꯈꯣꯏꯒꯤ ꯂꯩꯁꯦꯝꯂꯣꯟꯒꯤ ꯃꯇꯝꯗꯁꯨ ꯌꯥꯝꯅ ꯌꯥꯎꯕ, ꯑꯗꯨꯒ ꯑꯩꯈꯣꯏꯒꯤ ꯀꯣꯁꯃꯤꯛ ꯏꯚꯣꯂꯨꯁꯟꯗꯁꯨ ꯌꯥꯎꯔꯒ ꯂꯩꯕ, ꯑꯗꯨꯒ ꯑꯩꯈꯣꯏꯒꯤ ꯁꯦꯁꯃꯤꯛ ꯏꯚꯣꯂꯨꯁꯟꯗꯁꯨ, ꯑꯗꯨꯒ ꯏꯚꯣꯂꯨꯁꯟꯗꯁꯨ, ꯀꯣꯁꯃꯤꯛ ꯏꯚꯣꯂꯨꯁꯟꯗꯁꯨ, ꯂꯣꯏꯅꯅ ꯃꯥꯂꯦꯝꯒꯤ ꯑꯣꯏꯅ ꯑꯩꯈꯣꯏꯒꯤ ꯅ꯭ꯌꯨ ꯁ꯭ꯇꯣꯟ ꯑꯦꯖꯁꯦ, ꯑꯩꯈꯣꯏꯒꯤ ꯑꯣꯖꯥ ꯀꯨꯃꯥꯔꯒꯤ, ꯃꯁꯤ ꯁ꯭ꯇꯣꯟ ꯑꯦꯖ ꯑꯥꯔꯀꯤꯑꯣꯂꯣꯖꯤꯁꯅꯤ, ꯃꯍꯥꯛꯅ ꯃꯅꯤꯄꯨꯔꯗ ꯑꯩꯈꯣꯏꯒꯤ ꯑꯔꯣꯏꯕ ꯁ꯭ꯇꯣꯟ ꯑꯦꯖꯀꯤ ꯀꯩꯅꯣꯁꯤ ꯁꯣꯡꯕꯨꯗ ꯂꯥꯏ, ꯑꯩꯈꯣꯏꯒꯤ ꯂꯥꯏ, ꯑꯩꯈꯣꯏꯒꯤ ꯃꯇꯨꯡꯗ ꯂꯥꯏ ꯃꯇꯣꯟꯗ, ꯑꯗꯨꯒ ꯑꯩꯈꯣꯏꯒꯤ ꯏꯁꯤꯡꯁꯦ ꯑꯩꯈꯣꯏꯒꯤ ꯈꯨꯒꯥ ꯗꯥꯝꯗ, ꯁꯤꯡꯗꯥ ꯗꯥꯝꯗꯒꯤꯅ ꯑꯩꯈꯣꯏꯅ ꯑꯩꯈꯣꯏꯒꯤ ꯀꯩꯅꯣ ꯁꯨꯒꯅꯨ ꯐꯥꯎꯕꯗ ꯏꯆꯦꯜ ꯑꯃ ꯆꯦꯜꯂꯝꯃꯤ꯫ ꯑꯆꯧꯕ ꯑꯩꯈꯣꯏꯒꯤ ꯏꯁꯤꯡꯒꯤ ꯏꯔꯩ ꯑꯃꯅ ꯃꯔꯝ ꯑꯣꯏꯗꯨꯅ ꯍꯥꯏꯔꯤꯕ ꯑꯅꯧꯕ last stage of Old Stone Ageꯁꯦ ꯉꯁꯥꯏꯒꯤ ꯀꯩꯅꯣꯁꯤꯗ, ꯂꯥꯏ ꯃꯇꯣꯟꯒꯤ ꯁ꯭ꯋꯥꯏꯗ ꯂꯩꯔꯝꯃꯕ ꯃꯇꯨꯡꯗ, ꯃꯁꯤꯕꯨ ꯑꯩꯈꯣꯏꯅ ꯅꯥꯄꯆꯤꯛ ꯍꯥꯏꯕ, ꯅꯥꯄꯆꯤꯛꯁꯦ ꯂꯩꯔꯝꯕꯗꯒꯤ ꯃꯁꯤ ꯑꯃꯨꯛ ꯃꯥꯏꯒ꯭ꯔꯦꯁꯟ ꯇꯧꯔꯒ ꯑꯩꯈꯣꯏꯒꯤ ꯂꯥꯏ ꯃꯇꯣꯟ ꯆꯤꯡꯗ, ꯑꯗꯨꯒ ꯑꯩꯈꯣꯏꯒꯤ ꯅꯣꯡꯄꯣꯛ ꯁꯦꯛꯃꯥꯏꯅꯆꯤꯡꯕ, ꯑꯗꯨꯒ ꯀꯛꯆꯤꯡꯒꯤ ꯃꯅꯥꯛꯇ ꯂꯩꯕ ꯁꯤꯗꯩꯗ ꯑꯩꯈꯣꯏꯅ ꯇꯨꯃꯨ ꯆꯤꯡꯅꯆꯤꯡꯕ ꯑꯦꯔꯤꯌꯥꯁꯤꯡꯗ ꯅ꯭ꯌꯨ ꯁ꯭ꯇꯣꯟ ꯑꯦꯖꯁꯦ ꯐꯪꯉꯦ꯫ ꯑꯗꯣ ꯍꯥꯟꯅ ꯏꯁꯤꯡꯅ ꯊꯨꯝꯖꯤꯜꯂꯒ ꯂꯩꯔꯝ, ꯍꯥꯏꯗꯤ ꯑꯩꯈꯣꯏꯒꯤ ꯏꯚꯣꯂꯨꯁꯟꯗꯁꯨ, ꯑꯗꯨꯒ ꯑꯩꯈꯣꯏꯒꯤ ꯃꯔꯨꯑꯣꯏꯅ ꯑꯩꯈꯣꯏꯒꯤ ꯑꯥꯔꯀꯤꯑꯣꯂꯣꯖꯤꯀꯦꯜ ꯁꯥꯏꯠꯇꯒꯤꯁꯨ ꯑꯅꯤꯃꯛꯁꯦ ꯏꯃꯥꯟ ꯃꯥꯟꯅꯅ ꯂꯩꯕꯅ ꯂꯣꯛꯇꯥꯛ ꯍꯥꯏꯕꯁꯦ ꯌꯥꯝꯅ ꯃꯔꯨꯑꯣꯏꯕ, ꯌꯥꯝꯅ ꯃꯔꯨꯑꯣꯏꯕ ꯑꯩꯈꯣꯏꯒꯤ ꯖꯒꯥ ꯑꯃꯅꯤ꯫ ꯑꯗꯨꯅ ꯃꯁꯤ ꯏꯟꯚꯥꯏꯔꯟꯃꯦꯟꯇꯦꯜ ꯑꯦꯁꯦꯁꯃꯦꯟ ꯂꯧꯍꯜꯂꯕ ꯂꯣꯏꯅ ꯃꯤꯌꯥꯝꯗ ꯀꯥꯟꯅꯕ ꯊꯣꯏꯗꯣꯛꯅ ꯄꯤꯔꯒꯗꯤ ꯀꯥꯟꯅꯅ ꯐꯅꯤ꯫ ꯑꯗꯣ ꯑꯣꯅꯔꯦꯕꯜ ꯆꯤꯐ ꯃꯤꯅꯤꯁꯇꯔꯁꯨ ꯃꯁꯤꯒꯤ ꯏꯝꯄꯦꯛꯁꯦ 2017ꯒꯤ ꯑꯥꯒꯁ 1ꯗ ꯒꯨꯋꯥꯍꯥꯇꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯆꯤꯌꯔ ꯂꯧꯗꯨꯅ ꯄꯥꯡꯊꯣꯛꯈꯤꯕꯗꯁꯨ ꯃꯁꯤꯒꯤ ꯑꯐ ꯐꯠꯇ ꯃꯌꯥꯝ ꯑꯃ ꯑꯣꯅꯔꯦꯕꯜ ꯆꯤꯐ ꯃꯤꯅꯤꯁꯇꯔ ꯊꯝꯈꯤꯕꯁꯤꯅ ꯃꯔꯝ ꯑꯣꯏꯗꯨꯅ ꯃꯁꯤ ꯌꯥꯝꯅ ꯃꯔꯨ ꯑꯣꯏꯕ, ꯂꯣꯛꯇꯥꯛ ꯍꯥꯏꯕꯁꯦ ꯌꯥꯝꯅ ꯃꯔꯨ ꯑꯣꯏꯕꯅꯤ ꯍꯥꯏꯕ ꯋꯥꯐꯝꯗꯣ ꯑꯩ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ꯫ ꯑꯣꯖꯥꯗ ꯑꯃꯨꯛ ꯂꯥꯛꯆꯅꯤꯡꯉꯤꯕꯁꯦ, ꯑꯩꯈꯣꯏꯒꯤ ꯍꯧꯖꯤꯛꯀꯤ ꯂꯣꯛꯇꯥꯛ ꯄ꯭ꯔꯣꯖꯦꯛꯀꯤ ꯑꯦꯒ꯭ꯔꯤꯃꯦꯟ ꯁꯥꯡꯗꯣꯔꯛꯄꯁꯦ, ꯑꯗꯣ ꯑꯣꯖꯥꯒꯤ ꯋꯥꯈꯜꯂꯣꯟꯗ, ꯑꯣꯄꯤꯅꯤꯌꯟꯗ, ꯑꯣꯖꯥꯒꯤ ꯑꯣꯏꯕ ꯄꯔꯁꯣꯅꯦꯜ ꯑꯣꯄꯤꯅꯤꯌꯟꯗ ꯁꯥꯡꯗꯣꯛꯍꯟꯅꯤꯡꯕꯤꯕ꯭ꯔꯥ ꯅꯠꯇ꯭ꯔꯒ ꯁꯥꯡꯗꯣꯛꯍꯟꯅꯤꯡꯗꯕ꯭ꯔꯥ ꯍꯥꯏꯕꯒꯤ ꯋꯥꯈꯜꯂꯣꯟ ꯊꯕꯛ ꯑꯃ ꯄꯥꯏꯈꯠꯂꯛꯄ ꯃꯇꯝꯗ ꯃꯁꯤꯒꯤ ꯑꯩ ꯉꯁꯥꯏ ꯍꯥꯏꯖꯕꯗꯣ, ꯏꯀꯣꯅꯣꯃꯤ, ꯐꯤꯖꯤꯕꯜ, ꯑꯦꯛꯁꯦꯞꯇꯦꯕꯤꯂꯤꯇꯤ꯫ ꯏꯀꯣꯅꯣꯃꯤ ꯍꯥꯏꯕꯗꯤ ꯑꯩꯈꯣꯏꯅ ꯁꯤꯗꯩꯗ ꯄ꯭ꯔꯣꯖꯦꯛ ꯑꯃ ꯄꯥꯏꯈꯠꯄ ꯍꯥꯏꯁꯦ ꯁ꯭ꯇꯦꯠꯁꯤꯒꯤ ꯑꯦꯛꯁꯆꯦꯀꯔꯗꯒꯤ ꯆꯠꯀꯗꯧꯔꯤꯅꯦꯕ꯫ ꯑꯩꯈꯣꯏꯅ ꯉꯁꯤ ꯅꯈꯣꯏ ꯆꯦꯄ꯭ꯂꯤꯅꯥ ꯑꯩꯈꯣꯏꯅ ꯈꯜꯂꯝꯒꯅꯤ, ꯑꯩꯈꯣꯏ ꯂꯣꯏꯅꯃꯛ ꯑꯩꯈꯣꯏ 28 ꯂꯥꯈ 58,794ꯁꯦ, 22,327 ꯁ꯭ꯀ꯭ꯋꯥꯔ ꯀꯤꯂꯣꯃꯤꯇꯔ, ꯄꯤꯛꯈ꯭ꯔꯕ ꯁ꯭ꯀ꯭ꯋꯥꯔ ꯀꯤꯂꯣꯃꯤꯇꯔꯁꯦ ꯑꯩꯈꯣꯏꯒꯤ ꯑꯣꯏꯕ ꯏꯀꯣꯅꯣꯃꯤꯛ ꯒ꯭ꯔꯣꯠꯁꯦ ꯑꯩꯈꯣꯏꯒꯤ ꯑꯣꯏꯕ ꯄ꯭ꯔꯗꯛ ꯂꯩꯇꯦ, ꯑꯩꯈꯣꯏꯒꯤ ꯑꯣꯏꯕ ꯀꯩꯅꯣ ꯂꯩꯇꯦ꯫ ꯑꯩꯈꯣꯏꯗ ꯂꯩꯔꯤꯁꯦ ꯑꯌꯥꯝꯕꯅ ꯑꯩꯈꯣꯏꯒꯤ ꯇꯨꯔꯤꯁꯀ ꯃꯔꯤ ꯂꯩꯅꯕ ꯄꯣꯠꯁꯦ, ꯑꯩꯈꯣꯏꯒꯤ ꯏꯀꯣ ꯇꯨꯔꯤꯖꯝꯁꯦ ꯃꯁꯤꯅꯦꯕ꯫ ꯑꯁꯤꯅ ꯂꯥꯛꯇꯕ ꯃꯔꯝ ꯑꯩꯈꯣꯏꯅ ꯂꯩꯖꯔꯤꯕ ꯄꯣꯠ ꯈꯔꯁꯦ ꯑꯩꯈꯣꯏꯅ ꯇꯦꯛꯁ ꯑꯣꯏꯅ ꯆꯠꯀꯗꯧꯔꯤꯅꯦꯕ꯫ ꯇꯦꯛꯁ ꯑꯩꯈꯣꯏ ꯂꯣꯏꯅꯃꯛ ꯇꯦꯛꯁ ꯊꯤ꯫ ꯃꯌꯥꯝꯅ ꯈꯜꯂꯦ ꯑꯩꯈꯣꯏꯁꯦ ꯂꯣꯏꯅꯃꯛ ꯇꯦꯛꯁ, ꯒꯣꯔꯃꯦꯟꯒꯤ ꯁꯥꯔꯚꯤꯁ ꯇꯧꯕ ꯑꯗꯨꯒ ꯑꯆꯧ ꯑꯆꯧꯕ ꯀꯣꯟꯇ꯭ꯔꯦꯛ ꯄꯥꯏꯕꯁꯤꯡ ꯈꯛꯇꯪ ꯇꯦꯛꯁ ꯊꯤ ꯍꯥꯏꯅ ꯂꯧꯏ꯫ ꯇꯁꯦꯡꯕꯗꯤ ꯗꯥꯏꯔꯦꯛ ꯇꯦꯛꯁ ꯍꯥꯏꯕ ꯏꯟꯗꯥꯏꯔꯦꯛ, ꯑꯩꯈꯣꯏ ꯂꯣꯏꯅꯃꯛ ꯉꯁꯤ ꯅꯣꯡꯃ ꯑꯩꯈꯣꯏꯅ ꯔꯤꯆꯥꯔꯖ ꯇꯧꯔꯤꯕ, ꯑꯩꯈꯣꯏꯅ ꯉꯁꯤ ꯇꯤꯚꯤ ꯇꯦꯂꯤꯚꯤꯖꯟ ꯌꯦꯡꯕꯗ ꯁꯤꯖꯤꯟꯅꯔꯤꯕ ꯑꯩꯈꯣꯏꯅ ꯔꯤꯆꯥꯔꯖ ꯇꯧꯕ ꯃꯇꯝꯗ ꯇꯦꯛꯁ ꯑꯦꯛꯁꯇ꯭ꯔꯥ, GST ꯅ ꯂꯧꯕꯅꯦꯕ, ꯂꯣꯀꯦꯜ ꯇꯦꯛꯁ ꯑꯦꯛꯁꯇ꯭ꯔꯥ ꯍꯥꯏꯗꯅ꯫ ꯏꯚꯟ ꯑꯩꯈꯣꯏꯅ ꯄꯦꯟꯁꯤꯟ ꯑꯃ ꯂꯧꯕ ꯃꯇꯝꯗꯁꯨ ꯑꯦꯖꯨꯀꯦꯁꯅꯦꯜ ꯇꯦꯛꯁꯅ ꯂꯧꯕꯅꯦꯕ꯫ ꯑꯗꯨꯅ ꯑꯩꯈꯣꯏ ꯂꯣꯏꯅꯃꯛꯁꯦ ꯉꯁꯤꯗꯒꯤ ꯕ꯭ꯔꯁꯇꯒꯤ ꯍꯧꯔ, ꯑꯌꯨꯛꯀꯤ ꯕ꯭ꯔꯁ ꯁꯦꯡꯕꯗꯒꯤ ꯍꯧꯔꯀꯥꯟꯗ ꯃꯤꯁꯨꯝ ꯃꯤꯆꯥ ꯈꯨꯗꯤꯡꯃꯛ ꯑꯩꯈꯣꯏꯅ ꯇꯦꯛꯁ ꯂꯣꯏ ꯊꯤꯕ꯫ ꯀꯔꯝꯕ ꯇꯦꯛꯁ? ꯏꯟꯗꯥꯏꯔꯦꯛ ꯇꯦꯛꯁ ꯊꯤꯌꯦꯕ, ꯅꯥꯀꯣꯏꯅꯕ ꯇꯦꯛꯁ ꯊꯤ꯫ ꯑꯗꯨꯅ ꯑꯩꯈꯣꯏꯗꯒꯤ ꯇꯦꯛꯁ ꯑꯃ ꯑꯩꯈꯣꯏ ꯃꯤꯌꯥꯝ ꯂꯣꯏꯅꯃꯛꯁꯨ 28,59,994ꯁꯦ ꯂꯣꯏꯅꯃꯛ ꯇꯦꯛꯁ ꯊꯤꯌꯦꯕ, ꯏꯟꯗꯥꯏꯔꯦꯛ ꯇꯦꯛꯁ ꯊꯤꯔꯤꯅꯦꯕ, ꯅꯥꯀꯣꯏꯅꯕ ꯇꯦꯛꯁ ꯂꯣꯏꯅ ꯊꯤꯔꯤꯅꯦ꯫ ꯑꯗꯨꯅ ꯇꯥꯛꯄꯗꯤ ꯑꯩꯈꯣꯏꯗꯒꯤ ꯑꯦꯛꯁꯦ ꯀꯔꯝꯕ ꯆꯠꯀꯗꯧꯔꯤꯅꯣ? ꯌꯥꯔꯤꯕꯃꯈꯩ ꯃꯁꯤ ꯏꯀꯣꯅꯣꯃꯤ ꯑꯣꯏꯕ꯭ꯔꯥ? ꯃꯤꯌꯥꯝꯁꯤꯗ ꯀꯥꯟꯅꯕ ꯄꯤꯒꯗꯧꯔꯥ? ꯑꯩꯈꯣꯏꯗ ꯐꯪꯒꯗꯧꯕ ꯄꯣꯠꯊꯣꯛꯇꯨꯒ, ꯏꯟꯄꯨꯠꯇꯨꯒ ꯑꯥꯎꯠꯄꯨꯠꯇꯨꯒ, ꯊꯥꯗꯈꯤꯕ ꯁꯦꯟꯐꯝꯗꯨꯒ ꯑꯩꯈꯣꯏꯅ ꯂꯥꯛꯀꯗꯧꯕ ꯔꯤꯀꯣꯚꯔꯤꯁꯤꯒ ꯀꯌꯥꯝ ꯆꯥꯎꯅ ꯈꯦꯠꯅꯕ ꯂꯩꯒꯦ ꯍꯥꯏꯕ ꯋꯥꯐꯝꯁꯤꯃ ꯑꯩꯈꯣꯏꯅ ꯈꯪꯕ ꯆꯪꯉꯤ꯫ ꯑꯗꯨꯅꯅꯦ ꯏꯀꯣꯅꯣꯃꯤ ꯑꯣꯏꯕ꯭ꯔꯥ ꯍꯪꯉꯤꯁꯦ, ꯐꯤꯖꯤꯕꯜ꯫ ꯃꯁꯤꯃꯛꯅ ꯏꯟꯚꯥꯏꯔꯟꯃꯦꯟ ꯑꯦꯁꯦꯁꯃꯦꯟ ꯇꯧꯕ, ꯃꯁꯤꯅ ꯑꯩꯈꯣꯏꯒꯤ ꯂꯣꯛꯇꯥꯛꯀꯤ ꯃꯤꯌꯥꯝꯅ ꯌꯦꯡꯕ ꯂꯥꯛꯏꯕ, ꯑꯩꯈꯣꯏꯅ ꯁꯉꯥꯏ ꯐꯦꯁꯇꯤꯚꯦꯜꯒꯤ ꯃꯇꯝꯗ ꯃꯅꯤꯄꯨꯔꯗ ꯑꯃꯠꯇ ꯉꯥꯏꯔꯕ ꯈ꯭ꯋꯥꯏꯗꯒꯤ ꯆꯥꯎꯕ ꯐꯦꯁꯇꯤꯚꯦꯜ ꯁꯉꯥꯏ ꯐꯦꯁꯇꯤꯚꯦꯜꯅꯤ꯫ ꯁꯤꯔꯣꯏ ꯂꯤꯂꯤ ꯐꯦꯁꯇꯤꯚꯦꯜ ꯂꯥꯛꯈ꯭ꯔꯦ, ꯇꯣꯉꯥꯟ ꯇꯣꯉꯥꯟꯕ ꯂꯥꯛꯈ꯭ꯔꯦ, ꯅꯥꯒꯥꯂꯦꯟꯗ ꯍꯣꯔꯟꯕꯤꯜ ꯂꯥꯛꯈ꯭ꯔꯦ꯫ ꯑꯗꯣ ꯌꯥꯝꯅ ꯂꯣꯛꯇꯥꯛꯀꯤ ꯁꯉꯥꯏ ꯐꯦꯁꯇꯤꯚꯦꯜ ꯃꯅꯨꯡꯗ ꯂꯣꯛꯇꯥꯛꯁꯤ ꯌꯦꯡꯕ ꯑꯁꯨꯛꯀꯤ ꯃꯇꯤꯛ ꯂꯥꯛꯑꯦ꯫ ꯂꯣꯛꯇꯥꯛꯁꯦ ꯏꯚꯟ ꯏꯟꯗꯤꯌꯟ ꯍꯤꯁꯇ꯭ꯔꯤꯗ ꯐꯥꯎꯕ ꯂꯣꯛꯇꯥꯛꯁꯦ ꯌꯥꯝ ꯃꯔꯨ ꯑꯣꯏꯕ ꯄꯣꯠ ꯑꯃꯅꯦꯅ ꯀꯟꯇꯦꯝꯄꯣꯔꯔꯤ ꯍꯤꯁꯇ꯭ꯔꯤꯗ ꯑꯩꯈꯣꯏꯒꯤ ꯍꯤꯁꯇ꯭ꯔꯤ ꯆꯦꯅꯦꯜꯗꯁꯨ ꯐꯣꯡꯗꯣꯛꯈꯤꯕ ꯂꯩꯔꯕꯅꯤ꯫ ꯑꯗꯨꯅ ꯁꯤꯒꯨꯝꯕ ꯇꯨꯔꯤꯁ ꯁꯦꯟꯇꯔ ꯑꯣꯏꯕ ꯃꯐꯝꯁꯦ ꯏꯁꯤꯡꯅ ꯊꯨꯝꯖꯤꯟꯈꯤꯕ ꯅꯠꯇ꯭ꯔꯒ ꯉꯥꯃꯤꯁꯤꯡꯅ ꯉꯥ ꯐꯥꯕ ꯌꯥꯔꯛꯇꯕꯗꯨ ꯐꯨꯝꯗꯤꯁꯤꯡꯒꯤ ꯃꯊꯛꯇ ꯁꯥꯕ ꯑꯩꯈꯣꯏꯒꯤ ꯇꯣꯉꯥꯟꯕ ꯍꯠꯁꯤꯡ ꯑꯁꯦ ꯀꯩꯅꯣꯗꯗꯤ, ꯕꯔꯃꯥꯗꯗꯤ, ꯃ꯭ꯌꯥꯟꯃꯥꯔꯗꯗꯤ, ꯐꯦꯗꯔꯦꯜ ꯒꯣꯔꯃꯦꯟ ꯑꯣꯐ ꯃ꯭ꯌꯥꯟꯃꯥꯔꯗꯗꯤ, ꯌꯨꯅꯤꯌꯟ ꯒꯣꯔꯃꯦꯟ ꯑꯣꯐ ꯃ꯭ꯌꯥꯟꯃꯥꯔꯗꯗꯤ ꯀꯩꯗꯧꯒꯦꯗ, ꯏꯟꯂꯦꯟ ꯂꯦꯛꯁꯤꯗ ꯑꯩꯈꯣꯏꯒꯤ ꯀꯩꯅꯣꯁꯤꯡꯁꯦ, ꯐꯨꯝꯗꯤ ꯃꯊꯛꯁꯤꯗ ꯑꯩꯈꯣꯏꯒꯤ ꯍꯦꯔꯤꯇꯦꯖ ꯑꯃ ꯑꯣꯏꯅ ꯌꯨꯝꯁꯦ ꯁꯥꯕ ꯌꯥꯍꯜꯂꯤ꯫ ꯑꯗꯨ ꯋꯥꯔꯜꯒꯤ ꯇꯨꯔꯤꯁ ꯃꯌꯥꯝꯗꯨꯅ ꯑꯩꯈꯣꯏꯒꯤ ꯃꯈꯣꯏꯒꯤ ꯇꯨꯔꯤꯁ ꯒꯥꯏꯗꯁꯤꯡꯁꯦ ꯑꯁꯇ꯭ꯔꯦꯂꯤꯌꯥꯗ ꯇ꯭ꯔꯦꯅꯤꯡ ꯆꯠꯂꯒ ꯃꯄꯥꯟꯗꯒꯤ ꯂꯥꯛꯄꯁꯤꯡꯁꯦ ꯃꯈꯣꯏꯗꯤ ꯑꯌꯥꯝꯕ ꯏꯪꯂꯤꯁ ꯂꯣꯟꯗꯕꯅꯤꯅ, ꯃꯁꯤꯅ ꯑꯩꯈꯣꯏꯒꯤ ꯚꯤꯂꯦꯖ ꯇꯨꯔꯤꯖꯝꯁꯤꯗ ꯑꯆꯧꯕ, ꯑꯗꯨꯒ ꯊꯝꯕꯥꯜꯗꯒꯤ ꯁꯥꯕ ꯃꯣꯏꯒꯤ ꯊꯝꯕꯥꯜ ꯂꯩꯅꯥꯗꯒꯤ ꯁꯥꯕ ꯊꯝꯕꯥꯜꯒꯤ ꯆꯥ, ꯊꯝꯕꯥꯜ ꯂꯩꯅꯥꯗꯒꯤ ꯁꯥꯕ ꯊꯝꯕꯥꯜꯒꯤ ꯃꯨꯀꯥ ꯐꯤꯅꯆꯤꯡꯕ ꯃꯌꯥꯝꯁꯦ ꯏꯟꯂꯦꯟ ꯂꯦꯛꯁꯤꯗ ꯃꯁꯤꯒꯤ ꯃꯅꯨꯡꯁꯤꯗ ꯂꯪꯆꯥꯛꯀ ꯆꯥꯛꯑꯒ ꯃꯣꯏꯊꯥꯞ ꯅꯥꯏꯗꯅ ꯁꯨꯃꯥꯏꯅ ꯎꯠꯄꯁꯦ ꯑꯩꯈꯣꯏꯒꯤ ꯂꯣꯛꯇꯥꯛꯁꯤ ꯀꯔꯤꯒꯨꯝꯕ ꯃꯈꯜ ꯑꯃꯗꯒꯤ ꯈꯦꯠꯅꯕ ꯂꯩꯇꯦ꯫ ꯑꯗꯣ ꯃꯣꯏꯗꯤ ꯁꯃꯨꯗ꯭ꯔꯒ ꯁꯝꯅꯩꯕ, ꯑꯩꯈꯣꯏꯒꯤꯗꯤ ꯁꯃꯨꯗ꯭ꯔ ꯁꯝꯅꯗꯦ꯫ ꯑꯩꯈꯣꯏꯒꯤ ꯈꯦꯠꯅꯕꯁꯦ ꯑꯩꯈꯣꯏꯒꯤꯅ ꯐ꯭ꯔꯦꯁ ꯋꯥꯇꯔ ꯂꯦꯛꯅꯦꯕ꯫ ꯑꯗꯨꯅ ꯁꯤꯒꯨꯝꯕꯁꯤ ꯏꯀꯣꯅꯣꯃꯤ ꯐꯤꯕꯝꯗ ꯌꯦꯡꯉꯒꯗꯤ ꯑꯩ ꯁꯤ ꯄ꯭ꯔꯣꯖꯦꯛꯁꯦ ꯑꯩꯈꯣꯏꯅ ꯏꯟꯚꯥꯏꯔꯟꯃꯦꯟꯇꯦꯜ ꯑꯦꯁꯦꯁꯃꯦꯟꯁꯤ ꯇꯧꯍꯟꯅꯤꯡꯉꯤ꯫ ꯑꯗꯨꯒ ꯑꯃꯅ ꯑꯦꯛꯁꯦꯞꯇꯦꯕꯤꯂꯤꯇꯤ꯫ ꯃꯤꯌꯥꯝꯒꯤ ꯑꯄꯨꯟꯕ ꯂꯥꯈ 28, ꯍꯧꯖꯤꯛꯐꯥꯎꯗ 2011ꯒꯤ ꯁꯦꯟꯁꯁꯇ ꯂꯩꯔꯤꯁꯦ ꯂꯥꯈ 20, 28,58,794ꯅꯦ, ꯄꯥꯛ ꯆꯥꯎꯕꯁꯦ 22,327꯫ ꯀꯨꯀꯤꯁꯤꯡꯅ ꯍꯧꯖꯤꯛ ꯑꯣꯏꯔꯤꯕ ꯏꯟꯇꯔꯅꯦꯜ ꯀꯟꯐ꯭ꯂꯤꯛꯁꯦ ꯀꯨꯀꯤꯅ ꯀ꯭ꯂꯦꯝ ꯇꯧꯔꯤ 700, ꯃꯁꯤꯃꯛꯇꯤ ꯂꯥꯜꯂꯤ꯫ 22,327 ꯁ꯭ꯀ꯭ꯋꯥꯔ ꯀꯤꯂꯣꯃꯤꯇꯔ, ꯑꯗꯨꯕꯨ ꯃꯇꯝ ꯑꯃꯗ ꯅꯤꯡꯊꯧ 77, ꯍꯧꯖꯤꯛ 78 ꯅꯤꯡꯊꯧ ꯂꯩꯁꯦꯝꯕꯅ ꯄꯥꯜꯂꯕ, ꯑꯁꯤ ꯃꯃꯥꯡꯒꯤ ꯀꯩꯅꯣꯁꯤꯡꯁꯤꯗꯤ ꯑꯩꯈꯣꯏꯒꯤ ꯕꯥꯎꯟꯗꯔꯤꯁꯦ, even it extend to the Manipur kingdom to the Chittagong Hill Tract, ꯑꯗꯨꯒ ꯏꯚꯟ ꯆꯤꯟꯗ꯭ꯋꯤꯟ ꯔꯤꯚꯔ, ꯏꯚꯟ ꯈꯥꯒꯤ ꯉꯝꯃꯦ ꯍꯥꯏꯗꯨꯅ ꯈꯥꯒꯦꯝꯕꯒꯨꯝꯕ, ꯁꯤꯒꯨꯝꯕ ꯕꯥꯎꯟꯗꯔꯤꯁꯦ ꯌꯥꯝꯅ ꯄꯥꯛ ꯁꯟꯅ ꯂꯩꯔꯝꯕ ꯑꯗꯨꯒꯨꯝꯕ ꯃꯐꯝ ꯑꯁꯤꯗ ꯂꯣꯛꯇꯥꯛꯀꯨꯝꯕ ꯑꯃ ꯂꯩꯕ ꯍꯥꯏꯕꯁꯦ, ꯃꯁꯤ ꯌꯥꯝꯅ, ꯃꯁꯤ ꯄ꯭ꯔꯤꯖꯥꯕ ꯇꯧꯒꯗꯧꯕꯅꯤ ꯍꯥꯏꯕ ꯋꯥꯐꯝ ꯑꯗꯣꯝꯗ ꯑꯩ ꯁꯤꯡ ꯂꯧꯈꯠꯆꯔꯒ, ꯅꯍꯥꯔꯣꯜꯒꯤ ꯊꯧꯗꯥꯡꯒꯤ ꯄꯥꯎꯆꯦꯗꯒꯤ ꯂꯧꯈꯠꯆꯔꯒ ꯑꯣꯖꯥ, ꯕꯣꯔꯗꯔ ꯐꯦꯟꯁꯤꯡ ꯈꯥꯕꯒꯤ ꯊꯕꯛ ꯊꯦꯡꯊꯕꯒꯤ ꯁꯦꯟꯇꯔꯅ ꯋꯦꯁ ꯕꯦꯡꯒꯥꯜ ꯁꯔꯀꯥꯔꯗ ꯃꯔꯥꯜ ꯁꯤꯈ꯭ꯔꯦ ꯍꯥꯏꯔꯤ ꯑꯣꯖꯥ, ꯃꯁꯤ ꯑꯩꯈꯣꯏꯅ ꯀꯃꯥꯏꯅ ꯌꯦꯡꯕ ꯌꯥꯏ ꯑꯣꯖꯥ? ꯃꯁꯦ ꯅ꯭ꯌꯨ ꯗꯤꯜꯂꯤ ꯗꯤꯁꯦꯝꯕꯔ 13ꯗ ꯐꯣꯡꯈꯤꯕ ꯄꯥꯎ ꯑꯃꯅꯤ꯫ ꯕꯪꯒ꯭ꯂꯥꯗꯦꯁ ꯇꯥꯏꯅꯕ ꯀꯤꯂꯣꯃꯤꯇꯔ 435 ꯁꯥꯡꯕꯁꯦ ꯑꯩꯈꯣꯏ ꯃꯅꯤꯄꯨꯔꯗꯁꯨ ꯕꯣꯔꯗꯔꯒꯤ ꯄ꯭ꯔꯣꯕ꯭ꯂꯦꯝꯁꯦ ꯂꯩꯔꯤ꯫ ꯕꯣꯔꯗꯔ ꯄꯤꯂꯔꯁꯦ ꯑꯃꯨꯛ ꯍꯦꯟꯖꯜꯂꯤ, ꯍꯦꯟꯖꯟꯗꯦ ꯍꯥꯏꯕ ꯋꯥꯐꯝ ꯂꯩ꯫ ꯑꯗꯨꯒ ꯃꯔꯨꯑꯣꯏꯅ ꯃꯁꯤꯗ ꯄꯜꯂꯤꯕꯁꯤ, ꯀꯤꯂꯣꯃꯤꯇꯔ 435 ꯁꯥꯡꯕ ꯏꯟꯇꯔꯅꯦꯁꯅꯦꯜ ꯕꯣꯔꯗꯔꯗ ꯈꯝꯕꯜ ꯁꯥꯕꯒꯤ ꯊꯕꯛꯁꯦ ꯂꯣꯏꯁꯤꯟꯕ ꯉꯝꯗꯅ ꯂꯩꯔꯤꯕ ꯑꯁꯦ ꯋꯦꯁ ꯕꯦꯡꯒꯣꯜ ꯁꯔꯀꯥꯔꯅ, ꯍꯥꯏꯕꯗꯤ ꯃꯇꯝꯗ ꯇ꯭ꯔꯤꯅꯥꯃꯨꯜ ꯀꯣꯡꯒ꯭ꯔꯦꯁꯀꯤ ꯀꯩꯅꯣ ꯄꯥꯜꯂꯤꯕꯅꯤ, ꯃꯃꯇꯥ ꯕꯦꯅꯔꯖꯤꯅ ꯄꯥꯜꯂꯤ, ꯑꯗꯨꯒ ꯑꯣꯅꯔꯦꯕꯜ ꯄꯥꯜꯂꯤꯕ ꯁꯤꯗ ꯑꯊꯤꯡꯕ ꯂꯩꯕꯅꯤ ꯍꯥꯏ꯫ ꯋꯦꯁ ꯕꯦꯡꯒꯣꯜ ꯁꯔꯀꯥꯔꯅꯅꯤ ꯍꯥꯏꯅ ꯁꯦꯟꯇꯔꯒꯤ ꯃꯥꯏꯀꯩꯗꯒꯤ ꯁꯨꯄ꯭ꯔꯤꯝ ꯀꯣꯔꯠꯇ ꯄꯤꯕ ꯑꯦꯐꯤꯗꯦꯕꯤꯠ ꯑꯃꯗ ꯐꯣꯡꯗꯣꯛꯈꯤꯕ ꯂꯩꯔꯦ꯫ ꯑꯗꯣ ꯁꯦꯟꯇꯔꯒꯤ ꯄꯥꯎꯈꯨꯝ ꯑꯗꯨꯗ ꯕꯣꯔꯗꯔ ꯁꯝꯕꯜ ꯈꯥꯕꯒꯤ ꯊꯕꯛ ꯆꯠꯊꯕ ꯑꯁꯤ ꯗꯔꯀꯥꯔ ꯂꯩꯕ ꯂꯝꯒꯤ ꯁꯔꯨꯛ ꯋꯦꯁ ꯕꯦꯡꯒꯣꯜ ꯁꯔꯀꯥꯔꯅ ꯂꯧꯁꯤꯟꯗꯅ ꯂꯩꯕꯗꯒꯤ ꯉꯝꯈꯩ ꯉꯥꯛ ꯁꯦꯟꯕꯒꯤ ꯊꯕꯛ ꯑꯁꯤꯗ ꯈꯨꯔꯧ ꯊꯥꯡꯗꯨꯅ ꯂꯩꯔꯤꯕ ꯑꯇꯣꯞꯄ ꯀꯤꯂꯣꯃꯤꯇꯔ 122ꯒꯤ ꯁꯔꯨꯛꯇ ꯁꯝꯕꯜ ꯈꯥꯕꯒꯤ ꯊꯕꯛ ꯉꯝꯗꯅ ꯂꯩꯔꯤꯕ ꯑꯁꯦ ꯂꯝꯃꯤꯠ ꯇꯨꯃꯤꯠ ꯑꯃꯗꯤ ꯇꯦꯛꯅꯣꯂꯣꯖꯤꯀꯦꯜ ꯁꯣꯂꯨꯁꯟ ꯋꯥꯠꯄꯗꯒꯤꯅꯤ꯫ ꯑꯗꯨꯕꯨ ꯁꯝꯕꯜ ꯈꯥꯕ ꯉꯝꯗꯅ ꯂꯩꯔꯤꯕ ꯉꯝꯈꯩꯒꯤ ꯁꯔꯨꯛ ꯑꯁꯤꯗꯤ ꯁꯦꯀ꯭ꯌꯨꯔꯤꯇꯤ ꯊꯝꯗꯨꯅ ꯉꯝꯈꯩ ꯋꯥꯡꯃꯗꯒꯤ ꯃꯤꯇꯣꯞ ꯍꯥꯏꯖꯤꯜꯂꯛꯄ ꯊꯤꯡꯅꯕ ꯊꯕꯛꯁꯤꯡ ꯂꯧꯈꯠꯂꯤ ꯍꯥꯏꯕ ꯋꯥꯐꯝꯁꯦ ꯑꯩꯈꯣꯏ ꯑꯣꯅꯔꯦꯕꯜ ꯆꯤꯐ ꯃꯤꯅꯤꯁꯇꯔꯒꯤ ꯃꯥꯏꯀꯩꯗꯒꯤꯁꯨ ꯊꯝꯈ꯭ꯔꯦ꯫ ꯑꯗꯨꯃꯛꯄꯨ ꯁꯦꯟꯇꯔꯒꯤ ꯃꯥꯏꯀꯩꯗꯒꯤ ꯀꯣꯔꯠꯅ ꯄꯤꯕ ꯑꯦꯐꯤꯗꯦꯕꯤꯠ ꯑꯃꯗꯗꯤ ꯋꯦꯁ ꯕꯦꯡꯒꯣꯜ ꯁꯔꯀꯥꯔꯅ ꯑꯊꯤꯡꯕ ꯊꯝꯕꯗꯒꯤ ꯍꯥꯏꯅ ꯋꯥꯐꯝꯁꯦ ꯁꯨꯃꯥꯏꯅ ꯂꯩ ꯍꯥꯏꯅ ꯊꯝꯖꯒꯦ, ꯁꯤꯄꯂꯤꯅꯥ꯫ ꯃꯈꯥ ꯇꯥꯔꯛꯄꯗ ꯑꯣꯖꯥ, ꯑꯩꯈꯣꯏꯒꯤ ꯃꯥꯂꯦꯝꯒꯤ ꯑꯣꯏꯕ ꯄꯥꯎꯗꯒꯤ ꯂꯧꯈꯠꯆꯔꯒ, ꯏꯆꯦꯜ ꯑꯦꯛꯁꯄ꯭ꯔꯦꯁꯀꯤ ꯄꯥꯎꯆꯦꯗꯒꯤ ꯂꯧꯈꯠꯆꯔꯒ ꯑꯣꯖꯥ, ꯏꯖꯔꯦꯜ ꯒꯥꯖꯥꯒꯤ ꯂꯥꯟ ꯑꯁꯤ ꯃꯇꯝ ꯄꯨꯝꯕꯒꯤ ꯂꯣꯏꯁꯤꯟꯅꯕ ꯔꯁꯤꯌꯥꯅ UNꯒꯤ ꯀꯟꯐꯔꯦꯟꯁ ꯄꯥꯡꯊꯣꯛꯅꯕ ꯍꯥꯏꯈ꯭ꯔꯦ ꯍꯥꯏꯔꯤ ꯑꯣꯖꯥ, ꯃꯁꯤꯗꯤ ꯑꯩꯈꯣꯏꯅ ꯀꯃꯥꯏꯅ ꯌꯦꯡꯕ ꯌꯥꯏ ꯑꯣꯖꯥ? ꯏꯖꯔꯦꯜꯒꯤꯗꯣ ꯑꯝꯇ ꯊꯝꯕꯤꯌꯨ꯫ ꯏꯖꯔꯦꯜ ꯒꯥꯖꯥꯒꯤ ꯂꯥꯟ ꯑꯁꯤ ꯃꯇꯝ ꯄꯨꯝꯕꯒꯤ ꯂꯣꯏꯁꯤꯟꯅꯕ ꯔꯁꯤꯌꯥꯅ UNꯒꯤ ꯀꯟꯐꯔꯦꯟꯁ ꯄꯥꯡꯊꯣꯛꯅꯕ ꯍꯥꯏ꯫ ꯑꯗꯣ ꯑꯩ ꯆꯥꯎꯔꯥꯛꯅ ꯊꯝꯖꯒꯦ꯫ ꯃꯥꯂꯦꯝꯗ ꯑꯩꯈꯣꯏꯒꯤ ꯊꯥꯔꯠ ꯋꯥꯔꯜ ꯋꯥꯔꯁꯦ ꯊꯣꯛꯀꯗ꯭ꯔꯥ ꯆꯤꯡꯅꯔꯨꯔꯕꯅꯤ, ꯑꯗꯨꯒ ꯊꯣꯛꯁꯨ ꯊꯣꯛꯈ꯭ꯔꯦ꯫ ꯑꯗꯣ ꯊꯣꯛꯃꯛꯇꯤ ꯅꯠꯇꯦ꯫ ꯃꯁꯤꯒꯤ ꯑꯩꯈꯣꯏꯒꯤ ꯑꯍꯥꯟꯕꯗ ꯃꯁꯤ ꯑꯩꯈꯣꯏꯅ ꯀꯔꯤ ꯀꯧꯔꯝꯒꯦꯗ, ꯏꯟꯗꯤꯌꯥꯁꯤ, ꯏꯟꯗꯤꯌꯥꯒꯤ ꯋꯥꯐꯝ ꯑꯩ ꯋꯥꯐꯝꯗ ꯄꯟꯖꯒꯦ꯫ ꯑꯩꯈꯣꯏ ꯏꯟꯗꯤꯌꯥꯁꯦ ꯑꯩꯈꯣꯏ ꯅꯟ ꯑꯂꯥꯏꯟ ꯃꯨꯚꯃꯦꯟꯗꯁꯨ ꯌꯥꯎꯕ ꯀꯩꯅꯣ ꯑꯃꯅꯤ꯫ ꯑꯗꯣ ꯏꯟꯗꯤꯌꯥꯒ ꯔꯁꯤꯌꯥꯒꯁꯦ ꯑꯐꯕ ꯃꯔꯤ ꯂꯩꯅꯩ꯫ ꯑꯗꯣ ꯁꯣꯛꯏꯕ ꯂꯥꯟꯁꯤ ꯍꯧꯖꯤꯛ ꯉꯁꯥꯏ ꯒꯥꯖꯥꯗ ꯏꯖꯔꯦꯜ ꯊꯣꯛꯅꯔꯤꯕ ꯂꯥꯟꯁꯤꯗ ꯔꯁꯤꯌꯥꯅ ꯃꯔꯨꯑꯣꯏꯅ ꯊꯝꯃꯛꯏ ꯃꯔꯝꯗꯤ, ꯑꯌꯥꯝꯕ ꯍꯧꯖꯤꯛꯀꯤ ꯊꯥꯔꯠ ꯋꯥꯔꯜ ꯋꯥꯔꯁꯤꯗ ꯃꯥꯅ ꯉꯝꯅꯅꯕ ꯍꯣꯠꯅꯔꯛꯄ ꯃꯇꯝꯁꯤꯗ ꯀꯔꯤꯒꯨꯝꯕ ꯂꯥꯟꯁꯤꯅ ꯃꯈꯥ ꯆꯠꯊꯔꯛꯄ ꯇꯥꯔꯒꯗꯤ ꯁꯣꯛꯑꯒꯗꯣꯏꯁꯦ, ꯂꯥꯟ ꯁꯣꯛꯅꯔꯤꯕ ꯃꯈꯣꯏꯗꯁꯨ ꯁꯣꯛꯑꯦ, ꯁꯣꯛꯄꯗ ꯅꯠꯇꯅ ꯃꯁꯤꯒꯤ ꯑꯀꯣꯏꯕꯗ ꯂꯩꯔꯤꯕ ꯀꯟꯇ꯭ꯔꯤꯁꯤꯡꯁꯤꯗ ꯑꯁꯣꯛꯄ ꯌꯥꯎꯏ꯫ ꯑꯗꯨꯅ ꯊꯔꯨꯝꯒꯤ ꯂꯥꯟ, ꯍꯥꯏꯗꯤ ꯀꯣꯜ ꯋꯥꯔꯁꯦ, ꯊꯥꯔꯠ ꯋꯥꯔꯜꯗ ꯑꯌꯥꯝꯕ ꯁꯣꯛꯅꯕ ꯂꯥꯟꯁꯦ ꯊꯔꯨꯝꯒꯤ ꯂꯥꯟꯅꯤ꯫ ꯊꯔꯨꯝꯒꯤ ꯂꯥꯟꯗꯒꯤ ꯈꯨꯠ ꯌꯥꯎꯅꯔꯛꯄꯁꯦ, ꯃꯁꯤ ꯑꯐꯕ ꯈꯨꯗꯝ ꯑꯃ ꯅꯠꯇꯦ꯫ ꯃꯁꯤꯅ ꯃꯤꯌꯥꯝꯁꯤꯗ ꯁ꯭ꯇ꯭ꯔꯦꯁꯁꯦ, ꯑꯩꯈꯣꯏꯒꯤ ꯗꯤꯁꯄ꯭ꯂꯦꯁꯃꯦꯟ ꯁ꯭ꯇꯦꯠ, ꯑꯗꯨꯒ ꯇꯣꯉꯥꯟꯕ ꯕꯣꯔꯗꯔꯁꯤꯡꯗ ꯊꯪꯅꯕ ꯁ꯭ꯇꯦꯠꯁꯤꯡꯗ, ꯊꯪꯅꯕ ꯀꯟꯇ꯭ꯔꯤꯁꯤꯡꯗ, ꯐꯦꯗꯔꯦꯜ ꯒꯣꯔꯃꯦꯟꯁꯤꯡꯗ ꯆꯪꯁꯤꯜꯂꯛꯄꯁꯤꯅ ꯑꯆꯧꯕ ꯒ꯭ꯂꯣꯕꯦꯜ ꯏꯁꯨ ꯑꯃ ꯂꯥꯛꯑꯦ꯫ ꯍꯧꯖꯤꯛꯇꯤ ꯋꯥꯔꯜꯁꯦ ꯒ꯭ꯂꯣꯕꯦꯜ ꯐꯦꯃꯤꯂꯤ ꯑꯃꯗ ꯂꯥꯛꯑꯕꯅꯤꯅ, ꯃꯁꯤꯅ ꯏꯁꯨ ꯑꯁꯤꯅ ꯃꯔꯝ ꯑꯣꯏꯗꯨꯅ ꯇꯉꯥꯏ ꯐꯗꯅ ꯍꯥꯏꯔꯤꯕ ꯊꯧꯁꯤꯜ ꯑꯁꯦ ꯂꯥꯛꯄꯅꯤ ꯍꯥꯏꯅ ꯂꯧꯒꯅꯤ꯫ ꯃꯁꯤꯃꯛꯇꯤ ꯑꯐꯕ ꯒꯨꯗꯋꯤꯜ ꯁ꯭ꯇꯦꯞ ꯑꯃꯅꯤ ꯍꯥꯏꯅ ꯂꯧꯒꯅꯤ꯫ ꯑꯣꯖꯥꯒꯤ ꯑꯣꯏꯕ ꯃꯣꯠ ꯀꯌꯥ ꯑꯃꯁꯨ ꯐꯣꯡꯗꯣꯛꯄꯤꯈ꯭ꯔꯦ ꯑꯣꯖꯥ꯫ ꯃꯈꯥ ꯇꯥꯔꯛꯄꯗ ꯑꯣꯖꯥ, ꯑꯩꯈꯣꯏꯒꯤ ꯁꯣꯁꯤꯌꯦꯜ ꯃꯦꯗꯤꯌꯥꯗ ꯉꯔꯥꯡ ꯅꯨꯃꯤꯗꯥꯡꯗ ꯚꯥꯏꯔꯦꯜ ꯌꯥꯝꯅ ꯆꯠꯈꯤꯕꯁꯦ, ꯑꯩꯈꯣꯏꯒꯤ ꯍꯧꯖꯤꯛ ꯃꯅꯤꯄꯨꯔ ꯑꯁꯤꯗ ꯏꯔꯥꯡ ꯊꯣꯛꯏꯀꯣ, ꯇꯪꯗꯨ ꯂꯩꯇꯥꯗꯕ ꯊꯣꯛꯏ꯫ ꯃꯁꯤ ꯅꯥꯀꯟ ꯑꯅꯤꯔꯣꯝꯒꯤ ꯑꯁꯤꯕ ꯀꯌꯥ ꯑꯃ ꯌꯥꯎꯔꯦ꯫ ꯃꯁꯤꯒꯤ ꯑꯁꯤꯕ ꯍꯛꯆꯥꯡ ꯀꯅꯥꯃꯠꯇꯅ, ꯅꯥꯀꯟ ꯑꯃꯗ ꯂꯩꯈꯤꯕ ꯀꯅꯥꯃꯠꯇꯅ ꯂꯧꯗ꯭ꯔꯤ, ꯅꯥꯀꯟ ꯑꯃꯗ ꯂꯩꯈꯤꯕ ꯀꯅꯥꯃꯠꯇꯅ ꯂꯧꯗ꯭ꯔꯤ꯫ ꯍꯥꯏꯗꯤ ꯅꯥꯀꯟ ꯑꯅꯤꯃꯛꯀꯤ ꯑꯁꯤꯕ ꯌꯥꯎꯔꯤꯕ ꯑꯁꯤꯕꯒꯤ ꯍꯛꯆꯥꯡ ꯈꯨꯗꯤꯡꯃꯛꯁꯦ ꯅꯥꯀꯟ ꯑꯃꯅ ꯑꯃꯗꯒꯤ ꯀꯅꯥꯃꯠꯇꯅ ꯂꯧꯅꯗ꯭ꯔꯤ ꯍꯥꯏꯕ ꯇꯥꯔꯦ ꯑꯣꯖꯥ꯫ ꯑꯗꯣ ꯉꯔꯥꯡ ꯏꯈꯪ ꯈꯪꯍꯧꯗꯅ ꯑꯩꯈꯣꯏꯒꯤ ꯖꯦꯅꯤꯝꯁ ꯑꯃꯗꯤ ꯔꯤꯝꯁꯀꯤ ꯃꯣꯔꯒꯇꯒꯤ ꯑꯁꯤꯕ ꯍꯛꯆꯥꯡ CRPFꯅ ꯂꯧꯕ ꯂꯥꯛꯑꯦ ꯍꯥꯏꯅ ꯃꯌꯥꯝ ꯑꯃ ꯚꯥꯏꯔꯦꯜ ꯆꯠꯂꯤ ꯑꯣꯖꯥ꯫ ꯑꯗꯣ ꯃꯁꯤꯒꯤ ꯃꯇꯥꯡꯗꯗꯤ ꯑꯣꯖꯥꯒꯤ ꯑꯣꯏꯕ ꯃꯣꯠ ꯈꯔ ꯊꯝꯕꯤꯌꯨ, ꯍꯥꯏꯕꯗꯤ ꯑꯩꯈꯣꯏꯒꯤ ꯑꯁꯤꯕ ꯍꯛꯆꯥꯡꯁꯦ ꯅꯥꯀꯟ ꯑꯅꯤꯃꯛ ꯄꯨꯂꯞ ꯌꯥꯅꯔꯒ ꯑꯩꯈꯣꯏꯒꯤ ꯑꯁꯤꯕ ꯍꯛꯆꯥꯡꯁꯦ ꯑꯃꯅ ꯑꯃꯗ ꯁꯤꯟꯅꯕꯤꯕ, ꯈꯨꯠꯁꯤꯟꯅꯕ ꯁꯤ ꯄꯥꯝꯕꯤꯕ꯭ꯔꯥ, ꯅꯠꯇ꯭ꯔꯒ ꯀꯃꯥꯏ ꯀꯃꯥꯏ ꯇꯧꯕꯅꯣ ꯑꯣꯖꯥ? ꯑꯁꯤ ꯑꯩꯈꯣꯏꯅ ꯁꯤꯒꯤ ꯃꯇꯥꯡꯗ ꯑꯩꯈꯣꯏ ꯋꯥꯐꯝ ꯑꯃ ꯑꯩ ꯁꯟꯗꯣꯛꯆꯒꯦ꯫ ꯑꯩꯈꯣꯏꯒꯤ ꯃꯅꯤꯄꯨꯔꯁꯤ ꯃꯜꯇꯤ ꯏꯊꯅꯤꯛ ꯀꯝꯃꯨꯅꯤꯇꯤ ꯑꯃꯅꯤ꯫ ꯃꯁꯤꯗ ꯑꯩꯈꯣꯏꯒꯤ ꯑꯌꯥꯝꯕꯅ ꯃꯃꯥꯂꯣꯟꯁꯤ ꯑꯩꯈꯣꯏꯒꯤ ꯀꯝꯃꯨꯅꯤꯇꯤ ꯑꯍꯨꯝ ꯍꯥꯏꯇꯥꯔꯦ, ꯃꯩꯇꯩ, ꯃꯩꯇꯩ ꯄꯥꯡꯒꯜ, ꯑꯗꯨꯒ ꯂꯣꯏ, ꯑꯟꯗ꯭ꯔꯣ ꯐꯌꯦꯡ ꯁꯦꯛꯃꯥꯏ ꯀꯛꯆꯤꯡꯅ ꯉꯥꯡꯉꯤ꯫ ꯑꯗꯨꯒ ꯑꯩꯈꯣꯏꯒꯤ ꯑꯇꯣꯞꯄ ꯀꯝꯃꯨꯅꯤꯇꯤ, ꯍꯥꯏꯕꯗꯤ ꯑꯥꯔꯇꯤꯀꯜ 340ꯗ ꯄꯜꯂꯤꯕ ꯁꯦꯗꯨꯜ ꯇ꯭ꯔꯥꯏꯕ ꯍꯥꯏꯅ ꯈꯪꯅꯔꯤꯕ ꯃꯣꯏ 34 ꯑꯣꯏꯔꯕꯗꯤ 39ꯁꯤꯅ ꯄꯨꯟꯅ ꯈꯨꯟꯗꯥꯃꯤꯟꯅꯕ ꯑꯗꯨꯒꯨꯝꯕ 22,327 ꯁ꯭ꯀ꯭ꯋꯥꯔ ꯀꯤꯂꯣꯃꯤꯇꯔ꯫ ꯃꯈꯣꯏꯅ 700 ꯍꯥꯏꯔꯒꯁꯨ 22,327 ꯁ꯭ꯀ꯭ꯋꯥꯔ ꯀꯤꯂꯣꯃꯤꯇꯔ CBSEꯒꯤ, NCERTꯒꯤ ꯍꯤꯁꯇ꯭ꯔꯤꯒꯤ ꯂꯥꯏꯔꯤꯛꯇꯁꯨ, ꯀꯟꯇꯦꯝꯄꯣꯔꯔꯤ ꯖꯤꯑꯣꯒ꯭ꯔꯥꯐꯤꯗꯁꯨ ꯂꯣꯏꯅ ꯌꯥꯎꯔꯕ ꯄꯣꯠꯅꯤ꯫ ꯃꯁꯤꯗꯤ ꯆꯤꯡꯅꯅꯤꯡꯉꯥꯏ ꯑꯣꯏꯗ꯭ꯔꯦ꯫ ꯑꯗꯨꯃꯛꯄꯨ ꯑꯩꯈꯣꯏꯁꯤ ꯙꯔꯃ, ꯌꯥꯝꯗ꯭ꯔꯕꯗ ꯙꯔꯃ ꯑꯍꯨꯝꯗꯤ ꯂꯩ꯫ ꯁꯤꯗꯩꯗ ꯑꯃꯅ ꯃꯤꯇꯩꯒꯤ ꯑꯄꯣꯛꯄ ꯂꯥꯏꯅꯤꯡ ꯅꯠꯇ꯭ꯔꯒ ꯁꯅꯥꯃꯍꯤ ꯂꯥꯏꯅꯤꯡ ꯍꯥꯏꯅ ꯆꯠꯄ ꯑꯃ, ꯃꯩꯇꯩ ꯃꯔꯨꯞ ꯍꯥꯏꯅꯁꯨ ꯈꯪꯅꯕ, ꯑꯄꯣꯛ ꯃꯔꯨꯞ ꯍꯥꯏꯅꯁꯨ ꯈꯪꯅꯕ, ꯑꯗꯨ ꯂꯥꯏꯅꯤꯡ ꯆꯠꯄ ꯀꯥꯡꯕꯨ ꯑꯃꯁꯨ ꯂꯩꯔꯦ, ꯁꯅꯥꯃꯍꯤ ꯀꯥꯡꯕꯨ ꯑꯃꯁꯨ ꯂꯩꯔꯦ꯫ ꯑꯗꯨꯒ ꯑꯇꯣꯞꯄ ꯑꯃꯅ ꯑꯩꯈꯣꯏꯒꯤ ꯏꯁꯂꯥꯝ ꯙꯔꯃ ꯆꯠꯄ ꯀꯥꯡꯕꯨ ꯑꯃ ꯂꯩꯔꯦ꯫ ꯑꯗꯨꯒ ꯑꯇꯣꯞꯄ ꯑꯃꯅ ꯈ꯭ꯔꯤꯁꯇꯥꯟ ꯂꯥꯏꯅꯤꯡ ꯆꯠꯄ ꯂꯩ꯫ ꯁꯤꯔꯕ ꯃꯇꯨꯡꯗ ꯏꯃꯨꯡ ꯃꯅꯨꯡꯒꯤ ꯀꯩꯅꯣꯁꯦ ꯑꯩꯈꯣꯏꯅ ꯃꯊꯧ ꯃꯉꯝ ꯄꯥꯡꯊꯣꯛꯄ ꯑꯃ ꯂꯩ, ꯃꯩꯇꯩꯒꯤ ꯑꯣꯏꯅꯗꯤ ꯃꯉꯥꯅꯤ ꯂꯩꯍꯨꯟ ꯍꯥꯏꯗꯅ ꯂꯩ꯫ ꯑꯗꯨꯅ ꯃꯁꯤꯒꯤ ꯇꯉꯥꯏ ꯐꯗꯅ ꯇꯧꯊꯣꯛꯄ, ꯀꯩꯒꯨꯝꯕ ꯃꯣꯏꯒꯤ ꯃꯊꯧ ꯃꯉꯝꯁꯦ ꯇꯧꯗ ꯇꯥꯔꯒꯗꯤ ꯑꯩꯈꯣꯏꯅ ꯃꯈꯣꯏꯒꯤ ꯑꯇꯃꯥꯁꯤꯡꯁꯤ ꯇꯧꯐꯝ ꯆꯥꯐꯝ ꯈꯪꯗꯗꯅ ꯚꯨꯠ ꯄ꯭ꯔꯦꯇꯅ ꯆꯠꯂꯦ ꯍꯥꯏꯕ ꯑꯩꯈꯣꯏꯒꯤ ꯊꯥꯖꯅꯕꯤ, ꯑꯟꯙꯕꯤꯁ꯭ꯋꯥꯁ, ꯃꯁꯤ ꯑꯩꯈꯣꯏꯅ ꯑꯦꯖ ꯑꯦ ꯂꯤꯡꯒ꯭ꯋꯤꯁ ꯑꯃ ꯑꯣꯏꯅꯗꯤ ꯃꯁꯤ ꯑꯩꯈꯣꯏꯅ ꯇꯦꯕꯨ ꯍꯥꯏꯔꯒ ꯈꯪꯅꯩ꯫ ꯃꯁꯤ ꯁꯣꯁꯦꯜ ꯒ꯭ꯔꯥꯃꯥꯔꯗ ꯇꯦꯕꯨ ꯀꯧꯏ, ꯃꯁꯤ ꯆꯠꯅꯗꯦ꯫ ꯇꯦꯕꯨ ꯑꯣꯏꯔꯒꯁꯨ ꯁꯣꯁꯦꯜ ꯒ꯭ꯔꯥꯃꯥꯔꯗ ꯌꯥꯎꯔꯤꯕ ꯃꯤꯑꯣꯏꯕꯅ ꯁꯤꯔꯕ ꯃꯇꯨꯡꯗ ꯃꯈꯣꯏꯁꯦ ꯍꯤꯟꯗꯨꯒꯤ ꯑꯣꯏꯅꯗꯤ, ꯍꯤꯟꯗꯨꯒꯤ, ꯑꯩꯈꯣꯏꯗ ꯒꯧꯔ ꯙꯔꯃ ꯆꯠꯄ ꯍꯤꯟꯗꯨꯁꯨ ꯂꯩ, ꯃꯈꯣꯏꯅ ꯁꯤꯔꯕ ꯃꯇꯨꯡꯗ ꯑꯩꯈꯣꯏꯅ ꯁꯔꯒꯒꯤ ꯂꯝꯕꯤꯗ ꯆꯠꯂꯤ ꯍꯥꯏꯕ ꯑꯃ ꯂꯩ꯫ ꯑꯗꯨꯅ ꯃꯁꯤ ꯄꯨꯝꯅꯃꯛ ꯑꯔꯥꯟ ꯈꯨꯕꯝ ꯐꯪꯅꯕꯒꯤꯗꯃꯛꯇ ꯇꯉꯥꯏ ꯐꯗꯕ ꯃꯁꯛꯁꯦ ꯑꯁꯤꯕ ꯃꯁꯥꯗꯣ ꯐꯪꯗ꯭ꯔꯒꯁꯨ ꯑꯩꯈꯣꯏꯒꯤ ꯃꯤꯇꯩ ꯂꯥꯏꯅꯤꯡ ꯆꯠꯄ, ꯑꯩꯈꯣꯏꯒꯤ ꯁꯅꯥꯃꯍꯤ ꯆꯠꯄ, ꯅꯠꯇ꯭ꯔꯒ ꯑꯄꯣꯛꯄ ꯏꯄꯨꯔꯣꯏ ꯂꯥꯠꯄ, ꯑꯄꯣꯛꯄ ꯂꯥꯏꯅꯤꯡ ꯆꯠꯄ ꯃꯈꯣꯏꯁꯤꯡꯁꯤ ꯑꯣꯏꯅꯗꯤ ꯂꯩꯍꯨꯟ ꯆꯠꯄ ꯑꯌꯥꯝꯕ ꯃꯇꯝꯗ ꯑꯩꯈꯣꯏꯅ ꯇꯦꯛꯁꯤꯟ ꯍꯟꯖꯤꯟꯗꯅꯕꯅ ꯑꯩꯈꯣꯏꯅ ꯄꯥꯡꯒꯣꯡ ꯀꯧꯕ ꯑꯃꯅ, ꯄꯥꯡꯒꯣꯡ ꯀꯧꯕ ꯎ ꯃꯈꯜ ꯑꯃꯈꯛꯅ, ꯑꯩꯈꯣꯏ NDTVꯗꯁꯨ ꯃꯁꯤ ꯁꯟꯗꯣꯛꯈ꯭ꯔꯦ, ꯑꯣꯖꯥ ꯀꯨꯃꯥꯔꯅ ꯑꯩꯈꯣꯏ ꯉꯥꯡꯕꯤꯈ꯭ꯔꯦ꯫ ꯄꯥꯡꯒꯣꯡꯁꯤꯅ ꯎꯁꯤꯟ ꯑꯣꯏꯅ ꯁꯤꯜꯂꯀꯥꯟꯗ ꯀꯔꯤꯒꯨꯝꯕ ꯑꯁꯤꯕ ꯃꯁꯥꯁꯦ ꯐꯪꯗ꯭ꯔꯒꯗꯤ ꯃꯗꯨ ꯄꯣꯠꯂꯣꯏꯕꯒꯤ ꯆꯠꯅꯕꯤ ꯂꯩ꯫ ꯃꯔꯝꯗꯤ ꯃꯈꯣꯏ ꯇꯦꯛꯁꯤꯟ ꯍꯟꯖꯤꯟꯗꯅꯕ, ꯉꯁꯥꯏ ꯍꯥꯏꯖꯕꯗꯣ, ꯎꯁꯤꯟ ꯁꯤꯟꯕ ꯀꯥꯏꯅ ꯃꯁꯤ ꯌꯥꯝ ꯀꯟꯅ ꯆꯠꯅꯩ꯫ ꯑꯗꯨꯅ ꯑꯩꯈꯣꯏ ꯈ꯭ꯔꯤꯁꯇꯥꯟ ꯂꯥꯏꯅꯤꯡꯗꯁꯨ ꯀꯔꯤꯒꯨꯝꯕ ꯃꯈꯣꯏꯒꯤ ꯀꯩꯅꯣꯁꯤ, ꯃꯊꯧ ꯃꯉꯝꯁꯦ ꯃꯇꯝ ꯆꯥꯅ ꯑꯩꯈꯣꯏꯒꯤ ꯐꯨꯝꯍꯧꯗ꯭ꯔꯕ ꯅꯠꯇ꯭ꯔꯒ ꯃꯈꯣꯏꯒꯤ ꯙꯔꯃꯒꯤ ꯆꯠꯅꯕꯤꯗ ꯂꯩ ꯇꯧꯍꯧꯗꯕ ꯇꯥꯔꯒꯗꯤ, ꯃꯁꯤ ꯃꯣꯏꯒꯤ ꯑꯇꯃꯥꯁꯤꯡ ꯑꯁꯤꯅ ꯃꯤꯌꯥꯝꯗ ꯑꯣꯠꯄ ꯅꯩꯕꯅꯆꯤꯡꯕ, ꯃꯁꯤ ꯑꯩꯈꯣꯏꯅ ꯁꯩꯇꯥꯟ ꯍꯥꯏꯔꯒꯁꯨ ꯑꯌꯥꯝꯕꯅ ꯈꯪꯅꯩ꯫ ꯑꯗꯨꯒ ꯃꯁꯤ ꯃꯩꯇꯩ ꯂꯥꯏꯅꯤꯡꯗꯁꯨ ꯃꯁꯤ ꯑꯩꯈꯣꯏꯒꯤ ꯑꯌꯥꯝꯕ ꯃꯇꯝꯗ ꯁꯨꯃꯥꯏꯅ ꯁꯤꯕꯁꯤꯡꯁꯦ ꯄꯣꯠꯂꯣꯏꯅꯗꯦ꯫ ꯈꯨꯗꯝ ꯑꯣꯏꯅ ꯍꯧꯖꯤꯛ ꯑꯩꯈꯣꯏꯅ ꯂꯥꯡꯒꯣꯜ ꯂꯥꯏꯔꯦꯝꯕꯤ ꯍꯥꯏꯅ ꯈꯪꯅꯔꯤꯕ ꯖꯒꯥꯁꯤ ꯑꯌꯥꯝꯕ ꯃꯇꯝꯗ ꯅꯨꯡꯁꯤꯠꯇ ꯄꯣꯠꯂꯣꯏꯕ, ꯏꯁꯤꯡꯗ ꯄꯣꯠꯂꯣꯏꯕ ꯇꯣꯉꯥꯟ ꯇꯣꯉꯥꯟꯕ ꯃꯈꯜꯒꯤ ꯂꯩ꯫ ꯑꯗꯨꯅ ꯃꯤꯑꯣꯏ ꯑꯃ ꯀꯩꯒꯨꯝꯕ ꯃꯁꯥ ꯐꯪꯗ꯭ꯔꯕ, ꯑꯗꯨꯒ ꯃꯁꯥ ꯐꯪꯉꯒ ꯂꯧꯊꯣꯛꯄ ꯌꯥꯗꯕꯁꯤꯡꯁꯦ ꯑꯩꯈꯣꯏꯒꯤ ꯁꯃꯦꯟꯗ꯭ꯔꯝꯁꯨ ꯀꯔꯤꯒꯨꯝꯕ ꯃꯁꯥ ꯐꯪꯗ꯭ꯔꯕꯁꯨ ꯂꯩꯔꯣꯜ ꯆꯜꯂꯒꯅꯤ ꯀꯥꯏꯅ ꯍꯥꯏꯔꯤꯁꯦ ꯄꯥꯡꯒꯣꯡꯅ ꯇꯧꯒꯗꯧꯔꯤꯅꯦꯕ꯫ ꯑꯗꯨꯃꯥꯏꯅ ꯈ꯭ꯔꯤꯁꯇꯥꯟ ꯂꯥꯏꯅꯤꯡ ꯆꯠꯄ ꯃꯈꯣꯏꯒꯤꯁꯨ ꯃꯈꯣꯏꯒꯤ ꯑꯣꯏꯕ ꯙꯔꯃꯒꯤ ꯊꯧꯔꯝ ꯑꯃ ꯂꯩ꯫ ꯃꯁꯤꯃꯛꯇꯤ ꯑꯩꯈꯣꯏꯒꯤ UN ꯆꯥꯔꯇꯔꯒꯤ ꯃꯇꯨꯡ ꯏꯟꯅꯗꯤ ꯑꯦꯛꯁꯆꯦꯟꯖ, ꯑꯩꯈꯣꯏꯒꯤ ꯑꯁꯤꯕ ꯂꯩꯔꯒꯁꯨ, ꯑꯁꯣꯝꯗ ꯂꯩꯔꯒꯁꯨ, ꯀꯥꯡꯂꯨꯞ ꯑꯅꯤꯒꯤ ꯃꯔꯛꯇ ꯑꯩꯈꯣꯏꯒꯤ ꯊꯣꯛꯍꯟꯅꯤꯡꯕ ꯊꯧꯗꯣꯛꯁꯦ ꯊꯣꯛꯈ꯭ꯔꯦ꯫ ꯍꯥꯟꯅꯗꯤ ꯃꯩꯇꯩ ꯑꯃꯁꯨꯡ ꯀꯨꯀꯤ ꯃꯔꯛꯇ ꯊꯣꯛꯈꯤꯕ ꯂꯩꯇꯦ꯫ ꯃꯁꯤꯃꯛꯇꯤ ꯑꯥꯔꯃꯤꯅ ꯅꯠꯇ꯭ꯔꯒ ꯑꯔꯣꯟꯕ ꯃꯑꯣꯡꯗ, ꯑꯩꯈꯣꯏꯒꯤ ꯂꯧꯇꯨꯅꯕ ꯃꯑꯣꯡꯗ ꯇꯧꯅꯕ ꯍꯣꯠꯅꯔꯛꯄꯁꯤꯃꯗꯤ ꯑꯐꯕ ꯈꯨꯗꯝ ꯑꯃꯗꯤ ꯅꯠꯇꯦ꯫ ꯑꯗꯨꯕꯨ ꯃꯥꯒꯤ ꯏꯃꯨꯡ ꯃꯅꯨꯡꯗꯗꯤ ꯀꯔꯤꯒꯨꯝꯕ ꯃꯣꯏꯒꯤ ꯄꯣꯠꯂꯣꯏꯕ ꯃꯊꯧ ꯃꯉꯝ ꯇꯧꯗ꯭ꯔꯤꯕ ꯐꯥꯎꯕꯗꯤ ꯃꯤꯑꯣꯏꯕꯁꯦ ꯑꯗꯨꯝ ꯍꯤꯡꯉꯦ ꯍꯥꯏꯅ ꯑꯗꯨꯝ ꯂꯧꯅꯕꯒꯤ ꯆꯠꯅꯕꯤ ꯑꯃ ꯂꯩ꯫ ꯅꯠꯇ꯭ꯔꯒ ꯁꯤꯔꯦꯅ ꯄꯥꯎ ꯇꯥꯔꯒꯁꯨ, ꯀꯔꯤꯒꯨꯝꯕ ꯃꯥꯒꯤ ꯑꯁꯤꯕ ꯃꯁꯥ ꯑꯁꯦ ꯐꯪꯗ꯭ꯔꯤ ꯐꯥꯎꯕꯗꯤ ꯃꯈꯣꯏꯁꯤ, ꯃꯈꯣꯏꯒꯤ ꯑꯥꯇꯃꯥꯁꯤꯅ ꯑꯩꯈꯣꯏꯒꯤ ꯂꯤꯡꯒ꯭ꯋꯤꯁꯁꯤꯡꯒꯤ ꯍꯥꯏꯔꯒꯗꯤ ꯁꯣꯁꯤꯌꯦꯜ ꯒ꯭ꯔꯥꯃꯥꯔꯗ ꯂꯩꯔꯤꯕ ꯇꯦꯕꯨꯁꯤꯒꯤ ꯃꯇꯨꯡ ꯏꯟꯅ ꯃꯈꯣꯏꯒꯤ ꯑꯥꯇꯃꯥꯁꯦ ꯀꯣꯏꯆꯥꯏ ꯆꯥꯏꯔꯒ ꯂꯩ ꯍꯥꯏꯕꯅꯤ꯫ ꯃꯁꯤ ꯇꯉꯥꯏ ꯐꯗꯅ ꯃꯊꯧ ꯃꯉꯝ ꯑꯃ ꯇꯧꯐꯝ ꯊꯣꯛꯏ꯫ ꯃꯁꯤ UN ꯆꯥꯔꯇꯔꯅꯁꯨ ꯃꯁꯤ ꯑꯦꯛꯁꯆꯦꯟꯖ ꯇꯧꯕ, ꯂꯥꯟꯒꯤ ꯃꯅꯨꯡꯗꯁꯨ ꯃꯁꯤ ꯑꯁꯤꯕ ꯅꯠꯇ꯭ꯔꯒ ꯁꯤꯔꯕ ꯅꯠꯇ꯭ꯔꯒ ꯅꯣꯡꯃꯩꯅ ꯄꯥꯜꯂꯕꯁꯤꯡꯁꯦ ꯃꯁꯤ ꯑꯦꯛꯁꯆꯦꯟꯖ ꯇꯧꯕꯁꯦ ꯃꯁꯤ UN ꯆꯥꯔꯇꯔꯒꯤ ꯃꯇꯨꯡ ꯏꯟꯅꯁꯨ ꯌꯥꯏ꯫ ꯑꯗꯩ ꯏꯟꯗꯤꯌꯥꯗꯁꯨ ꯃꯁꯤ ꯌꯥꯕ ꯈꯨꯗꯝ ꯑꯃꯅꯤ꯫ ꯃꯁꯤꯃꯛꯇꯤ ꯋꯥꯔꯣꯏꯁꯤꯟ ꯑꯃ ꯄꯨꯍꯟꯅꯤꯡꯉꯤ꯫ ꯅꯨꯡꯉꯥꯏꯅꯗꯕꯁꯦ ꯑꯅꯤꯃꯛꯇ ꯂꯣꯏ ꯂꯩꯔꯦ꯫ ꯑꯗꯨꯒ ꯃꯁꯤ ꯑꯊꯨꯕ ꯃꯇꯝꯗ ꯇꯧꯕꯤꯔꯛꯇ꯭ꯔ ꯇꯥꯔꯒꯗꯤ ꯃꯩꯇꯩ ꯆꯠꯅꯕꯤꯒꯤ ꯑꯣꯏꯅꯗꯤ ꯑꯩꯅ ꯉꯁꯥꯏ ꯍꯥꯏꯖꯕ ꯁꯃꯦꯟꯗ꯭ꯔꯝꯁꯨ ꯀꯤꯔꯟ ꯀꯨꯃꯥꯔꯒꯤꯗꯤ ꯃꯁꯥꯁꯦ ꯁꯨꯡꯐꯪ ꯐꯪꯗ꯭ꯔꯦ꯫ ꯐꯪꯗ꯭ꯔꯕꯅꯤꯅ ꯃꯈꯣꯏ ꯄꯥꯡꯒꯣꯡꯅ ꯂꯩꯔꯣꯟ ꯆꯜꯂꯅꯤ ꯍꯥꯏꯕꯅꯦꯕ꯫ ꯑꯗꯨꯅ ꯇꯥꯛꯄꯗꯤ, ꯑꯗꯨꯅ ꯑꯩꯈꯣꯏꯒꯤ ꯒꯣꯔꯃꯦꯟꯁꯤꯅꯁꯨ, ꯀꯟꯁꯔꯟ ꯑꯣꯊꯣꯔꯤꯇꯤꯅꯁꯨ ꯃꯔꯤ ꯂꯩꯅꯕ ꯀꯥꯡꯂꯨꯞ ꯑꯅꯤꯒꯤ ꯃꯔꯛꯁꯤꯗ ꯀꯟꯚꯤꯟꯁ ꯇꯧꯔꯒ, ꯇ꯭ꯋꯤꯟ ꯑꯣꯐ ꯀꯝꯃꯨꯅꯤꯀꯦꯁꯟ, ꯀꯝꯃꯨꯅꯤꯀꯦꯁꯟꯁꯦ ꯑꯅꯤꯃꯛꯇꯒꯤ ꯑꯌꯥꯕ ꯑꯃ ꯂꯧꯅꯔꯀꯥꯟꯗ ꯇꯧꯕ ꯅꯠꯇ, ꯍꯨꯔꯥꯟ ꯂꯅꯥꯗ ꯇꯧꯋꯤ ꯈꯨꯗꯝ ꯐꯪꯉꯒꯗꯤ ꯃꯁꯤ ꯑꯐꯕ ꯈꯨꯗꯝ ꯑꯃꯗꯤ ꯅꯠꯇꯦ꯫ ꯃꯁꯤꯅ ꯑꯆꯧꯕ, ꯃꯈꯥ ꯇꯥꯅ ꯂꯥꯟꯁꯤ ꯃꯌꯥꯝꯁꯦ ꯄꯦꯟꯅꯗꯅ ꯂꯩꯔꯦ꯫ ꯄꯦꯟꯅꯗꯕ ꯍꯥꯏꯁꯦ ꯄꯦꯟꯅꯗꯕ ꯌꯥꯕ ꯂꯣꯏ ꯄꯦꯟꯅꯗ꯭ꯔꯦ꯫ ꯄꯤꯛꯂꯤꯕ ꯑꯉꯥꯡ ꯐꯥꯎꯕꯗ ꯇꯞꯇꯥꯒꯤ ꯋꯥꯔꯤꯁꯦ ꯇꯥꯔꯝꯃꯦꯕ꯫ ꯇꯞꯇꯥꯒꯤ ꯆꯉꯥꯏ, ꯇꯞꯇꯥ ꯂꯥꯛꯄ ꯃꯇꯝꯗ ꯑꯉꯥꯡꯁꯤꯅ "ꯑꯦ, ꯇꯞꯇꯥ ꯂꯥꯛꯑꯦ" ꯍꯥꯏꯕ ꯃꯇꯝꯗ ꯇꯞꯇꯥ ꯂꯥꯛꯑꯦ ꯀꯞꯄꯝꯃꯤ꯫ ꯍꯧꯖꯤꯛꯇꯤ ꯀꯨꯀꯤ ꯀꯗꯥꯏꯗ ꯂꯩꯈ꯭ꯔꯦꯅ ꯊꯤꯅꯔꯛꯄꯁꯦ ꯑꯐꯕ ꯈꯨꯗꯝ ꯑꯃ ꯅꯠꯇꯦ ꯍꯥꯏꯕ꯫ ꯑꯗꯨꯅ ꯇꯥꯛꯄꯗꯤ ꯑꯉꯥꯡꯒꯤ ꯆꯉꯥꯏ ꯋꯥꯔꯤꯁꯦ, ꯑꯩꯈꯣꯏꯅ ꯐꯨꯡꯒꯥ ꯋꯥꯔꯤ, ꯏꯕꯦꯟꯊꯣꯏꯒꯤ ꯋꯥꯔꯤ ꯇꯥꯔꯝꯕꯁꯦ, ꯏꯕꯦꯟꯄꯣꯛꯀꯤ ꯋꯥꯔꯤ ꯇꯥꯔꯝꯕꯁꯦ ꯍꯧꯖꯤꯛꯇꯤ ꯀꯨꯀꯤꯒꯤ ꯋꯥꯔꯤ ꯇꯥꯅꯤꯡꯉꯦꯕ꯫ ꯃꯈꯣꯏꯅꯁꯨ ꯑꯔꯥꯝꯕꯥꯏꯒꯤ ꯋꯥꯔꯤ ꯇꯥꯅꯤꯡꯉꯦꯕ꯫ ꯑꯗꯨꯅ ꯇꯥꯛꯄꯗꯤ ꯀꯥꯡꯂꯨꯞ ꯑꯅꯤꯒꯤ ꯃꯅꯨꯡꯗ ꯂꯩꯔꯤꯕ ꯅꯨꯡꯉꯥꯏꯅꯗꯕ ꯑꯁꯦ ꯑꯁꯤꯕꯁꯤꯡꯒꯤ ꯑꯣꯏꯅꯗꯤ ꯊꯋꯥꯏꯅ ꯄꯣꯟꯊꯥ ꯄꯤꯈ꯭ꯔꯕ ꯃꯈꯣꯏꯒꯤ ꯍꯤꯔꯝ ꯑꯅꯤꯁꯤ ꯃꯔꯛꯇꯗꯤ ꯃꯁꯤꯗ ꯑꯦꯃꯤꯀꯦꯕꯜ ꯁꯣꯂꯨꯁꯟ ꯑꯃ ꯄꯤꯅꯔꯒ ꯑꯩꯈꯣꯏꯒꯤ ꯑꯐꯕꯔꯣꯝꯗ ꯃꯈꯣꯏ ꯇꯦꯛꯁꯤꯟ ꯍꯟꯖꯤꯟꯗꯅꯕ ꯑꯩꯈꯣꯏꯒꯤ ꯎꯁꯤꯟ ꯁꯤꯟꯕ ꯅꯠꯇ꯭ꯔꯒ ꯑꯩꯈꯣꯏ ꯁꯤꯒꯨꯝꯕ ꯃꯥꯒꯤ ꯃꯊꯧ ꯃꯉꯝꯁꯤꯗꯤ ꯇꯉꯥꯏ ꯐꯗꯅ ꯇꯧꯍꯟꯅꯤꯡꯉꯤ꯫ ꯀꯨꯏꯅ ꯊꯝꯕꯒꯤ ꯆꯠꯅꯕꯤ ꯁꯤꯃꯁꯦ ꯂꯩꯇꯦ꯫ ꯑꯩ ꯉꯁꯥꯏ ꯍꯥꯏꯖꯕ ꯅꯨꯡꯁꯤꯠꯇ ꯄꯣꯠꯂꯣꯏꯕ, ꯀꯔꯤꯒꯨꯝꯕ ꯃꯤꯁꯤ ꯆꯥꯗꯅ ꯁꯤꯕꯁꯦ ꯅꯨꯡꯁꯤꯠꯇ ꯄꯣꯠꯂꯣꯏꯕ, ꯏꯁꯤꯡꯗ ꯄꯣꯠꯂꯣꯏꯕ ꯍꯥꯏꯗꯅ ꯂꯥꯡꯒꯣꯜ ꯂꯥꯏꯔꯦꯝꯕꯤꯁꯤꯅ ꯂꯩꯔꯤꯕ ꯃꯐꯝꯁꯤꯗ ꯑꯩꯈꯣꯏꯅ ꯍꯨꯟꯇꯣꯛꯄꯒꯤ ꯆꯠꯅꯕꯤꯁꯦ ꯃꯩꯇꯩꯒꯤ ꯑꯣꯏꯅ ꯆꯠꯅꯔꯝꯃꯤ꯫ ꯑꯗꯨꯒ ꯈ꯭ꯔꯤꯁꯇꯥꯟ ꯙꯔꯃ ꯂꯥꯏꯅꯤꯡꯒꯤ ꯑꯣꯏꯅꯁꯨ ꯃꯁꯤ ꯃꯈꯣꯏꯒꯤ ꯑꯣꯏꯅꯁꯨ ꯇꯣꯉꯥꯟꯕ ꯑꯃ ꯆꯠꯅꯔꯝꯒꯅꯤ꯫ ꯑꯗꯨꯕꯨ ꯑꯩꯈꯣꯏ ꯃꯤꯇꯩꯁꯤꯡꯒꯤ ꯑꯣꯏꯅꯗꯤ ꯇꯉꯥꯏ ꯐꯗꯅ ꯑꯁꯤꯕꯁꯦ ꯀꯨꯏꯅ ꯂꯩꯕ ꯌꯥꯗꯕꯅꯤꯅ ꯏꯃꯨꯡ ꯃꯅꯨꯡꯗ ꯆꯔꯥ ꯍꯦꯟꯕꯒꯤ ꯆꯠꯅꯕꯤ ꯑꯃ ꯂꯩꯗꯣꯏꯅꯦꯕ꯫ ꯍꯤꯟꯗꯨ ꯙꯔꯃꯁꯨ ꯃꯁꯤ ꯇꯧꯋꯦꯕ꯫ ꯑꯗꯨꯅ ꯉꯁꯥꯏ ꯑꯃꯨꯛ ꯄꯟꯖꯔꯦ, ꯁꯔꯃꯦꯟꯗ꯭ꯔꯝꯁꯦ ꯀꯔꯤꯒꯨꯝꯕ ꯃꯁꯥ ꯐꯪꯗ꯭ꯔꯕꯁꯨ ꯂꯩꯔꯣꯟ ꯆꯜꯂꯒꯅꯤ ꯍꯥꯏꯔꯤꯁꯦ ꯄꯥꯡꯒꯣꯡ ꯄꯥꯝꯕꯤꯗꯨꯅ ꯃꯍꯨꯠ ꯁꯤꯜꯂꯒ ꯆꯟꯒꯗꯧꯔꯤꯕꯅꯤꯅ꯫ ꯑꯗꯨꯅ ꯑꯅꯤꯃꯛꯀꯤ ꯃꯔꯛꯁꯤꯗ ꯀꯟꯁꯔꯟ ꯑꯣꯊꯣꯔꯤꯇꯤꯗꯨꯅ ꯄꯥꯎꯗꯣ ꯐꯥꯎꯕꯤꯔꯒ ꯃꯈꯣꯏꯒꯤ ꯃꯊꯧ ꯃꯉꯝꯁꯦ ꯃꯇꯝ ꯆꯥꯅ ꯇꯧꯕꯤꯔꯒꯗꯤ ꯏꯃꯨꯡ ꯃꯅꯨꯡꯅ ꯋꯥꯔꯤꯕ ꯑꯗꯨꯅ ꯁꯤꯈ꯭ꯔꯦ ꯍꯥꯏꯔꯒꯅ ꯁꯤꯈ꯭ꯔꯦ ꯍꯥꯏꯕꯒꯤ ꯆꯞ ꯆꯥꯕ ꯔꯤꯄꯣꯔꯠꯇꯣ, ꯑꯗ ꯁꯤꯗ꯭ꯔꯦ ꯍꯥꯏꯔꯒꯅ ꯑꯗꯨꯅ ꯁꯤꯒꯨꯝꯕ ꯍꯨꯔꯥꯟ ꯂꯅꯥꯗꯒ ꯇꯧꯔꯛꯄꯁꯤꯃꯗꯤ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯄ ꯁꯤꯒꯨꯝꯕ ꯇꯧꯍꯟꯕ, ꯃꯤꯑꯣꯏꯕꯗ ꯍꯟꯅ ꯍꯟꯅ ꯀꯛ ꯀꯛ ꯊꯤꯟꯕꯒꯨꯝꯕ ꯇꯧꯍꯟꯕꯁꯤꯗꯤ ꯇꯧꯍꯟꯖꯅꯤꯡꯗꯦ ꯍꯥꯏꯕ ꯋꯥꯐꯝꯁꯦ ꯑꯩ ꯊꯝꯖꯒꯦ꯫ ꯌꯥꯝ ꯐꯖꯕ ꯋꯥꯈꯜꯂꯣꯟ ꯀꯌꯥ ꯑꯃ ꯉꯁꯤꯒꯤ ꯑꯩꯈꯣꯏꯒꯤ ꯅ꯭ꯌꯨꯁ ꯑꯦꯅꯥꯂꯥꯏꯁꯤꯁ ꯑꯁꯤꯗ ꯑꯣꯖꯥꯅ ꯊꯝꯕꯤꯔꯦ꯫ ꯌꯥꯝ ꯅꯨꯡꯉꯥꯏꯖꯩ ꯑꯣꯖꯥ, ꯑꯣꯖꯥꯒꯤ ꯉꯁꯤ ꯑꯆꯤꯟꯕ ꯃꯇꯝ ꯀꯌꯥ ꯀꯥꯏꯊꯣꯛꯄꯤꯗꯨꯅ ꯑꯩꯈꯣꯏꯒꯤ ꯁ꯭ꯇꯨꯗꯤꯑꯣ ꯑꯁꯤꯗ ꯈꯟꯅ ꯅꯩꯅꯅꯕꯒꯤꯗꯃꯛꯇ ꯂꯦꯡꯁꯤꯟꯕꯤꯗꯨꯅ ꯁꯔꯨꯛ ꯌꯥꯕꯤꯕꯒꯤꯗꯃꯛꯇ ꯑꯣꯖꯥꯕꯨ ꯍꯟꯅ ꯍꯟꯅ ꯅꯣꯔꯠ ꯏꯁ ꯋꯤꯟꯗꯣꯒꯤ ꯃꯥꯏꯀꯩꯗꯒꯤ ꯊꯥꯒꯠꯄ ꯐꯣꯡꯗꯣꯛꯆꯔꯤ ꯑꯣꯖꯥ, ꯑꯣꯖꯥꯕꯨ ꯈꯨꯔꯨꯝꯖꯔꯤ ꯑꯣꯖꯥ꯫ ꯃꯤꯠꯌꯦꯡ ꯇꯥꯕꯤꯔꯤꯕ ꯄꯨꯝꯅꯃꯛꯄꯨ ꯅꯣꯔꯠ ꯏꯁ ꯋꯤꯟꯗꯣꯅ ꯁꯟꯗꯣꯛꯆꯔꯤꯕ ꯅ꯭ꯌꯨꯁ ꯑꯦꯅꯥꯂꯥꯏꯁꯤꯁ ꯑꯁꯤ ꯃꯇꯥꯡ ꯑꯁꯤꯗ ꯂꯣꯏꯁꯤꯟꯖꯅꯕ ꯇꯥꯟꯖꯥ ꯑꯗꯨ ꯂꯧꯖꯔꯒ ꯀꯥꯏꯅꯅꯕ ꯌꯥꯊꯪ ꯅꯤꯖꯔꯤ꯫